ꯃꯅꯤꯄꯨꯔꯗ ꯑꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯅ ꯏꯝꯐꯥꯜꯗ ꯂꯥꯛꯄꯗ ꯐ꯭ꯂꯥꯏꯠ ꯇꯣꯡꯃꯤꯟꯅꯔꯛꯈꯤꯕ ꯄꯦꯁꯦꯟꯖꯔ ꯑꯌꯥꯝꯕ ꯀ꯭ꯋꯥꯔꯦꯟꯇꯤꯟ ꯁꯦꯟꯇꯔꯁꯤꯡꯗ ꯂꯩꯅꯈ꯭ꯔꯦ꯫ ꯃꯅꯤꯄꯨꯔꯗ ꯏꯍꯥꯟ ꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯒ ꯅꯨꯃꯤꯠ 4ꯅꯤꯔꯣꯝ ꯂꯩꯃꯤꯟꯅꯔꯨꯕ ꯃꯍꯥꯛꯀꯤ ꯃꯧꯄ꯭ꯋꯥ ꯅꯨꯄꯥ ꯑꯗꯨꯗꯤ ꯇꯦꯁ ꯇꯧꯕꯗ ꯅꯦꯒꯦꯇꯤꯚ ꯑꯣꯏꯔꯝꯂꯦ꯫ ꯀꯣꯔꯣꯅꯥ ꯚꯥꯏꯔꯁꯀꯤ ꯄꯦꯁꯦꯟꯠ ꯑꯣꯏꯔꯤꯕ ꯅꯨꯄꯤ ꯑꯁꯤꯅ ꯃꯍꯥꯛꯀꯤ ꯇ꯭ꯔꯦꯚꯦꯜ ꯍꯤꯁꯇ꯭ꯔꯤ ꯃꯔꯤ ꯂꯩꯅꯕ ꯑꯣꯊꯣꯔꯤꯇꯤꯗ ꯗꯤꯀ꯭ꯂꯦꯌꯔ ꯇꯧꯔꯝꯃꯤ, ꯂꯣꯠꯁꯤꯟꯈꯤꯗꯦ, ꯍꯣꯝ ꯀ꯭ꯋꯥꯔꯦꯟꯇꯤꯟꯁꯨ ꯅꯤꯡꯊꯤꯅ ꯇꯧꯈꯤ ꯍꯥꯏꯅ ꯊꯥꯡꯃꯩꯕꯟ ꯀꯦꯟꯗ꯭ꯔꯒꯤ MLA ꯖꯣꯏꯀꯤꯁꯟꯅ ꯁꯦꯡꯗꯣꯔꯛꯂꯤ꯫ ꯏꯝꯐꯥꯜ ꯏꯁ ꯗꯤꯁꯇ꯭ꯔꯤꯛꯀꯤ ꯑꯣꯏꯅ ꯈꯨꯃꯟ ꯂꯝꯄꯥꯛ ꯌꯨꯊ ꯍꯣꯁꯇꯦꯜ ꯑꯃꯗꯤ ꯀꯩꯔꯥꯎ ꯋꯥꯡꯈꯦꯝꯗ ꯂꯩꯕ TB hospital quarantine ꯁꯦꯟꯇꯔꯁꯤꯡ ꯑꯣꯏꯅ ꯃꯄꯨꯡ ꯐꯥꯅ ꯊꯕꯛ ꯇꯧꯕ ꯍꯧꯈ꯭ꯔꯦ꯫ ꯑꯃꯁꯨꯡ ꯇꯥꯃꯤꯜ ꯅꯥꯗꯨꯗ ꯀꯣꯚꯤꯗ-19ꯅ ꯅꯥꯍꯜꯂꯕ ꯃꯤꯑꯣꯏ ꯑꯃ ꯁꯤꯈꯤꯕꯒ ꯂꯣꯏꯅꯅ ꯂꯩꯕꯥꯛ ꯑꯁꯤꯗ ꯚꯥꯏꯔꯁ ꯑꯁꯤꯅ ꯁꯤꯍꯜꯂꯕ ꯃꯤꯒꯤ ꯃꯁꯤꯡ 11 ꯌꯧꯈ꯭ꯔꯦ꯫ ꯄꯣꯖꯤꯇꯤꯚ ꯑꯣꯏꯕ ꯃꯤꯒꯤ ꯃꯁꯤꯡꯅ 642 ꯌꯧꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯅꯤꯄꯨꯔꯗ ꯑꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯅ ꯏꯝꯐꯥꯜꯗ ꯂꯥꯛꯄꯗ ꯇꯣꯡꯂꯛꯈꯤꯕ ꯐ꯭ꯂꯥꯏꯠ ꯑꯗꯨꯗ ꯄꯨꯟꯅ ꯇꯣꯡꯃꯤꯟꯅꯔꯛꯄ ꯄꯦꯁꯦꯟꯖꯔ ꯑꯌꯥꯝꯕ ꯂꯩꯉꯥꯛꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯀ꯭ꯋꯥꯔꯦꯟꯇꯤꯟ ꯁꯦꯟꯇꯔꯁꯤꯡꯗ ꯑꯌꯥꯝꯕ ꯂꯩꯅꯈ꯭ꯔꯦ꯫ ꯍꯤꯔꯝ ꯑꯁꯤꯗ ꯏꯝꯄꯦꯛ ꯅ꯭ꯌꯨꯁꯀꯤ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟ ꯑꯃꯗꯤ ꯀꯦꯃꯦꯔꯥ ꯄꯔꯁꯟ L ꯀꯕꯤ ꯑꯅꯤꯗꯒꯤ ꯑꯈꯟꯅꯕ ꯄꯥꯎꯗꯝ ꯑꯃ꯫ ꯃꯅꯤꯄꯨꯔꯗ ꯏꯍꯥꯟ ꯍꯥꯟꯕ ꯑꯣꯏꯅ ꯀꯣꯔꯣꯅꯥ ꯚꯥꯏꯔꯁꯅ ꯅꯥꯕ ꯃꯤꯑꯣꯏ ꯑꯃ ꯊꯦꯡꯅꯔꯕ ꯃꯇꯨꯡꯗ, ꯉꯁꯤ ꯑꯁꯤ, ꯍꯥꯏꯕꯗꯤ ꯉꯔꯥꯡ ꯑꯁꯤ ꯄꯣꯖꯤꯇꯤꯚ ꯑꯣꯏꯈꯤꯕꯅꯤ, ꯑꯗꯨꯒ ꯉꯁꯤ ꯑꯁꯤ ꯍꯧꯖꯤꯛ ꯍꯧꯖꯤꯛꯃꯛ ꯑꯩꯈꯣꯏꯒꯤ ꯏꯝꯐꯥꯜ ꯋꯦꯁꯀꯤ ꯑꯣꯏꯅ ꯀ꯭ꯋꯥꯔꯦꯟꯇꯤꯟ ꯁꯦꯟꯇꯔ ꯑꯣꯏꯔꯤꯕ ꯃꯩꯇ꯭ꯔꯝ ꯃꯈꯥ ꯂꯩꯀꯥꯏꯗ ꯂꯩꯔꯤꯕ ꯌꯨꯅꯥꯀꯣ ꯁ꯭ꯀꯨꯜꯗ ꯃꯤꯑꯣꯏ 30 ꯍꯦꯟꯕꯔꯣꯝ ꯑꯩꯈꯣꯏꯒꯤ ꯀ꯭ꯋꯥꯔꯦꯟꯇꯤꯟ ꯁꯦꯟꯇꯔ ꯑꯁꯤꯗ ꯊꯝꯂꯤ꯫ ꯍꯥꯏꯕꯗꯤ ꯉꯔꯥꯡ ꯉꯔꯥꯡꯃꯛ ꯑꯩꯈꯣꯏꯒꯤ ꯄꯣꯖꯤꯇꯤꯚ ꯑꯣꯏꯈꯤꯕ ꯃꯤꯑꯣꯏ ꯑꯗꯨꯒ ꯀꯣꯜꯀꯇꯥꯗꯒꯤꯅ ꯏꯝꯐꯥꯜ ꯐꯥꯎꯕ ꯐ꯭ꯂꯥꯏꯠ ꯇꯣꯡꯃꯤꯟꯅꯔꯛꯈꯤꯕ, ꯍꯥꯏꯕꯗꯤ ꯍꯧꯈꯤꯕ ꯃꯥꯔꯆꯀꯤ ꯇꯥꯡ 31ꯗ ꯏꯝꯐꯥꯜꯗ ꯌꯧꯔꯛꯈꯤꯕ ꯄꯦꯁꯦꯟꯖꯔꯁꯤꯡ ꯑꯗꯨ ꯍꯧꯖꯤꯛ ꯃꯊꯪ ꯃꯊꯪ ꯌꯨꯅꯥꯀꯣ ꯁ꯭ꯀꯨꯜ, ꯍꯥꯏꯕꯗꯤ ꯏꯝꯐꯥꯜ ꯋꯦꯁꯀꯤ ꯑꯣꯏꯅ ꯍꯥꯡꯗꯣꯛꯂꯤꯕ ꯀ꯭ꯋꯥꯔꯦꯟꯇꯤꯟ ꯁꯦꯟꯇꯔ ꯑꯁꯤꯗ ꯂꯥꯛꯇꯨꯅ ꯂꯩꯕꯒꯤ ꯃꯃꯤ ꯑꯗꯨ ꯆꯥꯎꯅ ꯇꯥꯔꯤ꯫ ꯍꯧꯖꯤꯛ ꯍꯧꯖꯤꯛ ꯑꯩꯅ ꯂꯩꯔꯤꯕ ꯑꯁꯤ ꯌꯨꯅꯥꯀꯣ ꯁ꯭ꯀꯨꯜ, ꯍꯧꯖꯤꯛ ꯍꯧꯖꯤꯛꯃꯛ ꯀ꯭ꯋꯥꯔꯦꯟꯇꯤꯟ ꯁꯦꯟꯇꯔ ꯑꯣꯏꯅ ꯃꯤꯑꯣꯏ 34-5ꯔꯣꯝ ꯂꯩꯔꯤꯕ ꯑꯁꯤꯒꯨꯝꯂꯕ ꯁ꯭ꯀꯨꯜ ꯑꯁꯤꯗꯒꯤ ꯃꯤꯇꯔ 200-300ꯔꯣꯝ ꯂꯥꯞꯄ ꯃꯐꯝ ꯑꯃꯗꯅꯤ ꯑꯩꯈꯣꯏꯅ ꯂꯩꯔꯤꯕ ꯑꯁꯤ꯫ ꯑꯩꯒꯤ ꯍꯦꯛ ꯌꯦꯠꯇ ꯃꯤꯌꯥꯝꯅ ꯎꯈ꯭ꯔꯤꯕ ꯑꯁꯤ, ꯍꯥꯏꯔꯤꯕ ꯂꯧꯕꯨꯛ ꯑꯁꯤꯒꯤ ꯋꯥꯡꯃꯗ ꯂꯩꯔꯤꯕ ꯑꯁꯤ ꯌꯨꯅꯥꯀꯣ ꯁ꯭ꯀꯨꯜꯅꯤ꯫ ꯍꯥꯏꯔꯤꯕ ꯃꯐꯝ ꯑꯁꯤꯗ ꯍꯧꯖꯤꯛ ꯍꯧꯖꯤꯛꯃꯛ ꯀ꯭ꯋꯥꯔꯦꯟꯇꯤꯟ ꯁꯦꯟꯇꯔ ꯑꯁꯤꯗ ꯍꯧꯈꯤꯕ ꯇꯥꯡ 21ꯗ ꯍꯧꯖꯤꯛ ꯍꯧꯖꯤꯛꯃꯛ ꯄꯣꯖꯤꯇꯤꯚ ꯑꯣꯏꯔꯦ ꯍꯥꯏꯔꯤꯕ ꯀꯣꯔꯣꯅꯥ ꯚꯥꯏꯔꯁꯅ ꯅꯥꯔꯦ ꯍꯥꯏꯔꯤꯕ ꯃꯤꯑꯣꯏ ꯑꯁꯤꯒ ꯄꯨꯟꯅ ꯐ꯭ꯂꯥꯏꯠꯇ ꯇꯣꯡꯃꯤꯟꯅꯔꯛꯈꯤꯕ ꯀꯌꯥ ꯑꯃ ꯃꯐꯝ ꯑꯁꯤꯗ ꯊꯝꯗꯨꯅ ꯃꯈꯥ ꯇꯥꯅ ꯃꯈꯣꯏꯗ ꯁꯤꯝꯇꯣꯝ ꯂꯥꯛꯄ꯭ꯔꯥ ꯑꯃꯗꯤ ꯅꯨꯃꯤꯠ ꯑꯗꯨꯗ ꯃꯍꯥꯛꯀ ꯇꯣꯡꯃꯤꯟꯅꯔꯛꯈꯤꯕ ꯃꯇꯝꯗ ꯃꯉꯣꯟꯗꯒꯤ ꯑꯇꯣꯞꯄꯁꯤꯡꯗ ꯁꯟꯗꯣꯛꯈꯤꯕ꯭ꯔꯥ ꯍꯥꯏꯕꯗꯨ ꯆꯦꯛꯁꯤꯟꯅ ꯌꯦꯡꯁꯤꯟꯅꯕꯒꯤꯗꯃꯛꯇ ꯍꯧꯖꯤꯛ ꯍꯧꯖꯤꯛ ꯃꯤꯀꯨꯞ ꯃꯤꯅꯣꯝꯁꯤꯡ ꯂꯩꯔꯤ꯫ ꯃꯔꯨꯑꯣꯏꯅ ꯂꯩꯉꯥꯛꯀꯤ ꯒꯥꯔꯤꯁꯤꯡ ꯁꯤꯖꯤꯟꯅꯗꯨꯅ ꯑꯔꯥꯞꯄꯗ ꯂꯩꯕ ꯑꯃꯗꯤ ꯇꯣꯉꯥꯟ ꯇꯣꯉꯥꯟꯕ ꯑꯩꯈꯣꯏꯅ ꯆꯠꯄꯗ ꯐꯔꯛ ꯇꯥꯕ ꯃꯐꯝꯁꯤꯡꯗ ꯃꯈꯣꯏꯒꯤ ꯒꯥꯔꯤ ꯁꯤꯖꯤꯟꯅꯗꯨꯅ, ꯍꯥꯏꯕꯗꯤ ꯃꯅꯤꯄꯨꯔ ꯁ꯭ꯇꯦꯠ ꯇ꯭ꯔꯥꯟꯁꯄꯣꯔꯠꯀꯤ ꯒꯥꯔꯤ ꯁꯤꯖꯤꯟꯅꯗꯨꯅ ꯍꯥꯏꯔꯤꯕ ꯃꯤꯑꯣꯏꯁꯤꯡ ꯑꯗꯨꯕꯨ ꯂꯧꯈꯠꯇꯨꯅ ꯀ꯭ꯋꯥꯔꯦꯟꯇꯤꯟ ꯁꯦꯟꯇꯔ ꯑꯁꯤꯗ ꯄꯨꯔꯛꯇꯨꯅ ꯌꯥꯝꯅ ꯐꯖꯕ ꯃꯑꯣꯡꯗ ꯍꯥꯏꯔꯤꯕ ꯂꯥꯏꯅꯥ ꯑꯁꯤ ꯃꯈꯥ ꯇꯥꯅ ꯁꯟꯗꯣꯔꯛꯇꯅꯕꯒꯤ ꯂꯧꯈꯠꯂꯛꯄ ꯆꯦꯛꯁꯤꯟ ꯊꯧꯔꯥꯡꯁꯤꯡꯒꯤ ꯃꯔꯛꯇ ꯌꯥꯝꯅ ꯊꯋꯥꯏ ꯌꯥꯎꯅ ꯂꯧꯈꯠꯄꯒꯤ ꯃꯃꯤ ꯇꯥꯔꯤ꯫ ꯍꯧꯈꯤꯕ ꯃꯥꯔꯆ 21ꯗ ꯀꯣꯜꯀꯇꯥꯗꯒꯤꯅ ꯏꯝꯐꯥꯜ ꯐꯥꯎꯕ ꯂꯥꯛꯈꯤꯕ ꯑꯦꯌꯔ ꯑꯦꯁꯤꯌꯥꯒꯤ ꯐ꯭ꯂꯥꯏꯠ ꯑꯗꯨꯗ ꯃꯤꯑꯣꯏ 160ꯅꯤ ꯑꯩꯈꯣꯏꯒꯤ ꯏꯝꯐꯥꯜ ꯑꯦꯌꯥꯔꯄꯣꯔꯠꯇ ꯊꯨꯡꯂꯛꯈꯤꯕ ꯑꯁꯤ꯫ ꯃꯗꯨꯒꯤ ꯃꯅꯨꯡꯗ ꯍꯧꯖꯤꯛ ꯍꯧꯖꯤꯛꯃꯛ ꯑꯩꯈꯣꯏꯒꯤ ꯌꯨꯅꯥꯀꯣ ꯁ꯭ꯀꯨꯜ, ꯍꯥꯏꯕꯗꯤ ꯃꯩꯇ꯭ꯔꯝ ꯃꯈꯥ ꯂꯩꯀꯥꯏꯗ ꯂꯩꯔꯤꯕ ꯏꯝꯐꯥꯜ ꯋꯦꯁꯀꯤ ꯑꯣꯏꯅ ꯍꯥꯡꯗꯣꯛꯂꯤꯕ ꯑꯁꯤꯒꯨꯝꯂꯕ ꯀ꯭ꯋꯥꯔꯦꯟꯇꯤꯟ ꯁꯦꯟꯇꯔ ꯑꯁꯤꯗ ꯄꯨꯂꯞꯅ ꯃꯤꯑꯣꯏ 30ꯔꯣꯝ ꯍꯦꯟꯕ, 34-5ꯃꯨꯛꯀꯤ ꯆꯥꯡꯗ ꯍꯧꯖꯤꯛ ꯁꯦꯟꯇꯔ ꯑꯁꯤꯗ ꯂꯩꯔꯤ ꯍꯥꯏꯕꯒꯤ ꯄꯥꯎ ꯑꯁꯤ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯗꯒꯤ ꯑꯩꯈꯣꯏꯅ ꯈꯪꯕ ꯉꯝꯂꯦ꯫ ꯑꯗꯨꯒ ꯍꯥꯏꯔꯤꯕ ꯄꯦꯁꯦꯟꯖꯔ 160 ꯑꯗꯨꯒꯤ ꯃꯅꯨꯡꯗ ꯇꯣꯉꯥꯟ ꯇꯣꯉꯥꯟꯕ ꯗꯤꯁꯇ꯭ꯔꯤꯛꯁꯤꯡꯗꯁꯨ ꯌꯥꯎꯕ ꯃꯔꯝꯅ ꯍꯥꯏꯔꯤꯕ ꯃꯁꯥ ꯃꯁꯥꯒꯤ ꯂꯝ ꯑꯗꯨꯕꯨ ꯀꯣꯜꯂꯤꯕ ꯗꯤꯁꯇ꯭ꯔꯤꯛꯁꯤꯡ ꯑꯗꯨꯅ ꯍꯣꯠꯅꯗꯨꯅ ꯑꯩꯈꯣꯏꯒꯤ ꯀ꯭ꯋꯥꯔꯦꯟꯇꯤꯟ ꯁꯦꯟꯇꯔ ꯀꯌꯥ ꯑꯃꯁꯨ ꯍꯥꯡꯗꯣꯛꯂꯦ ꯍꯥꯏꯕꯒꯤ ꯄꯥꯎ ꯐꯪꯂꯤ꯫ ꯑꯗꯨꯒ ꯍꯥꯏꯔꯤꯕ ꯐ꯭ꯂꯥꯏꯠ ꯑꯗꯨ ꯇꯣꯡꯂꯛꯈꯤꯕ ꯄꯦꯁꯦꯟꯖꯔꯁꯤꯡ ꯃꯁꯥꯗꯤ ꯍꯧꯖꯤꯛ ꯐꯥꯎꯕ ꯀꯔꯤꯃꯠꯇ ꯇꯧꯗ꯭ꯔꯤꯕ ꯄꯦꯁꯦꯟꯖꯔꯁꯤꯡ ꯍꯥꯏꯕ ꯇꯥꯔꯦ, ꯃꯈꯣꯏ ꯃꯈꯣꯏꯒꯤ ꯏꯃꯨꯡ ꯃꯅꯨꯡꯁꯤꯡꯅ ꯌꯥꯝꯅ ꯆꯦꯛꯁꯤꯟꯅ ꯍꯥꯏꯔꯤꯕ ꯀ꯭ꯋꯥꯔꯦꯟꯇꯤꯟ ꯁꯦꯟꯇꯔ ꯑꯁꯤꯗ ꯊꯤꯜꯂꯛꯇꯨꯅ ꯑꯩꯈꯣꯏꯒꯤ ꯚꯣꯂꯨꯟꯇꯔꯤꯂꯤ ꯌꯥꯝꯅ ꯐꯖꯕ ꯃꯑꯣꯡꯗ ꯂꯥꯏꯅꯥ ꯑꯁꯤ ꯁꯟꯗꯣꯛꯇꯅꯕꯒꯤꯗꯃꯛꯇ ꯑꯩꯈꯣꯏꯒꯤ ꯀꯣꯑꯣꯄꯔꯦꯁꯟꯗꯨ ꯌꯥꯝꯅ ꯆꯥꯎꯅ ꯇꯧꯔꯤ꯫ ꯊꯧꯖꯤꯟꯕꯤꯔꯛꯀꯅꯣ꯫ ꯑꯗꯥꯏꯗ ꯂꯦꯞꯄꯤꯌꯣꯕ꯫ ꯁꯤꯗ ꯂꯩꯕꯤꯒꯗꯧꯕ ꯑꯣꯏꯕ꯫ ꯀꯣꯜꯀꯇꯥꯗꯒꯤ ꯏꯝꯐꯥꯜꯗ ꯌꯧꯔꯛꯈꯤꯕ ꯑꯦꯌꯔ ꯑꯦꯁꯤꯌꯥꯒꯤ ꯐ꯭ꯂꯥꯏꯠ, ꯇꯥꯡ 21ꯗ ꯌꯧꯔꯛꯈꯤꯕ ꯐ꯭ꯂꯥꯏꯠ ꯑꯗꯨ ꯇꯣꯡꯂꯛꯈꯤꯕ ꯃꯤꯑꯣꯏꯁꯤꯡ ꯑꯗꯨ ꯍꯧꯖꯤꯛ 160ꯒꯤ ꯃꯅꯨꯡꯗ 110 ꯔꯣꯝꯗꯤ ꯍꯧꯖꯤꯛ ꯐꯥꯎꯕꯗ ꯇꯣꯉꯥꯟ ꯇꯣꯉꯥꯟꯕ ꯀ꯭ꯋꯥꯔꯦꯟꯇꯤꯟ ꯁꯦꯟꯇꯔꯁꯤꯡꯗ ꯊꯝꯕꯒꯤ ꯄꯥꯎ ꯑꯁꯤ ꯗꯤꯄꯥꯔꯠꯃꯦꯟꯗꯒꯤ ꯊꯝꯂꯛꯂꯤ꯫ ꯑꯗꯨꯕꯨ ꯀꯔꯤꯒꯨꯝꯕ ꯀ꯭ꯋꯥꯔꯦꯟꯇꯤꯟ ꯁꯦꯟꯇꯔꯗ ꯊꯝꯕꯒꯤ ꯄꯥꯎ ꯑꯁꯤ ꯇꯥꯗꯕ ꯃꯤ ꯂꯩꯔꯝꯂꯒꯁꯨ, ꯃꯁꯥ ꯃꯁꯥꯅ ꯚꯣꯂꯨꯟꯇꯔꯤꯂꯤ ꯑꯣꯏꯅ ꯂꯥꯛꯄ ꯅꯠꯇ꯭ꯔꯒꯅ ꯗꯤꯄꯥꯔꯠꯃꯦꯟꯒꯤ ꯑꯣꯏꯕ ꯅꯝꯕꯔꯁꯤꯡꯗ ꯀꯟꯇꯦꯛ ꯇꯧꯗꯨꯅ ꯃꯈꯣꯏꯕꯨ ꯂꯧꯈꯠꯂꯒ ꯀ꯭ꯋꯥꯔꯦꯟꯇꯤꯟ ꯁꯦꯟꯇꯔꯗ ꯅꯨꯃꯤꯠ 14ꯅꯤ ꯑꯣꯕꯖꯔꯕ ꯇꯧꯗꯨꯅ ꯍꯥꯏꯔꯤꯕ ꯂꯥꯏꯅꯥ ꯑꯁꯤ ꯂꯩꯔꯝꯃꯒꯁꯨ ꯂꯩꯔꯝꯗ꯭ꯔꯒꯁꯨ ꯃꯁꯤꯕꯨ ꯁꯟꯗꯣꯛꯇꯅꯕꯒꯤꯗꯃꯛꯇ ꯑꯩꯈꯣꯏ ꯄꯨꯂꯞꯅ ꯀꯣꯑꯣꯄꯔꯦꯁꯟ ꯇꯧꯃꯤꯟꯅꯕꯒꯤ ꯇꯉꯥꯏꯐꯗꯕ ꯂꯩꯔꯦ꯫ ꯍꯧꯖꯤꯛꯀꯤ ꯑꯣꯏꯅ ꯀꯦꯃꯦꯔꯥ ꯄꯔꯁꯟ ꯑꯦꯜ ꯀꯕꯤꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫ ꯃꯅꯤꯄꯨꯔꯗ ꯏꯍꯥꯟ ꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯒ ꯅꯨꯃꯤꯠ 4ꯅꯤ ꯔꯣꯝ ꯂꯩꯃꯤꯟꯅꯔꯨꯕ ꯃꯍꯥꯛꯀꯤ ꯃꯧꯄ꯭ꯋꯥ ꯑꯗꯨꯁꯨ ꯀꯣꯔꯣꯅꯥ ꯚꯥꯏꯔꯁ ꯅꯥꯔꯕ꯭ꯔꯥ ꯍꯥꯏꯗꯨꯅ ꯈꯪꯗꯣꯛꯅꯅꯕ ꯇꯦꯁ ꯇꯧꯕꯗ ꯅꯦꯒꯦꯇꯤꯚ ꯑꯣꯏꯔꯝꯂꯦ ꯍꯥꯏꯔꯤ꯫ ꯑꯃꯔꯣꯝꯗ ꯀꯣꯔꯣꯅꯥ ꯚꯥꯏꯔꯁ ꯄꯣꯖꯤꯇꯤꯚ ꯑꯣꯏꯔꯤꯕ ꯃꯤꯑꯣꯏ ꯑꯗꯨꯅ ꯏꯝꯐꯥꯜꯗ ꯌꯧꯔꯕ ꯃꯇꯨꯡꯗ ꯁꯣꯁꯤꯌꯦꯜ ꯒꯦꯗꯔꯤꯡ ꯀꯌꯥꯗ ꯌꯥꯎꯔꯝꯃꯤ, ꯃꯤꯑꯣꯏ ꯀꯌꯥꯒ ꯄꯨꯜꯂꯝꯃꯤ ꯍꯥꯏꯅ ꯁꯣꯁꯤꯌꯦꯜ ꯃꯤꯗꯤꯌꯥꯗ ꯁꯟꯗꯣꯛꯂꯤꯕ ꯄꯥꯎ ꯑꯁꯤ ꯑꯔꯥꯟꯕꯅꯤ ꯍꯥꯏꯔꯤ꯫ ꯍꯤꯔꯝ ꯑꯁꯤꯒꯤ ꯃꯇꯥꯡꯗ ꯏꯝꯄꯦꯛ ꯅ꯭ꯌꯨꯁꯀꯤ ꯄꯥꯎꯗꯝ ꯑꯃ꯫ ꯃꯅꯤꯄꯨꯔꯗ ꯏꯍꯥꯟ ꯍꯥꯟꯕ ꯑꯣꯏꯅ ꯉꯔꯥꯡ ꯀꯣꯔꯣꯅꯥ ꯚꯥꯏꯔꯁꯀꯤ ꯄꯣꯖꯤꯇꯤꯚ ꯀꯦꯁ ꯑꯃ ꯂꯩꯈ꯭ꯔꯕ ꯃꯇꯨꯡꯗ, ꯏꯝꯐꯥꯜ ꯋꯦꯁꯀꯤ ꯑꯣꯏꯅ ꯌꯨꯅꯥꯀꯣ ꯁ꯭ꯀꯨꯜꯗ ꯍꯥꯡꯗꯣꯛꯂꯤꯕ ꯀ꯭ꯋꯥꯔꯦꯟꯇꯤꯟ ꯁꯦꯟꯇꯔꯗ ꯃꯤꯑꯣꯏ ꯀꯌꯥ ꯑꯃ ꯂꯩꯕ ꯂꯥꯛꯅꯕ ꯂꯦꯞꯇ꯭ꯔꯤ꯫ ꯑꯗꯨꯕꯨ ꯍꯥꯏꯔꯤꯕ ꯃꯤꯑꯣꯏꯁꯤꯡ ꯑꯁꯤ ꯃꯔꯨꯑꯣꯏꯅ ꯉꯔꯥꯡ ꯄꯣꯖꯤꯇꯤꯚ ꯑꯣꯏꯈꯤꯕ ꯃꯤꯑꯣꯏ ꯑꯗꯨꯒ ꯐ꯭ꯂꯥꯏꯠ ꯄꯨꯜꯂꯛꯈꯤꯕ ꯃꯤꯑꯣꯏꯁꯤꯡꯅ ꯑꯌꯥꯝꯕꯅꯤ꯫ ꯑꯗꯨꯒ ꯃꯐꯝ ꯑꯗꯨꯗ, ꯍꯥꯏꯕꯗꯤ ꯌꯨꯅꯥꯀꯣ ꯁ꯭ꯀꯨꯜꯗ ꯍꯥꯡꯂꯤꯕ ꯑꯁꯤꯒꯨꯝꯂꯕ ꯀ꯭ꯋꯥꯔꯦꯟꯇꯤꯟ ꯁꯦꯟꯇꯔ ꯑꯁꯤ ꯃꯤ ꯌꯥꯝꯃꯛꯄꯗꯒꯤ ꯑꯇꯣꯞꯄ ꯃꯐꯝꯗ ꯑꯦꯔꯦꯟꯖ ꯇꯧꯅꯕꯁꯨ ꯀꯟꯅ ꯍꯣꯠꯅꯔꯤ ꯍꯥꯏꯕꯒꯤ ꯄꯥꯎ ꯐꯪꯉꯤ꯫ ꯑꯗꯨꯒ ꯍꯧꯖꯤꯛ ꯍꯧꯖꯤꯛ ꯐꯪꯕ ꯄꯥꯎꯒꯤ ꯃꯇꯨꯡ ꯏꯟꯅ, ꯀꯣꯔꯣꯅꯥ ꯚꯥꯏꯔꯁꯅ ꯄꯣꯖꯤꯇꯤꯚ ꯑꯣꯏꯈ꯭ꯔꯕꯤ ꯃꯤꯑꯣꯏ ꯑꯗꯨꯒꯤ ꯃꯧꯄ꯭ꯋꯥ-ꯅꯨꯄꯥ ꯃꯤꯌꯥꯝꯅ ꯃꯍꯥꯛꯁꯨ ꯄꯣꯖꯤꯇꯤꯚ ꯑꯣꯏꯔꯝꯒꯗ꯭ꯔꯥ ꯍꯥꯏꯅ ꯆꯤꯡꯅꯕ ꯑꯗꯨ ꯍꯧꯖꯤꯛ ꯐꯪꯕ ꯄꯥꯎꯒꯤ ꯃꯇꯨꯡ ꯏꯟꯅ ꯃꯍꯥꯛ ꯑꯁꯤ ꯇꯦꯁ ꯇꯧꯕ ꯃꯇꯝꯗ ꯅꯦꯒꯦꯇꯤꯚ ꯑꯣꯏꯔꯝꯕꯒ ꯂꯣꯏꯅꯅ ꯃꯈꯥ ꯇꯥꯅ ꯅꯨꯃꯤꯠ 14ꯔꯣꯝ ꯑꯁꯤ ꯌꯦꯡꯅꯕꯒꯤꯗꯃꯛꯇ ꯑꯀꯟꯕ ꯃꯤꯠꯌꯦꯡ ꯆꯪꯂꯤ ꯍꯥꯏꯅ ꯗꯤꯄꯥꯔꯠꯃꯦꯟꯗꯒꯤ ꯐꯪꯂꯛꯄ ꯄꯥꯎ ꯑꯃꯅ ꯍꯥꯏꯔꯤ꯫ ꯑꯗꯨꯒ ꯑꯃꯔꯣꯝꯗ ꯃꯤꯌꯥꯝꯅ ꯁꯣꯁꯤꯌꯦꯜ ꯃꯦꯗꯤꯌꯥꯗ ꯁꯟꯗꯣꯛꯂꯤꯕ, ꯍꯥꯏꯕꯗꯤ ꯉꯔꯥꯡ ꯄꯣꯖꯤꯇꯤꯚ ꯑꯣꯏꯈꯤꯕ ꯅꯨꯄꯤ ꯃꯆꯥ ꯑꯗꯨ ꯑꯩꯈꯣꯏꯒꯤ ꯁꯣꯁꯤꯌꯦꯜ ꯒꯦꯗꯔꯤꯡꯒꯨꯝꯕ ꯂꯨꯍꯣꯡꯕ ꯀꯌꯥ ꯆꯠꯂꯝꯃꯤ ꯍꯥꯏꯕ, ꯑꯗꯒꯤ ꯆꯥꯛꯆꯥ ꯍꯩꯖꯥꯟꯅꯕ ꯑꯃꯗꯤ ꯇꯣꯉꯥꯟ ꯇꯣꯉꯥꯟꯕ ꯃꯤꯑꯣꯏ ꯀꯌꯥ ꯑꯃ ꯊꯦꯡꯅꯔꯝꯃꯤ ꯍꯥꯏꯕꯅꯆꯤꯡꯕ ꯀꯌꯥ ꯑꯃ ꯁꯣꯁꯤꯌꯦꯜ ꯃꯦꯗꯤꯌꯥꯗ ꯚꯥꯏꯔꯦꯜ ꯆꯠꯂꯤꯕ ꯑꯁꯤꯒꯤ ꯃꯇꯥꯡꯗ ꯏꯝꯄꯦꯛ ꯅ꯭ꯌꯨꯁꯀꯤ ꯇꯤꯝꯅ ꯃꯅꯤꯄꯨꯔ ꯍꯦꯜꯊ ꯁꯔꯚꯤꯁꯦꯁꯀꯤ ꯑꯦꯗꯤꯁꯅꯦꯜ ꯗꯥꯏꯔꯦꯛꯇꯔ ꯑꯣꯏꯔꯤꯕ ꯗꯣꯛꯇꯔ ꯂꯩꯁꯥꯡꯊꯦꯝ RK ꯁꯤꯡꯒ ꯐꯣꯟꯗ ꯋꯥꯔꯤ ꯁꯥꯟꯅꯕ ꯃꯇꯝꯗ ꯍꯥꯏꯔꯤꯕ ꯋꯥꯐꯝ ꯑꯁꯤ ꯑꯔꯥꯟꯕꯅꯤ꯫ ꯍꯥꯏꯔꯤꯕ ꯅꯨꯄꯤ ꯃꯆꯥ ꯑꯁꯤ ꯃꯍꯥꯛꯅ ꯑꯦꯌꯥꯔꯄꯣꯔꯠꯇ ꯍꯦꯛ ꯂꯥꯛꯄꯗꯒꯤ ꯃꯍꯥꯛꯀꯤ ꯃꯄꯥꯒ ꯂꯣꯏꯅꯅ ꯌꯨꯝꯗ ꯍꯜꯂꯛꯂꯕ ꯃꯇꯨꯡꯗ, ꯌꯨꯝꯗꯁꯨ ꯃꯍꯥꯛꯀꯤ ꯏꯃꯨꯡ ꯃꯅꯨꯡꯅ ꯌꯨꯝ ꯆꯪꯗ꯭ꯔꯤꯉꯩꯗ ꯐꯤꯔꯣꯜ ꯐꯥꯎꯕ ꯍꯣꯡꯗꯣꯛꯍꯜꯂꯒ ꯌꯥꯝꯅ ꯑꯥꯏꯁꯣꯂꯦꯇꯦꯗ ꯑꯣꯏꯕ ꯀꯥ ꯑꯃꯗ ꯃꯧꯄ꯭ꯋꯥ ꯅꯨꯄꯥꯒ ꯃꯈꯣꯏ ꯑꯅꯤ ꯑꯁꯤ ꯇꯣꯉꯥꯟꯅ ꯊꯝꯂꯛꯈꯤꯕꯅꯤ ꯍꯥꯏꯕ ꯋꯥꯐꯝ ꯐꯥꯎꯕ ꯃꯍꯥꯛꯅ ꯐꯣꯟꯗ ꯐꯣꯡꯗꯣꯔꯛꯈꯤ꯫ ꯑꯦꯗꯤꯁꯅꯦꯜ ꯗꯥꯏꯔꯦꯛꯇꯔ ꯃꯅꯤꯄꯨꯔ ꯍꯦꯜꯊ ꯁꯔꯚꯤꯁꯦꯁꯀ ꯐꯣꯟꯗ ꯋꯥꯔꯤ ꯁꯥꯟꯅꯕꯒꯤ ꯔꯦꯀꯣꯔꯗ ꯑꯗꯨ ꯃꯤꯌꯥꯝꯗ ꯇꯥꯍꯟꯖꯔꯤ꯫ ꯁꯤꯗꯤ ꯀꯩꯁꯨ ꯇꯧꯗꯦꯗ, ꯃꯌꯥꯝꯅ ꯄꯪꯍꯥꯏ ꯍꯥꯏꯕꯒꯤ ꯋꯥꯅꯤ꯫ ꯑꯣ, ꯃꯣꯏꯁꯦ, ꯃꯥꯅ ꯍꯦꯛ ꯗꯦꯠ 21st ꯑꯦꯌꯥꯔꯄꯣꯔꯠꯇ ꯊꯨꯡꯉꯕ ꯃꯇꯨꯡꯗ ꯑꯇꯣꯞꯄ ꯁꯣꯁꯤꯌꯦꯜ ꯀꯟꯇꯦꯛ ꯑꯃꯠꯇ ꯂꯩꯇꯦꯕ? ꯑꯇꯩ ꯂꯩꯇꯦ꯫ ꯂꯩꯇꯦꯗꯤ ꯀꯩꯅꯣ, ꯇꯦꯛꯁꯤ ꯀꯩꯀꯩꯁꯨ ꯑꯝꯇ ꯂꯩꯔꯝꯗ꯭ꯔꯦ꯫ ꯃꯄꯥꯗ ꯐꯣꯟ ꯇꯧꯔꯦ, ꯃꯄꯥ ꯂꯥꯛꯑꯦ, ꯃꯄꯥꯅ ꯂꯧꯔꯦ꯫ ꯑꯗꯒꯤꯗꯤ ꯃꯄꯥꯁꯤꯅ ꯀꯩꯅꯣꯁꯤ ꯇꯧꯔꯒ ꯃꯣꯏ ꯑꯅꯤꯁꯤ, "ꯑꯦ, ꯅꯣꯏ ꯑꯅꯤ ꯁꯤ ꯀꯥꯁꯤ ꯍꯦꯟꯗꯣꯛꯀꯅꯨ" ꯍꯥꯏꯅ ꯃꯣꯏ ꯑꯅꯤꯗꯤ ꯄꯨꯂꯞ ꯊꯝꯃꯦꯕ꯫ ꯑꯗꯒꯤꯗꯤ ꯅꯨꯃꯤꯠꯁꯤꯃ ꯅꯨꯡꯗꯥꯡꯁꯤꯃ ꯂꯦꯜꯂꯦ꯫ ꯑꯇꯩꯒꯤ ꯃꯣꯏꯅ ꯁꯣꯁꯤꯌꯦꯜ ꯀꯩꯅꯣꯗ ꯆꯠꯂꯨꯏ, ꯑꯗꯨ ꯇꯧꯏ, ꯑꯗꯨ ꯃꯗꯨꯗꯤ ꯂꯥꯜꯂꯦ, ꯃꯣꯏꯅ ꯃꯥꯅ ꯍꯥꯏꯁꯤꯗꯤ꯫ ꯑꯧ꯫ ꯑꯗꯒꯤꯗꯤ ꯑꯩ ꯇꯧꯔꯝꯒꯗꯕꯁꯨ ꯃꯥꯟꯗꯕ ꯈꯔ ꯂꯩꯕ ꯃꯣꯏꯒꯤ ꯀꯩꯅꯣꯁꯦ ꯀꯣ꯫ ꯐꯦꯃꯤꯂꯤꯁꯦ꯫ ꯐꯦꯃꯤꯂꯤꯁꯦ꯫ ꯈꯔ ꯑꯦꯋꯦꯌꯔ ꯑꯣꯏꯕ ꯍꯥꯏꯇꯥꯔꯦ꯫ ꯌꯦꯁ, ꯃꯥꯅꯤ꯫ ꯑꯗꯩ ꯃꯄꯥꯁꯤꯅ ꯃꯣꯏꯁꯦ ꯌꯥꯝ ꯆꯦꯛꯁꯤꯟ ꯊꯝꯃꯤ, ꯑꯗꯒꯤ ꯃꯣꯏ ꯑꯅꯤꯁꯤ ꯀꯥ ꯑꯃꯠꯇꯗꯤ ꯄꯨꯂꯞ ꯊꯝꯃꯦꯕ꯫ ꯃꯣꯏ ꯑꯅꯤ ꯃꯄꯥꯟꯗꯩ ꯂꯥꯛꯄꯗ ꯑꯩꯈꯣꯏꯒ ꯁꯝꯅꯕ ꯌꯥꯗꯦ ꯍꯥꯏꯗꯅ꯫ ꯑꯗꯩ ꯃꯣꯏ ꯐꯤꯔꯣꯟ ꯐꯥꯎꯕ ꯃꯄꯥꯟꯗ ꯂꯧꯊꯣꯛꯍꯜꯂꯒ ꯑꯗꯨꯗ ꯆꯪꯉꯤ ꯍꯥꯏꯌꯦꯕꯀꯣ꯫ ꯑꯗꯨꯗꯒꯤꯗꯤ ꯀꯩꯅꯣꯁꯤ ꯇꯧꯔꯀꯥꯟꯗ ꯑꯗ ꯅꯨꯡꯗꯥꯡꯁꯤ ꯃꯣꯏ ꯑꯅꯤ ꯂꯩꯃꯤꯟꯅꯔꯦ, ꯐꯣꯟ ꯑꯃ ꯄꯤꯔꯒ ꯅꯣꯏꯒꯤ ꯑꯦꯅꯤ ꯑꯋꯥꯠꯄ ꯍꯥꯏꯔꯛꯑꯣ, ꯑꯗꯩ ꯏꯁꯤꯡ ꯑꯩꯈꯣꯏꯒꯤ ꯃꯤꯅꯔꯦꯜ ꯑꯆꯧꯕ ꯑꯩꯈꯣꯏ ꯀꯩꯅꯣꯗꯣ ꯑꯃ ꯊꯝꯕꯤꯔꯦ, ꯃꯤꯅꯔꯦꯜ ꯂꯤꯛꯂꯤ ꯃꯆꯥ ꯑꯃꯁꯨ ꯊꯝꯕꯤꯔꯦ, ꯑꯗꯨꯒ ꯏꯁꯤꯡ ꯑꯗꯨꯃꯥꯏꯅ ꯄꯤꯖꯔꯒ ꯇꯧꯕꯁꯤꯗꯒꯤꯗꯤ ꯅꯨꯡꯗꯥꯡꯁꯤ ꯃꯣꯏꯅꯤ ꯂꯩꯃꯤꯟꯅꯔꯒ ꯐꯣꯟ ꯑꯃ ꯄꯤꯔꯒ ꯅꯣꯏꯒꯤ ꯑꯦꯅꯤ ꯑꯋꯥꯠꯄ ꯍꯥꯏꯔꯛꯑꯣ, ꯑꯗꯩ ꯏꯁꯤꯡ ꯑꯩꯈꯣꯏꯒꯤ ꯃꯤꯅꯔꯦꯜ ꯑꯆꯧꯕ ꯑꯩꯈꯣꯏ ꯊꯝꯕꯤꯔꯦ, ꯃꯤꯅꯔꯦꯜ ꯂꯤꯛꯂꯤ ꯃꯆꯥ ꯑꯃꯁꯨ ꯊꯝꯕꯤꯔꯦ꯫ ꯑꯗꯨꯒ ꯏꯁꯤꯡ ꯑꯗꯨꯃꯥꯏꯅ ꯄꯤꯖꯔꯒ ꯇꯧꯕꯁꯤꯗꯒꯤꯗꯤ ꯇꯥꯡ 21ꯗ ꯂꯥꯛꯑꯦ, 21ꯁꯤꯃ ꯄꯨꯔꯥ ꯂꯦꯛꯑꯦ꯫ ꯑꯗꯒꯤ 22ꯒꯤ ꯅꯨꯡꯗꯥꯡꯁꯤꯗꯒꯤ ꯍꯧꯔꯛꯄꯅꯦꯕ꯫ ꯑꯣꯀꯦ꯫ ꯑꯗꯒꯤꯗꯤ ꯑꯣꯔꯛꯄ, ꯑꯗꯩꯗꯤ ꯃꯆꯥꯁꯤꯅ ꯐꯣꯟ ꯇꯧꯔꯛꯏ ꯍꯥꯏ, ꯃꯆꯥꯅꯤꯄꯥꯁꯤꯅ, "ꯕꯕꯥ, ꯁꯨꯃꯥꯏ ꯁꯨꯃꯥꯏꯅ ꯇꯧꯔꯦꯅ"꯫ ꯑꯗꯩ ꯍꯧꯖꯤꯛꯇꯤ ꯑꯍꯤꯡꯅꯤ, ꯗꯥꯛꯇꯔꯁꯨ ꯀꯅꯥꯝ ꯀꯧꯕꯁꯨ ꯐꯔꯛ ꯇꯥꯔꯅꯤ, ꯑꯗꯨ ꯅꯣꯡꯉꯥꯜꯂ ꯌꯦꯡꯉꯁꯦꯅ ꯅꯣꯡꯉꯥꯜꯂꯒꯤꯁꯤꯗ, ꯁꯤꯗꯩꯁꯤꯗ ꯍꯦꯜꯞꯂꯥꯏꯟ ꯅꯝꯕꯔꯁꯤꯗ ꯇꯧꯔꯛꯄꯁꯤꯗꯩꯗꯤ ꯑꯩꯈꯣꯏꯅ, "ꯑꯦ, ꯑꯗꯨꯗ ꯆꯠꯂꯣ" ꯍꯥꯏꯅ ꯆꯠꯂꯒ ꯖꯦꯅꯤꯝꯁꯇ ꯆꯠꯂꯒ ꯌꯦꯡꯕꯅꯦꯕ꯫ ꯑꯗꯨꯒ ꯃꯥ ꯁꯣꯁꯤꯌꯦꯜ ꯀꯩꯅꯣ ꯆꯠꯊꯣꯛꯄ, ꯑꯗꯒꯤ ꯃꯣꯏꯒꯤ, ꯅꯣꯏꯒꯗꯤ ꯌꯥꯝꯅ ꯀꯩꯅꯣ ꯑꯣꯏꯅ ꯂꯩꯔꯨꯕ꯭ꯔꯥ ꯍꯥꯏꯗ, ꯑꯗꯨꯃꯛꯁꯨ ꯂꯩꯔꯨꯗꯦ, ꯑꯩꯈꯣꯏ ꯈꯔ ꯂꯥꯞꯂꯞ ꯑꯗꯨꯝ ꯋꯥꯔꯤ ꯁꯥꯏ ꯍꯥꯏ꯫ ꯌꯥꯝ ꯍꯥꯏ ꯔꯤꯁꯛ ꯅꯠꯇꯦ, ꯃꯅꯥꯎ ꯅꯨꯄꯥꯁꯤꯗꯤ ꯌꯥꯝ ꯍꯥꯏ ꯔꯤꯁꯛꯅꯤ꯫ ꯑꯣꯀꯦ, ꯃꯅꯥꯎꯄꯥꯒꯤ ꯔꯤꯄꯣꯔꯠꯁꯤꯗꯤ ꯀꯔꯝ ꯀꯥꯟꯗ ꯂꯥꯛꯀꯅꯤ, ꯗꯣꯛꯇꯔ? ꯑꯧ, ꯑꯧ꯫ ꯑꯗꯨꯒ ꯃꯥꯅ ꯂꯥꯛꯏꯕ ꯃꯐꯝꯁꯤꯁꯨ ꯍꯥꯏ ꯔꯤꯁꯛꯅꯤ, ꯑꯗꯩ ꯃꯆꯦꯒꯁꯨ ꯑꯃꯨꯛ ꯂꯩꯃꯤꯟꯅꯔꯦ꯫ ꯍꯧꯖꯤꯛꯇꯤ ꯄꯣꯖꯤꯇꯤꯚ ꯑꯣꯏꯕꯒ ꯂꯩꯃꯤꯟꯅꯕ ꯍꯥꯏꯁꯤꯗꯤ ꯃꯥꯅꯦꯕ꯫ ꯑꯗꯣ ꯑꯗꯨꯕꯨ ꯗꯣꯛꯇꯔ, ꯃꯅꯥꯎ ꯅꯨꯄꯥꯁꯦ, ꯃꯅꯥꯎ ꯅꯨꯄꯥꯒꯤ ꯔꯤꯄꯣꯔꯠꯁꯦ ꯀꯔꯝ ꯀꯥꯟꯗ ꯐꯪꯒꯅꯤ? ꯐꯪꯈ꯭ꯔꯦ, ꯅꯦꯒꯦꯇꯤꯚꯅꯦꯅ ꯍꯥꯏ꯫ ꯃꯅꯥꯎ ꯅꯨꯄꯥꯁꯦ? ꯑꯧ꯫ ꯃꯅꯥꯎ ꯅꯨꯄꯥꯁꯦ ꯅꯦꯒꯦꯇꯤꯚ ꯑꯣꯏꯔꯦꯕ꯫ ꯑꯣꯀꯦ꯫ ꯑꯧ꯫ ꯑꯗꯨꯒ ꯍꯧꯖꯤꯛꯐꯥꯎꯗꯤ ꯅꯦꯒꯦꯇꯤꯚ ꯑꯣꯏꯔꯤ꯫ ꯑꯗꯨꯕꯨ ꯑꯩꯈꯣꯏ ꯅꯨꯃꯤꯠ 14ꯅꯤꯗꯤ ꯌꯦꯡꯈꯤꯅꯤ꯫ ꯃꯅꯥꯎꯄꯥꯁꯤꯗꯤ ꯑꯩꯈꯣꯏ ꯌꯥꯝ ꯆꯤꯡꯅꯩꯌꯦꯕ꯫ ꯑꯣ꯫ ꯍꯧꯖꯤꯛꯁꯨ ꯆꯤꯡꯅꯔꯤꯑꯕ꯫ ꯑꯣꯀꯦ꯫ ꯑꯗꯨꯒ ꯑꯗꯨꯕꯨ ꯃꯣꯏ ꯐꯦꯃꯤꯂꯤꯗꯤ ꯑꯇꯩꯗꯤ ꯆꯤꯡꯅꯗꯦ꯫ ꯑꯣ, ꯆꯤꯡꯅꯔꯒꯁꯨ ꯃꯥꯒꯤ ꯀꯩꯅꯣ, ꯃꯥꯒꯤ ꯔꯤꯄꯣꯔꯠꯇꯤ ꯅꯦꯒꯦꯇꯤꯚ ꯂꯥꯛꯈ꯭ꯔꯦꯕ꯫ ꯑꯗꯨꯕꯨ ꯅꯦꯒꯦꯇꯤꯚ ꯂꯥꯛꯑꯦ꯫ ꯅꯨꯃꯤꯠ 14ꯅꯤ ꯑꯗꯩ ꯌꯦꯡꯈꯤꯅꯦꯕ꯫ ꯁꯤꯝꯇꯝ, ꯌꯦꯁ, ꯁꯤꯝꯇꯝ ꯂꯥꯛꯇ꯭ꯔꯤ꯫ ꯅꯨꯃꯤꯠ 14ꯒꯤ ꯃꯅꯨꯡꯁꯤꯗ ꯁꯤꯝꯇꯝ ꯂꯥꯛꯑꯒꯗꯤ ꯃꯥꯁꯨ ꯑꯃꯨꯛ ꯑꯥꯏꯁꯣꯂꯦꯁꯟꯗ ꯊꯝꯃꯛꯀꯗꯣꯏꯅꯦꯕ꯫ ꯃꯅꯤꯄꯨꯔꯗꯁꯨ ꯀꯣꯔꯣꯅꯥ ꯚꯥꯏꯔꯁꯅ ꯅꯥꯕ ꯃꯤꯑꯣꯏ ꯑꯃ ꯂꯩꯔꯦ ꯍꯥꯏꯕ ꯈꯪꯉꯛꯄꯗꯒꯤ ꯂꯩꯉꯥꯛꯅ ꯉꯁꯤꯁꯨ ꯂꯦꯞꯄ ꯂꯩꯇꯅ ꯆꯦꯛꯁꯤꯟ ꯊꯧꯔꯥꯡ ꯂꯧꯈꯠꯄ ꯂꯦꯞꯇ꯭ꯔꯤ꯫ ꯑꯗꯨꯒ ꯑꯩꯈꯣꯏꯒꯤ ꯄꯣꯖꯤꯇꯤꯚ ꯑꯣꯏꯔꯤꯕ ꯅꯨꯄꯤ ꯃꯆꯥ ꯑꯗꯨꯒꯤ ꯏꯃꯨꯡ ꯃꯅꯨꯡꯁꯤꯡ ꯐꯥꯎꯕ ꯑꯩꯈꯣꯏꯒꯤ ꯇꯦꯁ ꯇꯧꯔꯨꯔꯕꯁꯨ ꯅꯦꯒꯦꯇꯤꯚ ꯑꯣꯏꯕꯒꯤ ꯅꯨꯡꯉꯥꯏꯕ ꯄꯥꯎ ꯑꯃ ꯂꯥꯛꯄ, ꯑꯗꯨꯒ ꯁꯤꯝꯇꯣꯝꯁꯤꯡ ꯐꯥꯎꯕ ꯎꯗꯕꯒꯤ ꯑꯁꯤꯒꯨꯝꯕ ꯄꯥꯎ ꯃꯔꯛꯇ ꯑꯩꯈꯣꯏꯒꯤ ꯐ꯭ꯂꯥꯏꯠ ꯄꯨꯟꯅ ꯇꯣꯡꯃꯤꯟꯅꯔꯛꯈꯤꯕ ꯃꯤꯑꯣꯏ ꯀꯌꯥ ꯑꯃꯁꯨ ꯀ꯭ꯋꯥꯔꯦꯟꯇꯤꯟ ꯁꯦꯟꯇꯔꯗ ꯂꯥꯛꯈꯤꯕ ꯍꯥꯏꯕꯁꯤꯃꯛ ꯌꯥꯝꯅ ꯑꯩꯈꯣꯏꯒꯤ ꯂꯥꯏꯕꯛ ꯐꯕ ꯑꯃꯗꯤ ꯌꯥꯝꯅ ꯅꯨꯡꯉꯥꯏꯕ ꯄꯥꯎꯅꯤ꯫ ꯑꯗꯨꯕꯨ ꯐ꯭ꯂꯥꯏꯠ ꯃꯅꯨꯡꯗ ꯀꯣꯔꯣꯅꯥ ꯚꯥꯏꯔꯁꯅ ꯅꯥꯔꯕ ꯃꯤꯑꯣꯏ ꯑꯃ ꯌꯥꯎꯔꯦ ꯍꯥꯏꯕ ꯈꯪꯗꯕꯤꯗ ꯏꯝꯐꯥꯜ ꯊꯨꯡꯂꯛꯈ꯭ꯔꯕ ꯑꯃꯗꯤ ꯌꯨꯝ ꯌꯨꯝꯗ ꯆꯠꯂꯨꯕ ꯃꯇꯝꯗ ꯐ꯭ꯂꯥꯏꯠꯇꯨꯗ ꯇꯣꯡꯂꯛꯈꯤꯕ ꯃꯤꯑꯣꯏꯁꯤꯡꯒꯤ ꯏꯃꯨꯡ ꯃꯅꯨꯡꯁꯤꯡꯅꯁꯨ ꯍꯥꯏꯔꯤꯕ ꯅꯨꯃꯤꯠ 14ꯔꯣꯝ ꯑꯁꯤꯗꯤ ꯌꯥꯝꯅ ꯆꯦꯛꯁꯤꯟꯅ ꯂꯩꯕꯤꯗꯨꯅ ꯍꯥꯏꯔꯤꯕ ꯂꯥꯏꯅꯥ ꯑꯁꯤ ꯃꯈꯥ ꯇꯥꯅ ꯁꯟꯗꯣꯛꯇꯅꯕ ꯃꯌꯥꯝ ꯄꯨꯟꯅ ꯍꯣꯠꯅꯃꯤꯟꯅꯕ ꯍꯥꯏꯕꯁꯤꯅ ꯍꯥꯏꯔꯤꯕ ꯂꯥꯏꯅꯥ ꯑꯁꯤ ꯃꯅꯤꯄꯨꯔꯗꯒꯤ ꯑꯩꯈꯣꯏ ꯉꯥꯛꯊꯣꯛꯄ ꯉꯝꯒꯅꯤ ꯍꯥꯏꯕꯁꯤ ꯊꯝꯖꯒꯦ꯫ ꯍꯧꯖꯤꯛꯀꯤ ꯑꯣꯏꯅꯗꯤ ꯀꯦꯃꯦꯔꯥ ꯄꯔꯁꯟ ꯑꯦꯜ ꯀꯕꯤꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫ ꯊꯥꯡꯃꯩꯕꯟ ꯀꯦꯟꯗ꯭ꯔꯗ ꯁ꯭ꯇꯦꯠ ꯑꯁꯤꯒꯤ ꯑꯍꯥꯟꯕ ꯀꯣꯔꯣꯅꯥ ꯚꯥꯏꯔꯁꯀꯤ ꯀꯦꯁ ꯑꯃ ꯊꯦꯡꯅꯈꯤꯕ ꯑꯗꯨꯒꯤ ꯃꯇꯥꯡꯗ ꯂꯩꯉꯥꯛꯇ ꯍꯥꯟꯅꯅ ꯇ꯭ꯔꯥꯚꯦꯜ ꯍꯤꯁꯇ꯭ꯔꯤ ꯅꯤꯡꯊꯤꯅ ꯈꯪꯍꯟꯈꯤ꯫ ꯑꯣꯊꯣꯔꯤꯇꯤꯒꯤ ꯑꯦꯗꯚꯥꯏꯁ ꯃꯇꯨꯡ ꯏꯟꯅ ꯌꯨꯝꯗ ꯍꯦꯛ ꯌꯧꯔꯛꯄꯒ ꯍꯣꯝ ꯀ꯭ꯋꯥꯔꯦꯟꯇꯤꯟ ꯇꯧꯗꯨꯅ ꯂꯩꯈꯤ ꯍꯥꯏꯅ ꯊꯥꯡꯃꯩꯕꯟ ꯀꯦꯟꯗ꯭ꯔꯒꯤ MLA Khumukcham ꯖꯣꯏꯀꯤꯁꯟꯅ ꯁꯦꯡꯗꯣꯔꯛꯂꯤ꯫ ꯅꯥꯀꯜ ꯑꯃꯔꯣꯝꯗ ꯀꯣꯔꯣꯅꯥ ꯚꯥꯏꯔꯁꯀꯤ ꯑꯋꯥꯕ ꯃꯥꯌꯣꯛꯅꯔꯤꯕ ꯑꯁꯤꯒꯤ ꯃꯊꯛꯇ ꯁꯣꯁꯤꯌꯦꯜ ꯃꯤꯗꯤꯌꯥꯒꯤ ꯈꯨꯠꯊꯥꯡꯗ ꯃꯤꯌꯥꯝꯅ ꯑꯔꯥꯟꯕ ꯋꯥꯐꯝ ꯀꯌꯥ ꯊꯝꯂꯤꯕ ꯑꯁꯤ ꯀꯣꯛꯅꯅꯕ ꯃꯅꯤꯄꯨꯔ ꯂꯩꯉꯥꯛꯅ ꯄꯦꯁꯦꯟꯠ ꯑꯣꯏꯔꯤꯕꯤ ꯅꯨꯄꯤ ꯑꯁꯤꯅ ꯃꯍꯥꯛꯀꯤ ꯇ꯭ꯔꯥꯚꯦꯜ ꯍꯤꯁꯇ꯭ꯔꯤ ꯃꯔꯤ ꯂꯩꯅꯕ ꯑꯣꯊꯣꯔꯤꯇꯤꯗ ꯗꯤꯀ꯭ꯂꯦꯌꯔ ꯇꯧꯔꯝꯃꯤ, ꯂꯣꯠꯁꯤꯟꯈꯤꯗꯦ ꯍꯥꯏꯅ ꯁꯦꯡꯗꯣꯛꯄꯤꯌꯨ ꯍꯥꯏꯅꯁꯨ MLA ꯖꯣꯏꯀꯤꯁꯟꯅ ꯗꯤꯃꯥꯟ ꯇꯧꯔꯛꯂꯤ꯫ MLA ꯑꯁꯤꯅ ꯊꯣꯛꯄ ꯚꯤꯗꯤꯑꯣ ꯔꯦꯀꯣꯔꯗ ꯑꯃꯗ ꯍꯥꯏ, ꯄꯦꯁꯦꯟꯠ ꯑꯁꯤꯅ ꯃꯍꯥꯛꯀꯤ ꯃꯅꯥꯎ ꯅꯨꯄꯥꯒ ꯂꯣꯏꯅꯅ ꯏꯝꯐꯥꯜ ꯑꯦꯌꯔꯄꯣꯔꯠꯇ ꯊꯨꯡꯂꯕ ꯃꯇꯝꯗ ꯃꯔꯤ ꯂꯩꯅꯕ ꯑꯣꯊꯣꯔꯤꯇꯤꯗ ꯆꯞ ꯆꯥꯅ ꯇ꯭ꯔꯥꯚꯦꯜ ꯍꯤꯁꯇ꯭ꯔꯤ ꯗꯤꯀ꯭ꯂꯦꯌꯔ ꯇꯧꯔꯝꯈꯤ, ꯂꯣꯏꯅꯅ ꯃꯔꯤ ꯂꯩꯅꯕ ꯑꯣꯊꯣꯔꯤꯇꯤꯒꯤ ꯃꯇꯨꯡ ꯏꯟꯅ ꯌꯨꯝꯗ ꯑꯈꯟꯅꯕ ꯀꯥ ꯑꯃꯗ ꯍꯣꯝ ꯀ꯭ꯋꯥꯔꯦꯟꯇꯤꯟ ꯇꯧꯗꯨꯅ ꯌꯥꯝꯅ ꯆꯦꯛꯁꯤꯟꯅ ꯂꯩꯈꯤ꯫ ꯂꯥꯏꯅꯥ ꯑꯁꯤꯒꯤ ꯁꯤꯝꯇꯣꯝ ꯈꯔ ꯂꯥꯛꯄꯗꯒꯤ ꯃꯔꯤ ꯂꯩꯅꯕ ꯑꯣꯊꯣꯔꯤꯇꯤꯗ ꯄꯥꯎ ꯄꯤꯗꯨꯅ ꯇꯦꯁ ꯇꯧꯈꯤꯕꯅꯤ꯫ ꯑꯗꯨꯕꯨ ꯌꯥꯝꯅ ꯂꯥꯏꯕꯛ ꯊꯤꯕ ꯃꯑꯣꯡꯗ ꯑꯋꯥꯕ ꯃꯥꯌꯣꯛꯅꯔꯤꯕ ꯌꯨꯝꯒꯤ ꯃꯤꯑꯣꯏꯁꯤꯡꯕꯨ ꯂꯥꯟꯅ ꯎꯍꯟꯅꯅꯕ ꯃꯑꯣꯡꯗ ꯁꯣꯁꯤꯌꯦꯜ ꯃꯤꯗꯤꯌꯥꯒꯤ ꯈꯨꯠꯊꯥꯡꯗ ꯑꯔꯥꯟꯕ ꯋꯥꯐꯝ ꯀꯌꯥ ꯂꯥꯛꯂꯤꯕ ꯑꯁꯤꯃꯛ ꯌꯥꯝꯅ ꯂꯥꯏꯕꯛ ꯊꯤꯕꯅꯤ꯫ ꯂꯩꯉꯥꯛꯅ ꯍꯤꯔꯝ ꯑꯁꯤꯒꯤ ꯃꯇꯥꯡꯗ ꯄꯨꯛꯅꯤꯡ ꯆꯪꯕꯤꯗꯨꯅ ꯀ꯭ꯂꯥꯔꯤꯐꯤꯀꯦꯁꯟ ꯑꯃ ꯑꯊꯨꯕꯗ ꯄꯤꯕꯤꯌꯨ꯫ ꯑꯅꯥꯕꯁꯨ ꯑꯊꯨꯕꯗ ꯐꯔꯛꯄ ꯑꯣꯏꯁꯅꯨ, ꯂꯣꯏꯅꯅ ꯂꯝꯗꯝ ꯑꯁꯤꯗ ꯂꯩꯔꯤꯕ ꯃꯤꯌꯥꯝꯅꯁꯨ ꯆꯦꯛꯁꯤꯟꯅ ꯂꯩꯕꯤꯌꯨ ꯍꯥꯏꯅ MLA ꯑꯁꯤꯅ ꯑꯄꯤꯜ ꯇꯧꯔꯛꯂꯤ꯫ ꯅꯥꯀꯜ ꯑꯃꯔꯣꯝꯗ ꯁꯖꯤꯕꯨꯒꯤ ꯅꯣꯡꯃ ꯄꯥꯟꯕ ꯆꯩꯔꯥꯎꯕ ꯀꯨꯝꯍꯩꯅ ꯂꯥꯛꯄꯗ MLA Khumukcham ꯖꯣꯏꯀꯤꯁꯟꯅ ꯂꯝꯗꯝ ꯑꯁꯤꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯃꯈꯣꯏ ꯑꯅꯤꯅ ꯂꯥꯛꯄꯗ ꯃꯅꯤꯄꯨꯔ ꯒꯣꯚꯔꯟꯃꯦꯟꯠꯅ ꯄꯤꯕ ꯗꯤꯔꯦꯛꯇꯤꯚ ꯀꯔꯤꯃꯠꯇ ꯀꯥꯏꯈꯤꯗꯦ꯫ ꯃꯈꯣꯏꯒꯤ ꯇ꯭ꯔꯥꯚꯦꯜ ꯍꯤꯁꯇ꯭ꯔꯤ ꯗꯤꯀ꯭ꯂꯥꯔ ꯇꯧꯈꯤ꯫ ꯃꯈꯣꯏꯒꯤ ꯇ꯭ꯔꯥꯚꯦꯜ ꯍꯤꯁꯇ꯭ꯔꯤ ꯗꯤꯀ꯭ꯂꯥꯔ ꯇꯧꯔꯝꯃꯤ ꯇꯧꯔꯝꯗꯦ ꯍꯥꯏꯕꯁꯦ ꯑꯏꯕꯅ ꯁꯥꯈꯤ, ꯍꯥꯏꯖꯤꯟꯅꯕ ꯌꯥꯕ ꯅꯠꯇꯦ꯫ ꯑꯦꯌꯥꯔꯄꯣꯔꯠꯇ ꯂꯩꯔꯤꯕ ꯑꯩꯈꯣꯏꯒꯤ ꯃꯅꯤꯄꯨꯔ ꯄꯨꯂꯤꯁꯀꯤ ꯁ꯭ꯇꯥꯐꯁꯤꯡꯅ ꯃꯈꯣꯏꯒꯤ ꯇ꯭ꯔꯥꯚꯦꯜ ꯍꯤꯁꯇ꯭ꯔꯤ ꯗꯤꯀ꯭ꯂꯥꯔ ꯇꯧꯔꯝꯃꯤ ꯇꯧꯔꯝꯗꯦ ꯍꯥꯏꯕꯗꯨ ꯁꯦꯡꯗꯣꯛꯄꯤꯌꯨ꯫ ꯁ꯭ꯇꯦꯠ ꯒꯣꯚꯔꯟꯃꯦꯟꯠꯀꯤ ꯗꯤꯔꯦꯛꯇꯤꯚ ꯃꯇꯨꯡ ꯏꯟꯅ ꯃꯄꯥꯟꯗꯒꯤ ꯊꯨꯡꯂꯕꯁꯤꯡꯁꯤꯅ ꯃꯁꯥ ꯃꯁꯥꯅ ꯁꯦꯜꯐ ꯀ꯭ꯋꯥꯔꯦꯟꯇꯥꯏꯟ ꯇꯧꯖꯧ ꯍꯥꯏꯕꯁꯦ ꯗꯤꯔꯦꯛꯇꯤꯚꯅꯤ꯫ ꯐꯦꯃꯤꯂꯤꯅ ꯆꯞ ꯆꯥꯅ ꯃꯗꯨꯒꯤ ꯗꯤꯔꯦꯛꯇꯤꯚꯇꯨ ꯉꯥꯛꯈꯤ꯫ ꯑꯉꯥꯡ ꯑꯅꯤꯁꯤ ꯃꯌꯨꯝꯗ ꯌꯧꯔꯕꯗ ꯃꯍꯥꯛꯀꯤ ꯃꯄꯥ ꯇꯣꯞ ꯐ꯭ꯂꯣꯔꯗ ꯊꯝꯃꯒ ꯃꯈꯣꯏꯁꯤ ꯐꯦꯃꯤꯂꯤꯗꯒꯤ ꯇꯣꯉꯥꯟꯅ ꯊꯝꯃꯤ꯫ ꯑꯗꯨꯒ ꯆꯥꯕ ꯐꯥꯎꯕ ꯗꯤꯁꯄꯣꯗ ꯄꯤꯖꯔꯒ ꯃꯈꯣꯏ ꯇꯣꯉꯥꯟꯅ ꯊꯝꯕꯅꯤ꯫ ꯑꯗꯨꯒ ꯃꯈꯣꯏꯅ ꯆꯪꯉꯝꯕ ꯐꯥꯎꯕ ꯃꯈꯣꯏ ꯐꯦꯅꯥꯏꯜ ꯆꯥꯏꯊꯣꯛꯑꯒ ꯊꯝꯕꯅꯤ꯫ ꯌꯥꯝ ꯆꯦꯛꯁꯤꯟꯕ ꯃꯄꯥꯁꯤ ꯑꯦꯗꯨꯀꯦꯇꯦꯠ ꯄꯥꯔꯁꯟꯅꯤ꯫ ꯁꯣꯁꯤꯌꯦꯜ ꯃꯦꯗꯤꯌꯥꯗ ꯇꯣꯉꯥꯟ ꯇꯣꯉꯥꯟꯕ ꯑꯔꯥꯟꯕ ꯕ꯭ꯂꯦꯝ ꯒꯦꯝ ꯃꯌꯥꯝ ꯇꯧꯕꯗꯣ ꯃꯗꯨ ꯇꯧꯕꯤ꯫ ꯑꯩꯈꯣꯏ ꯄꯨꯝꯅꯃꯛꯁꯤ ꯈꯨꯠꯁꯝꯅꯁꯤ, ꯃꯤꯉꯣꯟꯗ ꯃꯔꯥꯜ ꯁꯤꯕꯒꯤ ꯋꯥꯐꯝꯁꯤ ꯇꯣꯛꯁꯤ꯫ ꯑꯗꯨꯅ ꯃꯅꯤꯄꯨꯔꯒꯤ ꯏꯆꯤꯜ ꯏꯅꯥꯎ ꯄꯨꯝꯅꯃꯛꯅꯁꯨ ꯆꯩꯕꯤꯕ, ꯉꯥꯡꯕꯤꯕ, ꯗꯤꯁꯀ꯭ꯔꯤꯃꯤꯅꯦꯠ ꯇꯧꯕꯤꯕꯒꯤ ꯃꯍꯨꯠꯇ ꯃꯍꯥꯛꯁꯦ ꯐꯔꯛꯅꯕ ꯑꯩꯈꯣꯏ ꯏꯁꯣꯔꯗ ꯈꯨꯔꯨꯝꯃꯤꯟꯅꯁꯤ꯫ ꯉꯁꯤ ꯑꯩꯈꯣꯏꯅ ꯏꯟꯊꯣꯛꯇꯨꯅ ꯂꯩꯅꯔꯗꯤ ꯀꯅꯥꯅ ꯑꯅꯥꯕ ꯀꯟꯕꯤꯅꯤ? ꯃꯅꯤꯄꯨꯔꯒꯤ ꯗꯥꯛꯇꯔꯁꯤꯡꯅ ꯉꯁꯤ ꯂꯧꯔꯛꯏꯕ ꯔꯣꯜ, ꯃꯅꯤꯄꯨꯔꯒꯤ ꯅꯔꯁꯁꯤꯡꯅ ꯂꯧꯔꯛꯏꯕ ꯔꯣꯜ, ꯑꯅꯥꯕꯗꯨꯒꯤ ꯃꯅꯥꯛꯇ ꯆꯪꯉꯒ ꯁꯦꯕꯥ ꯇꯧ꯫ ꯃꯈꯣꯏꯁꯨ ꯑꯅꯥꯕꯗꯨ ꯄꯣꯛꯂꯛꯄ ꯌꯥꯔꯤꯕꯅꯤ꯫ ꯑꯗꯨ ꯃꯈꯣꯏ ꯁꯦꯀ꯭ꯔꯤꯐꯥꯏꯁ ꯇꯧꯔꯒ ꯊꯦꯡꯅꯔꯤꯕꯅꯦ꯫ ꯇꯥꯟꯖꯥꯁꯤꯗ ꯑꯩꯈꯣꯏꯅ ꯌꯨꯝ ꯌꯨꯝꯗ ꯐꯝꯃꯒ ꯃꯣꯕꯥꯏꯜꯗ ꯃꯦꯠꯂꯒ ꯃꯤꯉꯣꯟꯗ ꯄꯪꯆꯩ ꯆꯩꯕꯁꯦ, ꯃꯁꯤꯃꯛꯇꯤ ꯇꯧꯕꯗ ꯌꯥꯝꯅ ꯐꯖꯗꯕ꯭ꯔꯥ ꯍꯥꯏꯗꯨꯅ ꯑꯩꯅ ꯈꯟꯖꯩ꯫ ꯏꯝꯐꯥꯜ ꯏꯁ ꯗꯤꯁꯇ꯭ꯔꯤꯛꯀꯤ ꯑꯣꯏꯅ ꯈꯨꯃꯟ ꯂꯝꯄꯥꯛ ꯌꯨꯠ ꯍꯣꯁꯇꯦꯜ ꯑꯃꯗꯤ ꯀꯩꯔꯥꯎ ꯋꯥꯡꯈꯦꯝꯗ ꯂꯩꯔꯤꯕ ꯇꯤ.ꯕꯤ. ꯍꯣꯁꯄꯤꯇꯥꯜꯗ ꯀ꯭ꯋꯥꯔꯦꯟꯇꯤꯟ ꯁꯦꯟꯇꯔ ꯑꯣꯏꯅ ꯃꯄꯨꯡ ꯐꯥꯅ ꯊꯕꯛ ꯇꯧꯕ ꯍꯧꯈ꯭ꯔꯦ꯫ ꯉꯁꯤ ꯐꯥꯎꯕꯗ ꯈꯨꯃꯟ ꯂꯝꯄꯥꯛ ꯕꯣꯏꯖ ꯑꯃꯗꯤ ꯒꯔꯜꯁ ꯍꯣꯁꯇꯦꯜꯗ ꯃꯤꯑꯣꯏ 16 ꯆꯤꯐ ꯃꯦꯗꯤꯀꯦꯜ ꯑꯣꯐꯤꯁꯔ ꯏꯝꯐꯥꯜ ꯏꯁꯀꯤ ꯃꯤꯠꯌꯦꯡ ꯃꯈꯥꯗ ꯀ꯭ꯋꯥꯔꯦꯟꯇꯤꯟ ꯇꯧꯗꯨꯅ ꯊꯝꯕ ꯍꯧꯈ꯭ꯔꯦ꯫ ꯀꯩꯔꯥꯎ ꯀꯦꯟꯗ꯭ꯔꯒꯤ ꯃꯅꯨꯡ ꯆꯟꯅ ꯀꯩꯔꯥꯎ ꯋꯥꯡꯈꯦꯝꯗ ꯂꯩꯕ ꯇꯤ.ꯕꯤ. ꯍꯣꯁꯄꯤꯇꯥꯜꯗ ꯍꯣꯁꯄꯤꯇꯥꯜ ꯑꯁꯤꯒꯤ ꯃꯦꯗꯤꯀꯦꯜ ꯁꯨꯄꯔꯤꯟꯇꯦꯟꯗꯦꯟꯠꯀꯤ ꯃꯤꯠꯌꯦꯡ ꯃꯈꯥꯗ ꯃꯤꯑꯣꯏ 23 ꯀ꯭ꯋꯥꯔꯦꯟꯇꯤꯟ ꯇꯧꯗꯨꯅ ꯊꯝꯈ꯭ꯔꯦ꯫ ꯍꯧꯖꯤꯛ ꯐꯥꯎꯕꯗ ꯀ꯭ꯋꯥꯔꯦꯟꯇꯤꯟꯗ ꯂꯩꯔꯤꯕ ꯃꯤꯑꯣꯏꯁꯤꯡꯒꯤ ꯐꯤꯕꯝ ꯐꯅ ꯂꯩꯔꯤ, ꯑꯗꯨꯕꯨ ꯆꯦꯛꯁꯤꯟ ꯊꯧꯔꯥꯡ ꯑꯣꯏꯅ ꯗꯣꯛꯇꯔ ꯑꯃꯗꯤ ꯅꯔꯁꯁꯤꯡꯅ ꯃꯤꯀꯨꯞ ꯅꯥꯍꯨꯝꯁꯤꯡꯅ ꯁꯦꯟꯅꯗꯨꯅ ꯂꯩꯔꯤ꯫ ꯏꯝꯐꯥꯜ ꯏꯁ ꯗꯤꯁꯇ꯭ꯔꯤꯛꯀꯤ ꯑꯣꯏꯅ ꯗꯤꯁꯇ꯭ꯔꯤꯛ ꯑꯁꯤꯒꯤ ꯆꯤꯐ ꯃꯦꯗꯤꯀꯦꯜ ꯑꯣꯐꯤꯁꯔ ꯗꯥꯛꯇꯔ ꯏꯟꯗꯤꯔꯥꯒꯤ ꯃꯇꯨꯡ ꯏꯟꯅ ꯏꯝꯐꯥꯜ ꯏꯁ ꯗꯤꯁꯇ꯭ꯔꯤꯛꯀꯤ ꯑꯣꯏꯅ ꯀꯣꯔꯣꯅꯥ ꯚꯥꯏꯔꯁ ꯀꯣꯚꯤꯗ-19 ꯂꯥꯏꯅꯥ ꯑꯁꯤꯗꯒꯤ ꯉꯥꯛꯊꯣꯛꯅꯅꯕ ꯄꯥꯟꯗꯝꯗ ꯀ꯭ꯋꯥꯔꯦꯟꯇꯤꯟ ꯁꯦꯟꯇꯔ ꯍꯥꯏꯕꯗꯤ ꯈꯨꯃꯟ ꯂꯝꯄꯥꯛ ꯌꯨꯠ ꯍꯣꯁꯇꯦꯜꯗ ꯐꯃꯨꯡ 20 ꯑꯃꯗꯤ ꯀꯩꯔꯥꯎ ꯋꯥꯡꯈꯦꯝꯗ ꯂꯩꯔꯤꯕ ꯇꯤ.ꯕꯤ. ꯍꯣꯁꯄꯤꯇꯥꯜꯗ ꯐꯃꯨꯡ 40 ꯊꯝꯗꯨꯅ ꯀ꯭ꯋꯥꯔꯦꯟꯇꯤꯟ ꯁꯦꯟꯇꯔ ꯑꯣꯏꯅ ꯊꯕꯛ ꯇꯧꯕ ꯍꯧꯔꯦ꯫ ꯃꯐꯝꯁꯤꯡ ꯑꯁꯤꯗ ꯗꯣꯛꯇꯔ ꯑꯃꯗꯤ ꯅꯔꯁꯁꯤꯡꯅ ꯅꯥꯏꯠ ꯗ꯭ꯌꯨꯇꯤ ꯇꯧꯗꯨꯅ ꯀ꯭ꯋꯥꯔꯦꯟꯇꯤꯟ ꯇꯧꯗꯨꯅ ꯊꯝꯂꯤꯕ ꯃꯤꯑꯣꯏꯁꯤꯡ ꯑꯁꯤ ꯌꯦꯡꯁꯤꯟꯒꯅꯤ꯫ ꯃꯈꯥ ꯇꯥꯅ ꯏꯝꯐꯥꯜ ꯏꯁꯀꯤ ꯃꯅꯨꯡ ꯆꯟꯅ ꯂꯩꯔꯤꯕ ꯌꯥꯔꯦꯜꯄꯥꯠꯇ ꯂꯩꯕ ꯖꯦ.ꯑꯦꯟ.ꯚꯤ. ꯑꯁꯤ ꯀ꯭ꯋꯥꯔꯦꯟꯇꯤꯟ ꯁꯦꯟꯇꯔ ꯑꯣꯏꯅ ꯑꯣꯟꯊꯣꯛꯅꯅꯕ ꯈꯟꯅꯕ ꯂꯩꯔꯦ ꯍꯥꯏꯅꯁꯨ ꯁꯤ.ꯑꯦꯝ.ꯑꯣ. ꯑꯁꯤꯅ ꯃꯈꯥ ꯇꯥꯔꯛꯈꯤ꯫ ꯀꯣꯚꯤꯗ-19 ꯂꯥꯏꯆꯠ ꯊꯦꯡꯅꯅꯕ ꯏꯟꯗꯤꯌꯥ ꯒꯚꯔꯟꯃꯦꯟꯠꯅ ꯂꯩꯕꯥꯛ ꯁꯤꯟꯕ ꯊꯨꯡꯅ ꯅꯨꯃꯤꯠ ꯀꯌꯥꯅꯤ ꯂꯣꯛꯗꯥꯎꯟ ꯂꯥꯎꯊꯣꯛꯈꯤꯕꯗꯒꯤ ꯍꯧꯖꯤꯛ ꯃꯅꯤꯄꯨꯔꯗꯁꯨ ꯆꯥꯅꯅꯕ ꯌꯥꯎꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯋꯥꯠꯁꯤꯜꯂꯛꯄꯒꯤ ꯑꯋꯥꯕ ꯃꯤꯌꯥꯝꯅ ꯊꯦꯡꯅꯕ ꯍꯧꯅꯔꯦ꯫ ꯍꯤꯔꯝ ꯑꯁꯤꯗ ꯃꯅꯤꯄꯨꯔ ꯂꯩꯉꯥꯛꯅ ꯑꯊꯨꯕ ꯃꯇꯝꯗ ꯃꯐꯝ ꯈꯨꯗꯤꯡꯗ ꯐꯦꯌꯔ ꯄ꯭ꯔꯥꯏꯁ ꯁꯣꯞ ꯍꯥꯡꯗꯣꯛꯇꯨꯅ ꯑꯔꯥꯏꯕ ꯄꯥꯝꯕꯩꯗ ꯃꯤꯌꯥꯝꯗ ꯆꯪꯗ꯭ꯔꯕ ꯌꯥꯗ꯭ꯔꯕ ꯄꯣꯠꯂꯝꯁꯤꯡ ꯐꯪꯍꯟꯅꯅꯕ ꯍꯣꯠꯅꯕꯤꯌꯨ ꯍꯥꯏꯅ ꯌꯨꯅꯥꯏꯇꯦꯗ ꯀꯃꯤꯇꯤ ꯃꯅꯤꯄꯨꯔ, UCMꯒꯤ ꯃꯥꯏꯀꯩꯗꯒꯤ ꯑꯄꯤꯜ ꯇꯧꯔꯛꯂꯤ꯫ UCMꯒꯤ ꯄ꯭ꯔꯁꯤꯗꯦꯟꯠ ꯁꯨꯅꯤꯜ ꯀꯔꯥꯝꯅ ꯐꯣꯡꯗꯣꯔꯛꯄꯗ, ꯀꯣꯚꯤꯗ-19 ꯂꯥꯏꯆꯠꯀꯤ ꯑꯋꯥꯕ ꯃꯥꯌꯣꯛꯅꯔꯤꯉꯩ ꯆꯩꯔꯛ ꯑꯁꯤꯗ ꯂꯝꯗꯝ ꯑꯁꯤꯒꯤ ꯑꯦꯖꯦꯟꯠ, ꯑꯦꯖꯦꯟꯁꯤ, ꯁꯕ ꯑꯦꯖꯦꯟꯠ, ꯀꯟꯇ꯭ꯔꯦꯛꯇꯔ ꯑꯃꯗꯤ ꯗꯨꯀꯥꯟ ꯐꯝꯂꯤꯕꯁꯤꯡꯅ ꯄꯣꯠꯀꯤ ꯃꯃꯜ ꯍꯦꯟꯅ ꯂꯧꯗꯨꯅ ꯃꯤꯌꯥꯝꯗꯒꯤ ꯐꯣꯡꯅ ꯁꯒꯨꯟ ꯇꯧꯔꯦ꯫ ꯑꯁꯤꯒꯨꯝꯕ ꯊꯧꯑꯣꯡ ꯑꯁꯤ ꯑꯃꯠꯇ ꯇꯧꯕꯤꯒꯅꯨ꯫ ꯑꯃꯔꯣꯝꯗ ꯂꯥꯏꯆꯠ ꯑꯁꯤꯗꯒꯤ ꯀꯟꯅꯅꯕ ꯂꯩꯉꯥꯛꯅ ꯂꯧꯈꯠꯄ ꯈꯣꯡꯊꯥꯡꯗ ꯃꯤꯌꯥꯝꯅꯁꯨ ꯃꯇꯦꯡ ꯄꯥꯡꯕꯤꯌꯨ, ꯌꯥꯔꯤꯕ ꯃꯈꯩ ꯌꯨꯝꯗꯒꯤ ꯃꯄꯥꯟ ꯊꯣꯛꯇꯅ ꯂꯩꯕꯤꯌꯨ ꯍꯥꯏꯅꯁꯨ ꯑꯄꯤꯜ ꯇꯧꯈꯤ꯫ ꯂꯣꯏꯅꯅ ꯂꯥꯏꯆꯠ ꯑꯁꯤ ꯊꯦꯡꯅꯅꯕ ꯍꯣꯠꯅꯕꯗ ꯃꯤꯌꯥꯝꯒꯤ ꯃꯇꯦꯡ ꯄꯥꯡꯅꯅꯕ ꯊꯝꯂꯤꯕ ꯀꯟꯇ꯭ꯔꯣꯜ ꯔꯨꯝ ꯑꯃꯗꯤ ꯍꯦꯜꯞꯂꯥꯏꯟ ꯐꯣꯟ ꯀꯣꯜ ꯄꯥꯏꯗꯕ, ꯐꯣꯟ ꯍꯥꯡꯗꯣꯛꯂꯒ ꯊꯝꯕ ꯊꯦꯡꯅꯔꯦ꯫ ꯃꯁꯤ ꯇꯧꯕꯤꯒꯅꯨ꯫ ꯂꯩꯉꯥꯛꯅ ꯊꯝꯂꯤꯕ ꯀ꯭ꯋꯥꯔꯦꯟꯇꯤꯟ ꯁꯦꯟꯇꯔꯁꯤꯡꯗ ꯃꯊꯧ ꯇꯥꯕ ꯃꯆꯥꯛ ꯃꯊꯨꯝ ꯁꯨꯅ ꯊꯝꯕꯤꯅꯅꯕ ꯍꯥꯏꯔꯛꯄꯒ ꯂꯣꯏꯅꯅ ꯑꯔꯥꯟꯕꯗ ꯌꯨꯝꯐꯝ ꯑꯣꯏꯕ ꯏ-ꯄꯥꯎꯁꯤꯡ ꯁꯣꯁꯤꯌꯦꯜ ꯃꯤꯗꯤꯌꯥꯗ ꯁꯟꯗꯣꯛꯄ ꯂꯦꯞꯄꯤꯅꯅꯕ ꯂꯝꯗꯝ ꯑꯁꯤꯒꯤ ꯃꯤꯌꯥꯝꯒꯤ ꯄꯨꯛꯅꯤꯡꯁꯨ ꯆꯤꯡꯁꯤꯜꯂꯛꯂꯤ꯫ ꯇꯥꯡ ꯗꯦꯠ ꯅꯨꯃꯤꯠ 21 ꯑꯃꯒꯁꯨ ꯑꯩꯈꯣꯏꯒꯤ ꯑꯣꯜ ꯏꯟꯗꯤꯌꯥꯒꯤ ꯑꯣꯏꯅ ꯁꯠꯗꯥꯎꯟ ꯑꯃꯁꯨꯡ ꯂꯣꯛꯗꯥꯎꯟꯁꯦ ꯇꯧꯈ꯭ꯔꯦ꯫ ꯑꯗꯨꯅ ꯍꯥꯏꯔꯤꯕꯁꯤꯡꯁꯦ ꯃꯁꯤ ꯂꯣꯛꯗꯥꯎꯟ ꯇꯧꯈꯤꯕꯅ ꯃꯔꯝ ꯑꯣꯏꯔꯀꯥꯟꯗ ꯍꯧꯖꯤꯛꯇꯤ ꯑꯩꯈꯣꯏ ꯃꯅꯤꯄꯨꯔꯗꯁꯨ ꯆꯤꯡ ꯑꯃꯁꯨꯡ ꯇꯝꯗ ꯂꯩꯔꯤꯕ ꯃꯤꯌꯥꯝ ꯄꯨꯝꯅꯃꯛꯁꯦ ꯆꯥꯅ ꯊꯛꯅꯕꯒꯤ ꯑꯦꯁꯦꯟꯁꯤꯌꯦꯜ ꯀꯃꯣꯗꯤꯇꯤꯒꯤ ꯂꯩꯁꯤꯜꯂꯛꯇꯕꯒꯤ ꯐꯤꯕꯝ ꯑꯃꯈꯛ ꯂꯥꯛꯑꯦ꯫ ꯍꯥꯏꯔꯤꯕꯁꯤꯡ ꯑꯁꯦ ꯃꯁꯤ ꯀꯣꯛꯅꯅꯕꯒꯤꯗꯃꯛꯇ ꯃꯅꯤꯄꯨꯔ ꯂꯩꯉꯥꯛꯅ ꯑꯍꯦꯟꯕ ꯃꯤꯠꯌꯦꯡ ꯆꯪꯉꯀꯥꯟꯗ ꯃꯅꯤꯄꯨꯔꯒꯤ ꯃꯐꯝ ꯈꯨꯗꯤꯡꯃꯛ ꯑꯩꯈꯣꯏꯒꯤ ꯂꯩꯔꯤꯕ ꯐꯦꯌꯔ ꯄ꯭ꯔꯥꯏꯁ ꯁꯣꯞꯁꯤꯡꯁꯦ ꯍꯥꯡꯕꯒꯤ ꯃꯊꯧ ꯇꯥꯔꯦ꯫ ꯑꯗꯨꯅ ꯍꯥꯏꯔꯤꯕ ꯐꯦꯌꯔ ꯄ꯭ꯔꯥꯏꯁ ꯁꯣꯞꯁꯤꯡꯁꯤꯒꯤ ꯍꯥꯡꯕꯒꯤ ꯏꯔꯣꯏꯅꯅ ꯁꯤꯒꯨꯝꯕ ꯁꯥꯊꯤꯔꯕ ꯂꯥꯏꯅꯥ ꯑꯁꯤ ꯀꯟꯅꯅꯕ ꯍꯣꯠꯅꯔꯛꯄ ꯃꯇꯝꯗ ꯀꯅꯥꯒꯨꯝꯕ ꯑꯦꯖꯦꯟ ꯅꯠꯇ꯭ꯔꯒ ꯁꯕ ꯑꯦꯖꯦꯟ, ꯀꯟꯇ꯭ꯔꯦꯛꯇꯔ ꯅꯠꯇ꯭ꯔꯒ ꯑꯦꯅꯤ ꯗꯨꯀꯥꯟ ꯐꯝꯕ ꯑꯦꯖꯦꯟꯁꯤ ꯈꯨꯗꯤꯡꯃꯛꯅ ꯄꯣꯠꯀꯤ ꯃꯃꯜ ꯅꯠꯇ꯭ꯔꯒ ꯆꯥꯅ ꯊꯛꯅꯕꯒꯤ ꯄꯣꯠꯂꯝ ꯄꯨꯝꯅꯃꯛꯁꯤꯗ ꯃꯁꯤꯒꯤ ꯂꯥꯏꯅꯥ ꯑꯁꯤꯒꯤ ꯂꯥꯛꯏꯕ ꯁꯤꯗꯩꯗ ꯈꯨꯗꯣꯡꯆꯥꯕ ꯀꯅꯥꯒꯨꯝꯕ ꯑꯝꯇ ꯂꯧꯕꯤꯒꯅꯨ ꯍꯥꯏꯕ꯫ ꯀꯣꯚꯤꯗ-19ꯒꯤ ꯂꯥꯟꯊꯦꯡꯗ ꯍꯦꯜꯊ ꯗꯥꯏꯔꯦꯛꯇꯣꯔꯦꯠ ꯃꯅꯤꯄꯨꯔꯅ ꯁꯣꯗꯤꯌꯝ ꯍꯥꯏꯄꯣꯀ꯭ꯂꯣꯔꯥꯏꯠ ꯁꯣꯂꯨꯁꯟ ꯃꯔꯥꯡ ꯀꯥꯏꯅ ꯄꯤꯕ ꯉꯝꯂꯒꯗꯤ ꯃꯅꯤꯄꯨꯔ ꯐꯥꯌꯔ ꯁꯔꯚꯤꯁ ꯃꯅꯤꯄꯨꯔꯒꯤ ꯃꯐꯝ ꯀꯌꯥꯗ ꯆꯠꯇꯨꯅ ꯍꯤꯗꯥꯛ ꯀꯥꯞꯊꯣꯛꯄꯗ ꯃꯇꯦꯡ ꯑꯣꯏꯒꯅꯤ ꯍꯥꯏꯅ ꯐꯣꯡꯗꯣꯔꯛꯂꯤ꯫ ꯁꯤꯇꯤ ꯄꯨꯂꯤꯁ ꯁ꯭ꯇꯦꯁꯟ ꯑꯃꯁꯨꯡ ꯃꯅꯤꯄꯨꯔ ꯐꯥꯌꯔ ꯁꯔꯚꯤꯁ ꯑꯅꯤꯅ ꯈꯨꯠꯁꯝꯅꯗꯨꯅ ꯏꯝꯐꯥꯜ ꯁꯤꯇꯤꯒꯤ ꯑꯀꯣꯏꯕꯗ ꯀꯣꯚꯤꯗ-19ꯗꯒꯤ ꯉꯥꯛꯊꯣꯛꯅꯅꯕ ꯍꯤꯗꯥꯛ ꯀꯥꯞꯊꯣꯛꯄꯒꯤ ꯊꯧꯔꯝ ꯑꯃꯗ ꯃꯅꯤꯄꯨꯔ ꯐꯥꯌꯔ ꯁꯔꯚꯤꯁꯀꯤ ꯗꯤꯚꯤꯖꯟ ꯑꯣꯐꯤꯁ ꯑꯦꯜ ꯅꯕꯆꯟꯗ꯭ꯔꯅ ꯋꯥꯐꯝ ꯑꯁꯤ ꯐꯣꯡꯗꯣꯔꯛꯈꯤꯕꯅꯤ꯫ ꯅꯕꯆꯟꯗ꯭ꯔꯅ ꯃꯈꯥ ꯇꯥꯅ ꯍꯥꯏ, ꯉꯁꯤꯗꯒꯤ ꯍꯧꯅ ꯐꯥꯌꯔ ꯁꯔꯚꯤꯁꯀꯤ ꯑꯦꯗꯚꯥꯟꯁ ꯐꯥꯌꯔ ꯇꯦꯛꯅꯣꯂꯣꯖꯤ ꯒꯥꯔꯤ ꯁꯤꯖꯤꯟꯅꯗꯨꯅ ꯍꯤꯗꯥꯛ ꯀꯥꯞꯄꯒꯤ ꯊꯕꯛ ꯑꯁꯤ ꯍꯧꯕꯅꯤ꯫ ꯐꯥꯌꯔ ꯁꯔꯚꯤꯁꯅ ꯍꯤꯗꯥꯛ ꯑꯁꯤ ꯃꯔꯥꯡ ꯀꯥꯏꯅ ꯀꯥꯞꯊꯣꯛꯅꯤꯡꯂꯕꯁꯨ ꯍꯦꯜꯊ ꯗꯤꯄꯥꯔꯠꯃꯦꯟꯠꯀꯤ ꯃꯥꯏꯀꯩꯗꯒꯤ ꯍꯤꯗꯥꯛ ꯑꯁꯤ ꯃꯔꯥꯡ ꯀꯥꯏꯅ ꯄꯤꯕ ꯉꯝꯗ꯭ꯔꯒꯗꯤ ꯍꯤꯗꯥꯛ ꯀꯥꯞꯄꯒꯤ ꯈꯨꯗꯣꯡꯆꯥꯕ ꯂꯩꯍꯟꯕ ꯉꯝꯂꯣꯏ꯫ ꯍꯤꯔꯝ ꯑꯁꯤꯒ ꯃꯔꯤ ꯂꯩꯅꯅ ꯃꯔꯤ ꯂꯩꯅꯕꯁꯤꯡꯅ ꯀꯣꯚꯤꯗ-19ꯗꯒꯤ ꯉꯥꯛꯊꯣꯛꯅꯕ ꯁꯣꯗꯤꯌꯝ ꯍꯥꯏꯄꯣꯀ꯭ꯂꯣꯔꯥꯏꯠ ꯁꯣꯂꯨꯁꯟ ꯑꯁꯤ ꯃꯔꯥꯡ ꯀꯥꯏꯅ ꯄꯤꯕꯤꯌꯨ ꯊꯝꯂꯛꯈꯤ꯫ ꯍꯤꯗꯥꯛ ꯀꯥꯞꯄ ꯑꯗꯨ ꯆꯤꯐ ꯃꯤꯅꯤꯁꯇꯔ ꯕꯪꯂꯣ, ꯔꯥꯖ ꯚꯕꯟ, ꯀꯩꯊꯦꯜꯒꯤ ꯑꯀꯣꯏꯕ ꯑꯃꯁꯨꯡ ꯊꯥꯡꯃꯩꯕꯟꯒꯤ ꯑꯀꯣꯏꯕꯗ ꯍꯤꯗꯥꯛꯁꯤꯡ ꯑꯗꯨ ꯀꯥꯞꯊꯣꯛꯈꯤ꯫ ꯍꯤꯗꯥꯛ ꯀꯥꯞꯄ ꯑꯗꯨꯗ ꯁꯤꯇꯤ ꯄꯨꯂꯤꯁꯀꯤ ꯑꯣ.ꯁꯤ. ꯁꯨꯙꯤꯔ, ꯁꯤꯇꯤ ꯄꯨꯂꯤꯁꯀꯤ ꯄꯨꯂꯤꯁ ꯄꯔꯁꯅꯦꯜꯁꯤꯡ ꯑꯃꯁꯨꯡ ꯃꯅꯤꯄꯨꯔ ꯐꯥꯌꯔ ꯁꯔꯚꯤꯁꯀꯤ ꯄꯔꯁꯅꯦꯜ ꯀꯌꯥꯅ ꯑꯆꯧꯕ ꯊꯧꯗꯥꯡ ꯂꯧꯅꯈꯤ꯫ ꯍꯥꯏꯄꯣꯀ꯭ꯂꯣꯔꯥꯏꯠ ꯁꯣꯂꯨꯁꯟ ꯌꯥꯟꯁꯤꯜꯂꯦ, ꯐꯤꯅꯥꯏꯜ, ꯗ꯭ꯔꯦꯁꯤꯡ ꯄꯥꯎꯗꯔꯅꯆꯤꯡꯕ ꯌꯥꯜꯂꯀꯥꯟꯗ ꯑꯩꯈꯣꯏ ꯋꯥꯇꯔ ꯇꯦꯟꯗꯔ ꯑꯃꯁꯨꯡ ꯉꯁꯥꯏꯒꯤ ꯑꯦ.ꯑꯦꯐ.ꯇꯤ. ꯑꯅꯤꯃꯛ ꯁꯤꯖꯤꯟꯅꯔꯒ ꯃꯐꯝ ꯃꯐꯝ ꯈꯨꯗꯤꯡꯃꯛꯇ ꯑꯩꯈꯣꯏ ꯑꯉꯝꯕꯈꯩꯗꯤ ꯍꯧꯖꯤꯛ ꯃꯌꯥꯝꯅ ꯊꯦꯡꯅꯔꯤꯕ ꯀꯣꯚꯤꯗ-19ꯁꯤꯒꯤ ꯂꯥꯟꯊꯦꯡ ꯑꯃ ꯑꯣꯏꯅ ꯑꯩꯈꯣꯏ ꯀꯥꯞꯊꯣꯛꯆꯕꯅꯤ꯫ ꯃꯇꯨꯡ ꯇꯥꯔꯛꯄꯗꯁꯨ ꯅꯨꯃꯤꯠ ꯈꯨꯗꯤꯡꯒꯤ ꯑꯣꯏꯅ ꯗꯤꯄꯥꯔꯠꯃꯦꯟꯠꯀꯤ ꯇꯔꯞꯇꯒꯤ ꯀꯥꯞꯊꯣꯛꯀꯦ ꯍꯥꯏꯕꯒꯤ ꯋꯥꯈꯜꯂꯣꯟꯗꯨ ꯉꯁꯤꯗꯒꯤ ꯑꯩꯈꯣꯏ ꯂꯥꯛꯆꯔꯦ꯫ ꯃꯁꯤꯗꯩꯗ ꯑꯩꯈꯣꯏꯒꯤ ꯍꯦꯜꯊ ꯗꯤꯄꯥꯔꯠꯃꯦꯟꯠꯅ, ꯗꯥꯏꯔꯦꯛꯇꯣꯔꯦꯠ ꯍꯦꯜꯊꯅ ꯑꯩꯈꯣꯏꯗ ꯃꯁꯤ ꯍꯥꯏꯔꯤꯕ ꯑꯩꯈꯣꯏꯒꯤ ꯀꯦꯃꯤꯀꯦꯜꯁꯤꯡ ꯑꯁꯤ ꯃꯔꯥꯡ ꯀꯥꯏꯅ ꯐꯪꯍꯟꯕꯤꯔꯒꯗꯤ ꯗꯤꯄꯥꯔꯠꯃꯦꯟꯠꯀꯤ ꯇꯔꯞꯇꯒꯤ ꯑꯩꯈꯣꯏꯅ ꯃꯤꯌꯥꯝꯗ ꯃꯇꯦꯡ ꯄꯥꯡꯕꯁꯤꯗ ꯌꯥꯝꯅ ꯍꯦꯟꯅ ꯃꯇꯦꯡ ꯑꯣꯏꯒꯅꯤꯅ ꯑꯩ ꯃꯤꯌꯥꯝꯗ ꯊꯝꯖꯒꯦ꯫ ꯀꯦꯃꯤꯀꯦꯜ ꯁꯨꯠꯇꯤ ꯑꯩꯈꯣꯏ ꯐꯥꯌꯔ ꯁꯥꯔꯚꯤꯁꯇꯗꯤ ꯌꯥꯝ ꯂꯩꯕ ꯅꯠꯇꯦ, ꯑꯗꯨꯕꯨ ꯈꯔ ꯑꯔꯩꯕ ꯈꯔꯁꯤ ꯁꯦꯠꯂꯀꯥꯟꯗ, ꯃꯔꯝꯗꯤ ꯀꯩꯅꯣꯕꯨ ꯃꯁꯤ ꯀꯥꯞꯄ ꯃꯇꯝꯗ ꯑꯩꯈꯣꯏꯗ ꯍꯛꯆꯥꯡꯗ ꯆꯣꯡꯀꯥꯟꯗ ꯑꯩꯈꯣꯏ ꯍꯥꯀꯠꯆꯕꯒꯨꯝꯕ, ꯑꯗꯨꯗ ꯅꯠꯇꯅ ꯑꯩꯈꯣꯏ ꯃꯅꯝ ꯃꯍꯥ, ꯑꯗꯩ ꯍꯛꯆꯥꯡꯗ ꯗꯥꯏꯔꯦꯛ ꯊꯦꯡꯍꯟꯕ ꯃꯇꯝꯗ ꯅꯨꯡꯉꯥꯏꯇꯕꯅꯤꯅ ꯑꯩꯈꯣꯏ ꯃꯗꯨ ꯁꯦꯠꯂꯀꯥꯟꯗ ꯉꯁꯥꯏ ꯑꯩꯈꯣꯏ ꯀꯥꯞꯊꯣꯛꯆꯕꯅꯤ꯫ ꯀꯣꯚꯤꯗ-19 ꯂꯥꯏꯅꯥꯅ ꯃꯔꯝ ꯑꯣꯏꯔꯒ ꯁ꯭ꯇꯦꯠ ꯑꯁꯤꯒꯤ ꯃꯤꯌꯥꯝ ꯑꯃꯁꯨꯡ ꯃꯍꯧꯁꯥꯒꯤ ꯄꯨꯟꯁꯤꯗ ꯄꯤꯕ ꯆꯩꯊꯦꯡꯒꯤ ꯃꯇꯥꯡꯗ ꯏꯝꯄꯦꯛ ꯅ꯭ꯌꯨꯁꯀꯤ ꯔꯤꯄꯣꯔꯇꯔ ꯒꯤꯠ ꯃꯩꯇꯩꯗꯒꯤ ꯑꯈꯟꯅꯕ ꯄꯥꯎꯗꯝ ꯑꯃ꯫ ꯃꯥꯂꯦꯝ ꯁꯤꯟꯕ ꯊꯨꯡꯅ ꯁꯟꯗꯣꯔꯛꯂꯤꯕ ꯀꯣꯚꯤꯗ-19 ꯑꯁꯤꯅ ꯃꯔꯝ ꯑꯣꯏꯔꯒ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯂꯩꯕꯥꯛ ꯑꯁꯤꯒꯤ ꯃꯤꯌꯥꯝ ꯇꯤꯟꯕ ꯃꯐꯝ ꯀꯌꯥꯗ ꯃꯤ ꯄꯨꯟꯕ ꯑꯃꯁꯨꯡ ꯅꯤꯜ ꯈꯣꯡꯕꯒꯤ ꯆꯥꯡ ꯑꯁꯤ ꯑꯁꯨꯛꯀꯤ ꯃꯇꯤꯛ ꯍꯟꯊꯔꯦ꯫ ꯁ꯭ꯇꯦꯠ ꯑꯁꯤꯗ ꯂꯥꯏꯅꯥ ꯑꯁꯤꯒꯤ ꯆꯦꯛꯁꯤꯟ ꯊꯧꯔꯥꯡ ꯂꯧꯕ ꯑꯣꯏꯅ ꯂꯩꯉꯥꯛꯅ ꯊꯣꯔꯛꯄ ꯑꯣꯔꯗꯔꯁꯤꯡ, ꯂꯩꯉꯥꯛꯀꯤ ꯂꯣꯏꯁꯪ ꯀꯌꯥꯅ ꯄꯥꯏꯈꯠꯂꯛꯄ ꯆꯦꯛꯁꯤꯟ ꯊꯧꯔꯥꯡ ꯀꯌꯥ ꯑꯃꯁꯨꯡ ꯂꯅꯥꯏ ꯂꯨꯞ ꯀꯌꯥ ꯌꯥꯎꯅ ꯂꯝꯗꯝ ꯂꯝꯗꯝꯒꯤ ꯂꯩꯀꯥꯏꯒꯤ ꯃꯩꯔꯥ ꯂꯨꯞꯁꯤꯡ ꯑꯃꯁꯨꯡ ꯀ꯭ꯂꯕꯀꯤ ꯃꯤꯑꯣꯏꯁꯤꯡꯅ ꯂꯥꯏꯅꯥ ꯑꯁꯤꯒꯤ ꯆꯦꯛꯁꯤꯟ ꯊꯧꯔꯥꯡꯁꯤꯡ ꯂꯧꯗꯨꯅ ꯂꯥꯛꯈꯤ꯫ ꯃꯁꯤꯅ ꯃꯔꯝ ꯑꯣꯏꯔꯒ ꯁ꯭ꯀꯨꯜ ꯀꯣꯂꯦꯖꯁꯤꯡ ꯐꯥꯎꯕ ꯁꯨꯇꯤ ꯊꯥꯗꯣꯛꯄ ꯂꯩꯈ꯭ꯔꯦ꯫ ꯑꯗꯨꯕꯨ ꯉꯔꯥꯡ ꯑꯁꯤ ꯁ꯭ꯇꯦꯠ ꯑꯁꯤꯗ ꯀꯣꯚꯤꯗ-19 ꯄꯣꯖꯤꯇꯤꯚ ꯑꯣꯏꯔꯦ ꯍꯥꯏꯕ ꯂꯩꯉꯥꯛꯀꯤ ꯍꯛꯁꯦꯜ ꯂꯣꯏꯁꯪꯅ ꯂꯥꯎꯊꯣꯛꯈꯤꯕ ꯑꯃꯁꯨꯡ ꯁꯦꯟꯇꯔ ꯂꯩꯉꯥꯛꯅ ꯂꯣꯛꯗꯥꯎꯟ ꯊꯝꯈꯤꯕꯗꯒꯤ ꯂꯣꯏꯖꯤꯡ ꯂꯣꯌꯥ ꯌꯥꯎꯅ ꯁ꯭ꯇꯦꯠ ꯑꯁꯤꯒꯤ ꯃꯐꯝ ꯈꯨꯗꯤꯡꯃꯛꯇ ꯃꯄꯨꯡ ꯑꯣꯏꯅ ꯃꯤꯌꯥꯝ ꯇꯤꯟꯕ ꯃꯐꯝꯁꯤꯡꯗ ꯉꯁꯤ ꯐꯥꯎꯕꯗ ꯃꯤ ꯇꯤꯟꯕꯒꯤ ꯆꯥꯡ ꯑꯁꯤ ꯈꯝ ꯊꯦꯡꯅ ꯅꯦꯝꯂꯦ꯫ ꯃꯁꯤꯒꯤ ꯃꯊꯛꯇ ꯇ꯭ꯔꯥꯐꯤꯛ ꯖꯥꯝ ꯊꯣꯛꯄ, ꯂꯝꯕꯤꯗ ꯒꯥꯔꯤ ꯆꯦꯟꯕꯒꯤ ꯆꯥꯡ ꯆꯥꯗ 90ꯒꯤ ꯃꯊꯛꯇ ꯍꯟꯊꯔꯦ꯫ ꯃꯤꯌꯥꯝ ꯄꯨꯟꯕ ꯒꯥꯔꯤ ꯀꯌꯥ ꯆꯠꯊꯣꯛ ꯆꯠꯁꯤꯟ ꯇꯧꯕꯗꯒꯤ ꯊꯣꯛꯂꯛꯄ ꯈꯣꯟꯖꯦꯜ ꯑꯃꯁꯨꯡ ꯃꯩꯈꯨꯒꯤ ꯆꯥꯡꯁꯨ ꯆꯥꯗ 95ꯒꯤ ꯃꯊꯛꯇ ꯍꯟꯊꯔꯦ꯫ ꯂꯣꯏꯅꯅ ꯂꯝꯕꯤꯒꯤ ꯈꯨꯗꯣꯡꯊꯤꯕ, ꯑꯦꯛꯁꯤꯗꯦꯟꯠ ꯊꯣꯛꯄꯅꯆꯤꯡꯕꯁꯨ ꯂꯩꯇ꯭ꯔꯦ ꯍꯥꯏꯕ ꯌꯥꯕ ꯐꯤꯕꯝꯗ ꯂꯩꯔꯦ꯫ ꯃꯁꯤꯅ ꯀꯣꯚꯤꯗ-19 ꯑꯁꯤꯅ ꯁ꯭ꯇꯦꯠ ꯑꯁꯤꯒꯤ ꯃꯤꯌꯥꯝ ꯑꯃꯁꯨꯡ ꯃꯍꯧꯁꯥꯒꯤ ꯈꯣꯡꯆꯠꯇ ꯄꯤꯕ ꯐꯜ ꯑꯣꯏꯔꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡ ꯂꯥꯎꯊꯣꯛꯈꯤꯕ ꯆꯌꯣꯜ 3ꯒꯤ ꯂꯣꯛꯗꯥꯎꯟ ꯑꯗꯨ ꯁ꯭ꯇꯦꯠ ꯑꯁꯤꯒꯤ ꯆꯤꯡ ꯑꯃꯁꯨꯡ ꯇꯝꯗ ꯂꯩꯔꯤꯕ ꯃꯤꯌꯥꯝꯅ ꯉꯥꯛꯇꯨꯅ ꯆꯠꯄ ꯉꯝꯂꯕ ꯑꯃꯁꯨꯡ ꯍꯛꯁꯦꯜ ꯂꯣꯏꯁꯪꯅ ꯄꯤꯕ ꯄꯥꯎꯇꯥꯛꯁꯤꯡ ꯃꯄꯨꯡ ꯐꯥꯅ ꯏꯟꯗꯨꯅ ꯆꯠꯂꯕ, ꯂꯣꯏꯅꯅ ꯑꯇꯣꯞꯄ ꯂꯩꯄꯥꯛ ꯌꯥꯎꯅ ꯂꯩꯄꯥꯛ ꯑꯁꯤꯒꯤ ꯑꯇꯣꯞꯄ ꯁ꯭ꯇꯦꯠꯁꯤꯡꯗꯒꯤ ꯂꯥꯛꯄ ꯂꯝꯗꯝ ꯑꯁꯤꯒꯤ ꯃꯤꯑꯣꯏꯁꯤꯡꯅ ꯅꯨꯃꯤꯠ 15ꯅꯤꯒꯤ ꯍꯣꯝ ꯀ꯭ꯋꯥꯔꯟꯇꯥꯏꯟ ꯇꯧꯗꯨꯅ ꯂꯩꯕ ꯉꯝꯂꯕꯗꯤ ꯀꯣꯚꯤꯗ-19 ꯂꯥꯏꯅꯥ ꯑꯁꯤ ꯁꯟꯗꯣꯔꯛꯄꯒꯤ ꯆꯦꯟ ꯑꯁꯤ ꯊꯥꯗꯠꯇꯨꯅ ꯂꯥꯏꯅꯥ ꯑꯁꯤꯗꯒꯤ ꯃꯄꯨꯡ ꯐꯥꯅ ꯉꯥꯛꯊꯣꯛꯄ ꯉꯝꯒꯅꯤ꯫ ꯏꯝꯄꯦꯛ ꯅ꯭ꯌꯨꯁꯀꯤꯗꯃꯛ ꯄꯥꯎꯗꯝꯖꯔꯤꯕ ꯒꯤꯠ ꯃꯤꯇꯩ, ꯏꯝꯄꯦꯛ ꯅ꯭ꯌꯨꯁ, ꯏꯝꯐꯥꯜ꯫ ꯏꯝꯐꯥꯜ ꯏꯁꯀꯤ ꯀꯩꯔꯥꯎ ꯋꯥꯡꯈꯦꯝ ꯈꯨꯜꯒꯤ ꯃꯪ ꯀ꯭ꯔꯤꯃꯦꯇꯣꯔꯤꯌꯝ ꯃꯌꯥꯗ ꯃꯦꯗꯤꯀꯦꯜ ꯇꯤꯝꯅ ꯁꯤꯖꯤꯟꯅꯈ꯭ꯔꯕ ꯃꯥꯁꯛ, ꯍꯦꯟ ꯒ꯭ꯂꯣꯚꯅꯆꯤꯡꯕ ꯄꯣꯠꯂꯝꯁꯤꯡ ꯍꯨꯟꯗꯣꯛꯂꯝꯂꯦ꯫ ꯊꯧꯗꯣꯛ ꯑꯁꯤꯒꯤ ꯃꯥꯌꯣꯛꯇ ꯈꯨꯟꯖꯥꯁꯤꯡꯅ ꯀꯣꯚꯤꯗ-19 ꯂꯥꯏꯆꯠ ꯊꯤꯡꯅꯅꯕ ꯃꯅꯤꯄꯨꯔ ꯂꯩꯉꯥꯛꯅ ꯀ꯭ꯋꯥꯔꯦꯟꯇꯤꯟ ꯁꯦꯟꯇꯔ ꯑꯣꯏꯅ ꯁꯤꯖꯤꯟꯅꯔꯤꯕ ꯈꯨꯜ ꯑꯁꯤꯗ ꯂꯩꯔꯤꯕ ꯁ꯭ꯇꯦꯠ ꯇꯤꯕꯤ ꯍꯣꯁꯄꯤꯇꯥꯜ ꯊꯤꯡꯖꯤꯟꯅꯅꯕ ꯏꯔꯥꯡ ꯍꯧꯔꯨꯔꯦ꯫ ꯏꯝꯄꯦꯛ ꯅ꯭ꯌꯨꯁꯅ ꯐꯪꯕ ꯄꯥꯎꯗ ꯁꯤꯖꯤꯟꯅꯕ ꯂꯣꯏꯈ꯭ꯔꯕ ꯃꯥꯁꯛ ꯑꯃꯗꯤ ꯍꯦꯟ ꯒ꯭ꯂꯣꯚꯅꯆꯤꯡꯕ ꯄꯣꯠꯂꯝꯁꯤꯡ ꯑꯗꯨ ꯀ꯭ꯋꯥꯔꯦꯟꯇꯤꯟ ꯑꯣꯏꯅ ꯍꯥꯡꯂꯤꯕ ꯍꯣꯁꯄꯤꯇꯥꯜ ꯑꯁꯤꯒ ꯏꯔꯥꯞ ꯂꯥꯞꯅꯗꯅ ꯍꯨꯟꯗꯣꯛꯂꯝꯕꯅꯤ ꯍꯥꯏꯔꯤ꯫ ꯑꯁꯤꯒꯨꯝꯕ ꯊꯧꯑꯣꯡ ꯑꯁꯤꯅ ꯑꯀꯤꯕ ꯐꯪꯅ ꯁꯟꯗꯣꯔꯛꯂꯤꯕ ꯀꯣꯚꯤꯗ-19 ꯂꯥꯏꯆꯠ ꯑꯁꯤ ꯈꯨꯜ ꯑꯁꯤꯗ ꯌꯧꯔꯛꯄ ꯌꯥꯕꯒꯤ ꯃꯤꯄꯥꯏꯕ ꯂꯩꯕꯗꯒꯤ ꯃꯤꯌꯥꯝꯅ ꯇꯤꯕꯤ ꯍꯣꯁꯄꯤꯇꯥꯜꯗ ꯀ꯭ꯋꯥꯔꯦꯟꯇꯤꯟ ꯍꯥꯡꯕ ꯌꯥꯔꯣꯏ ꯍꯥꯏꯗꯨꯅ ꯏꯔꯥꯡ ꯍꯧꯔꯛꯈꯤꯕꯅꯤ꯫ ꯄꯥꯎ ꯑꯁꯤ ꯇꯥꯕꯗꯒꯤ ꯏꯝꯐꯥꯜ ꯏꯁꯀꯤ ꯁꯤꯑꯦꯝꯑꯣ, ꯏꯝꯐꯥꯜ ꯏꯁꯀꯤ ꯑꯦꯁꯄꯤ, ꯏꯔꯤꯜꯕꯨꯡ ꯄꯨꯂꯤꯁꯀꯤ ꯑꯣꯁꯤ ꯌꯥꯎꯅ ꯃꯀꯣꯛ ꯊꯣꯡꯕ ꯑꯣꯐꯤꯁꯤꯌꯦꯜꯁꯤꯡ ꯂꯥꯛꯇꯨꯅ ꯈꯨꯟꯖꯥꯁꯤꯡꯒꯤ ꯄꯨꯛꯅꯤꯡ ꯐꯥꯊꯕ ꯉꯝꯈꯤꯕꯒ ꯂꯣꯏꯅꯅ ꯄꯥꯝꯗꯕ ꯊꯧꯗꯣꯛꯃꯛꯇꯤ ꯊꯣꯛꯍꯧꯗ꯭ꯔꯦ ꯍꯥꯏꯅ ꯇꯦꯂꯤꯐꯣꯟ ꯂꯥꯏꯟꯗ ꯋꯥꯡꯈꯦꯝ ꯅꯣꯡꯃꯥꯏꯂꯩꯃ ꯀ꯭ꯂꯕꯀꯤ ꯁꯦꯀ꯭ꯔꯦꯇꯔꯤ ꯆꯤꯡꯉꯥꯈꯝ ꯁꯣꯃꯥꯅꯟꯗꯅ ꯏꯝꯄꯦꯛ ꯅ꯭ꯌꯨꯁꯇ ꯐꯣꯡꯗꯣꯔꯛꯂꯤ꯫ ꯉꯁꯥꯏ ꯀꯩꯗꯧꯔꯦ ꯍꯥꯏꯕꯤꯌꯨ꯫ ꯌꯥꯔꯕ꯭ꯔꯥ? ꯍꯥꯏꯕꯤꯌꯨ꯫ ꯑꯩꯈꯣꯏꯒꯤ ꯌꯥꯝꯅ ꯂꯥꯏꯕꯛ ꯊꯤꯕꯗꯤ ꯀꯃꯥꯏꯅ ꯇꯧꯒꯦ ꯍꯥꯏ ꯀꯥꯟꯁꯤꯗ, ꯉꯔꯥꯡꯁꯤ ꯅꯨꯡꯗꯥꯡꯁꯤ ꯁꯤꯗꯩꯗ ꯑꯦꯝꯕꯨꯂꯦꯟꯁ ꯈꯔ ꯂꯥꯛꯑꯝꯃꯤ꯫ ꯍꯥꯏꯔꯤꯕ ꯂꯥꯛꯏꯕ ꯑꯦꯝꯕꯨꯂꯦꯟꯁꯁꯤꯡꯁꯤꯗꯒꯤ ꯑꯩꯈꯣꯏ ꯑꯣꯏꯔꯝꯕ ꯌꯥꯏ ꯍꯥꯏꯅ ꯑꯩꯈꯣꯏ ꯆꯤꯡꯅꯩ꯫ ꯑꯩꯈꯣꯏ ꯈꯨꯟ ꯀꯩꯔꯥꯛ ꯋꯥꯡꯈꯦꯝꯒꯤ ꯈꯨꯟꯁꯤ ꯍꯦꯛ ꯌꯧꯔꯝꯗꯥꯏ ꯃꯄꯥꯟ ꯑꯗꯨꯋꯥꯏꯗ ꯃꯦꯗꯤꯀꯦꯜ ꯇꯤꯝꯅ ꯁꯤꯖꯤꯟꯅꯔꯝꯕ ꯃꯥꯁꯛ ꯑꯃꯗꯤ ꯃꯈꯣꯏꯒꯤ ꯄꯨꯔꯥ ꯐꯨꯜ ꯌꯨꯅꯤꯐꯣꯔꯝ ꯍꯥꯏꯇꯥꯔꯦ, ꯑꯩꯈꯣꯏ ꯍꯧꯖꯤꯛ ꯄꯨꯔꯥ ꯑꯩꯈꯣꯏꯒꯤ ꯑꯅꯣꯛꯀ ꯌꯥꯎꯕ ꯌꯥꯎꯔꯤ꯫ ꯍꯥꯏꯔꯤꯕꯁꯤꯡꯁꯤ ꯑꯩꯈꯣꯏ ꯂꯪꯊꯣꯛꯑꯒ ꯊꯝꯕꯤꯔꯝꯕ ꯍꯥꯏꯇꯥꯔꯦ, ꯌꯥꯝ ꯃꯐꯝ ꯆꯥꯗꯅ꯫ ꯑꯗꯨ ꯃꯣꯏꯅ ꯂꯪꯊꯣꯛꯏꯕ ꯃꯐꯝꯁꯤ ꯀꯗꯥꯏ ꯖꯒꯥꯗ ꯑꯣꯏꯗꯣꯏꯅꯣ? ꯋꯥꯡꯈꯦꯝꯒꯤ ꯆꯞ ꯆꯥꯕ ꯑꯦꯛꯖꯦꯛ ꯃꯐꯝ ꯀꯔꯝꯕ? ꯆꯞ ꯆꯥꯕ ꯑꯦꯛꯖꯦꯛ ꯍꯥꯏꯔꯒꯗꯤ ꯑꯩꯈꯣꯏꯒꯤ ꯀꯩꯔꯥꯛ ꯋꯥꯡꯈꯦꯝꯒꯤ ꯑꯩꯈꯣꯏꯒꯤ ꯃꯪꯒꯤ ꯁꯦꯠ ꯍꯥꯏꯅ ꯂꯩ꯫ ꯑꯗꯨ ꯍꯥꯏꯔꯤꯕ ꯃꯪ ꯁꯦꯠꯇꯨꯗꯒꯤ ꯈꯤꯇꯪ ꯂꯥꯞꯊꯣꯛꯑꯒ ꯅꯥꯁꯤꯛ ꯑꯃꯒꯤ ꯃꯈꯣꯡꯗꯅꯤ꯫ ꯑꯗꯨꯗꯒꯤ ꯑꯩꯈꯣꯏ ꯂꯩꯀꯥꯏꯁꯤꯒꯤ ꯑꯉꯥꯡꯁꯤꯡ ꯄꯣꯠꯁꯦ ꯀꯌꯥꯝ ꯌꯥꯝꯕ ꯄꯣꯠ ꯑꯣꯏꯗꯣꯏꯅꯣ? ꯄꯣꯠꯁꯦ ꯑꯩꯈꯣꯏꯁꯨ ꯆꯞ ꯆꯥꯅ ꯃꯗꯨ ꯀꯌꯥꯝ ꯌꯥꯝꯒꯦ ꯍꯥꯏꯕꯗꯨꯗꯤ ꯑꯩꯈꯣꯏ ꯌꯦꯡꯗ꯭ꯔꯦ꯫ ꯌꯦꯡꯗ꯭ꯔꯦ ꯍꯥꯏꯕꯗꯤ ꯃꯗꯨ ꯑꯩꯈꯣꯏꯅ ꯁꯣꯛꯄꯁꯨ ꯀꯤꯕꯅꯤꯅ꯫ ꯑꯗꯨꯅ ꯈꯔ ꯂꯥꯞꯇꯛꯅ ꯌꯦꯡꯕ ꯀꯥꯟꯗꯗꯤ ꯈꯥꯎ ꯑꯉꯧꯕ, ꯗꯤꯁꯄꯣꯖꯤꯕꯜ ꯈꯥꯎ ꯑꯉꯧꯕ ꯑꯃꯗ ꯍꯥꯜꯂꯦ꯫ ꯑꯗꯨꯗꯒꯤ ꯒ꯭ꯂꯚꯁ ꯑꯅꯤ ꯑꯃ ꯅꯥꯀꯟꯗ ꯇꯥꯏ, ꯑꯗꯒꯤ ꯃꯥꯏ ꯃꯥꯁꯛ ꯀꯩꯅꯣꯁꯤꯅ ꯑꯩꯈꯣꯏꯒꯤ ꯑꯅꯣꯛ ꯌꯥꯎꯕꯁꯤꯅ ꯅꯥꯀꯜ ꯑꯃꯗ ꯈꯔ ꯂꯥꯞꯊꯣꯛꯑꯒ ꯇꯥꯏ꯫ ꯑꯗꯨꯃꯥꯏꯅ ꯇꯧꯔꯝꯕꯅꯦ꯫ ꯑꯗꯨꯗꯒꯤꯗꯤ ꯑꯩꯈꯣꯏꯒꯤ ꯀꯩꯔꯩ ꯂꯩꯀꯥꯏꯒꯤ ꯃꯤꯁꯤꯡꯁꯨ ꯌꯥꯝꯅ ꯁꯥꯎꯔꯒ ꯍꯥꯏꯔꯤꯕ ꯄꯣꯠꯁꯤꯗꯤ ꯑꯩꯈꯣꯏ ꯒꯚꯔꯟꯃꯦꯟꯠꯅ ꯂꯧꯈꯠꯂꯤꯕ ꯄꯣꯠꯁꯤ, ꯍꯥꯏꯔꯤꯕ ꯂꯥꯏꯅꯥꯁꯤ ꯁꯟꯗꯣꯔꯛꯄꯗ ꯉꯥꯛꯊꯣꯛꯃꯤꯟꯅꯁꯤ ꯍꯥꯏꯕꯅꯤ꯫ ꯁꯤꯗꯁꯨ ꯑꯩꯈꯣꯏꯁꯨ ꯃꯌꯥꯝꯁꯨ ꯁꯔꯨꯛ ꯌꯥꯖꯔꯤꯕꯅꯤ꯫ ꯑꯗꯨꯒꯤ ꯃꯊꯛꯇ ꯇꯧꯔꯝꯃꯤꯕ ꯊꯧꯑꯣꯡꯁꯤꯅ ꯇꯥꯛꯄꯗꯤ ꯃꯁꯤ ꯂꯥꯏꯅꯥꯁꯤ ꯉꯥꯛꯊꯣꯛꯁꯤ ꯍꯥꯏꯕ ꯑꯣꯏꯗ꯭ꯔꯦ꯫ ꯍꯥꯏꯗꯤ ꯁꯟꯗꯣꯛꯁꯅꯨ ꯍꯥꯏꯕꯒꯤ ꯃꯑꯣꯡ ꯑꯃꯈꯛꯇ ꯇꯧꯔꯝꯕꯁꯤꯗ ꯑꯩꯈꯣꯏꯒꯤ ꯂꯩꯀꯥꯏꯒꯤ ꯄ꯭ꯔꯖꯥꯁꯤꯡꯅ ꯌꯥꯝꯅ ꯅꯨꯡꯅꯥꯡꯕ ꯑꯃ ꯐꯥꯎꯔꯀꯥꯟꯗ ꯍꯥꯏꯔꯤꯕ ꯉꯁꯤꯒꯤ ꯊꯧꯗꯣꯛ ꯑꯃꯈꯛ ꯑꯩꯈꯣꯏ ꯂꯥꯛꯄ, ꯑꯇꯣꯞꯄꯗꯤ ꯊꯣꯛꯏꯕ ꯊꯧꯗꯣꯛꯁꯤꯗ ꯑꯩꯈꯣꯏ ꯏꯝꯐꯥꯜ ꯏꯁꯀꯤ SP, ꯑꯗꯒꯤ ꯑꯩꯈꯣꯏꯒꯤ ꯀꯟꯁꯜ OC, ꯏꯔꯦꯟꯕꯨꯡꯒꯤ OC, ꯑꯗꯒꯤ ꯑꯩꯈꯣꯏꯒꯤ DC ꯔꯣꯝꯒꯤ ꯁꯥꯏꯠꯇꯒꯤꯁꯨ ꯑꯗꯨꯝ ꯃꯤꯑꯣꯏ ꯈꯔ ꯂꯥꯛꯄꯤꯔꯝꯃꯦ꯫ ꯂꯥꯛꯑꯕ ꯃꯇꯨꯡꯗ ꯍꯧꯖꯤꯛ ꯑꯣꯏꯅꯗꯤ ꯑꯩꯈꯣꯏ ꯃꯣꯏꯅ ꯗ꯭ꯔꯦꯁꯤꯡ ꯄꯥꯎꯗꯔ ꯀꯔꯤ ꯀꯔꯥ ꯑꯩꯈꯣꯏꯗ ꯈꯔ ꯄꯤꯕꯤꯔꯝꯃꯤ꯫ ꯑꯗꯣ ꯃꯔꯛ ꯊꯠꯅ ꯉꯁꯥꯏꯒꯤ ꯂꯪꯊꯣꯛꯄꯤꯔꯝꯕ ꯄꯣꯠ ꯆꯩꯁꯤꯡꯁꯦ ꯗꯤꯁꯄꯣꯖ ꯇꯧꯈ꯭ꯔꯕ ꯅꯠꯇ꯭ꯔꯒꯅ ꯃꯣꯏ ꯂꯧꯈꯠꯈ꯭ꯔꯕ, ꯀꯔꯤ, ꯀꯃꯥꯏꯅ ꯇꯧꯈ꯭ꯔꯦ? ꯃꯁꯤ ꯄꯨꯂꯤꯁ ꯇꯤꯝꯅ ꯇꯧꯔꯒ ꯃꯩ ꯊꯥꯗꯣꯛꯄꯤꯔꯝꯃꯦ꯫ ꯑꯣꯀꯦ꯫ ꯍꯧꯖꯤꯛꯁꯦ ꯀ꯭ꯋꯥꯔꯦꯟꯇꯥꯏꯟꯁꯤꯗ ꯃꯤꯁꯦ ꯍꯧꯖꯤꯛ ꯀꯌꯥꯃꯨꯛ ꯂꯩꯔꯒꯦ? ꯑꯗꯨ ꯍꯥꯏꯐꯦꯠꯇꯪ ꯈꯪꯕꯤꯕ꯭ꯔꯥ? ꯆꯞ ꯆꯥꯕꯗꯤ ꯍꯧꯖꯤꯛꯁꯦ ꯑꯩꯈꯣꯏ ꯃꯤ ꯀꯌꯥ ꯂꯩꯔꯕꯅꯣ ꯍꯥꯏꯕꯗꯤ ꯑꯩꯈꯣꯏꯁꯨ ꯈꯪꯕ ꯉꯝꯗ꯭ꯔꯤ꯫ ꯈꯔ ꯃꯈꯩꯗꯤ ꯂꯩꯔꯕ꯭ꯔꯥ ꯍꯥꯏꯅ ꯈꯜꯂꯤ꯫ ꯃꯔꯨꯑꯣꯏꯅ ꯑꯥꯎꯠꯁꯥꯏꯗꯇꯒꯤ, ꯃꯣꯏꯒꯤ ꯀꯩꯅꯣꯁꯤꯡꯅ ꯍꯥꯏꯐꯦꯠ ꯍꯥꯏꯕ ꯃꯇꯝꯗ, ꯑꯥꯎꯠꯁꯥꯏꯗꯇꯒꯤ ꯅꯍꯥꯟ ꯊꯣꯛꯃꯤꯟꯅꯔꯛꯄ, ꯐ꯭ꯂꯥꯏꯠꯇ ꯀꯩꯗ ꯊꯣꯛꯅꯔꯛꯄ ꯃꯌꯥꯝꯗꯨꯅꯦꯅꯗꯤ ꯍꯥꯏꯕꯤꯔꯤ꯫ ꯑꯗꯣ ꯀꯌꯥ ꯂꯩꯔꯕꯅꯣ ꯍꯥꯏꯕꯗꯨꯃꯗꯤ ꯍꯧꯖꯤꯛ CMOꯅ ꯑꯩꯈꯣꯏꯗ ꯐꯣꯟ ꯇꯧꯔꯛꯑꯦ, ꯌꯥꯔꯒꯗꯤ ꯃꯁꯤꯡꯗꯣ ꯑꯝꯇ ꯍꯥꯏꯕꯤꯔꯛꯑꯣꯅ꯫ ꯑꯗꯣ ꯑꯩꯈꯣꯏ ꯃꯐꯝꯗꯨꯗꯗꯤ ꯆꯪꯕ ꯀꯤꯕꯅꯤꯅ ꯑꯩꯈꯣꯏ ꯏꯁꯦꯡ ꯁꯦꯡꯅ ꯑꯩꯈꯣꯏ ꯆꯪꯉꯒ ꯔꯦꯀꯣꯔꯠꯇꯨꯕꯨꯗꯤ ꯂꯧꯕ ꯉꯝꯖꯔꯔꯣꯏꯅ ꯑꯗꯨꯝ ꯍꯥꯏꯖꯈ꯭ꯔꯦ꯫ ꯍꯧꯖꯤꯛꯀꯤ ꯑꯣꯏꯅꯗꯤ ꯑꯩꯈꯣꯏ ꯀ꯭ꯋꯥꯔꯟꯇꯥꯏꯟ ꯇꯧꯕꯗꯣ ꯀꯩꯁꯨ ꯀꯥꯏꯕ ꯂꯩꯇꯦ, ꯑꯩꯈꯣꯏ ꯀꯩꯝꯇ ꯌꯦꯠꯇꯦ꯫ ꯑꯗꯨꯝ ꯑꯩꯈꯣꯏ ꯍꯧꯖꯤꯛ ꯂꯩꯀꯥꯏꯒꯤ ꯑꯣꯏꯅ ꯃꯔꯛ ꯊꯠꯅ ꯉꯁꯥꯏꯒꯤ ꯀ꯭ꯋꯥꯔꯟꯇꯥꯏꯟꯗ ꯂꯩꯕ ꯃꯤꯑꯣꯏ ꯈꯔ ꯂꯩꯀꯥꯏꯒꯤ ꯄꯥꯟꯕ ꯀꯩꯀꯩꯗ ꯄꯣꯠ ꯆꯩ ꯂꯩꯕ ꯊꯣꯛꯂꯛꯄꯒꯤ ꯁꯨꯝꯕꯒꯤ ꯀꯩꯅꯣ ꯊꯧꯗꯣꯛ ꯈꯔ ꯂꯩꯈꯤꯕ꯭ꯔꯥ? ꯀꯃꯥꯏꯅ ꯇꯧꯋꯤ? ꯀ꯭ꯋꯥꯔꯟꯇꯥꯏꯟ ꯇꯧꯔꯤꯕ ꯃꯤꯑꯣꯏꯁꯤꯡꯗꯨ ꯂꯩꯀꯥꯏꯒꯤ ꯗꯨꯀꯥꯟꯁꯤꯡꯗ ꯊꯣꯛꯂꯒ ꯄꯣꯠ ꯆꯩ ꯂꯩꯕꯒꯤ ꯄꯣꯠ ꯈꯔ ꯇꯧꯈꯤꯕꯒꯤ ꯅꯨꯡꯉꯥꯏꯇꯕ ꯈꯔ ꯂꯩꯈꯤꯕ꯭ꯔꯥ? ꯃꯌꯥꯝꯅ ꯁꯨꯝ ꯇꯥꯛꯄ ꯀꯥꯟꯗ ꯑꯩꯈꯣꯏ ꯗꯨꯀꯥꯟꯁꯤꯡꯁꯦ ꯊꯣꯡ ꯂꯣꯟꯖꯜꯍꯟꯕꯅꯦ꯫ ꯑꯩꯈꯣꯏꯅ ꯀ꯭ꯂꯕꯀꯤ ꯁꯥꯏꯠꯇꯒꯤ, ꯀ꯭ꯂꯕ ꯑꯅꯤꯒꯤ ꯁꯥꯏꯠꯇꯒꯤ ꯇꯧꯔꯒ ꯌꯥꯝ ꯀꯟꯅ ꯏꯟꯁꯇ꯭ꯔꯛꯁꯟ ꯇꯧꯔꯒ, ꯑꯗꯩꯗ ꯄꯨꯂꯤꯁꯀꯤ ꯃꯤꯑꯣꯏ ꯈꯔꯁꯨ ꯑꯗꯨꯝ ꯊꯣꯛꯂꯛꯑꯒ ꯄꯣꯠ ꯆꯩ ꯂꯩ ꯍꯥꯏꯕꯗꯤ, ꯂꯩꯒꯦ ꯈꯣꯠꯀꯦ ꯍꯥꯏꯕꯗꯤ ꯇꯥꯏ꯫ ꯑꯗꯣ ꯑꯩꯈꯣꯏꯅ ꯃꯗꯨ ꯌꯥꯔꯤꯉꯩ ꯄꯤꯔꯅꯨ, ꯄꯤꯕꯤꯔꯅꯨ ꯍꯥꯏꯕꯅꯆꯤꯡꯕ ꯑꯩꯈꯣꯏ ꯂꯩꯀꯥꯏꯗꯕꯨꯗꯤ ꯍꯥꯏꯈ꯭ꯔꯦ꯫ ꯍꯧꯖꯤꯛꯇꯤ ꯀꯔꯤ ꯐꯤꯕꯝꯗ ꯂꯩꯕꯅꯣ? ꯍꯧꯖꯤꯛꯇꯤ ꯑꯩꯈꯣꯏ ꯍꯧꯖꯤꯛ ꯅꯣꯔꯃꯦꯜ ꯂꯥꯏꯐꯅꯤ ꯂꯩꯖꯔꯤꯁꯦ꯫ ꯑꯩꯈꯣꯏ ꯍꯧꯖꯤꯛ ꯀꯩꯅꯣ ꯕ꯭ꯂꯤꯆꯤꯡ ꯄꯥꯎꯗꯔ ꯀꯔꯤ ꯀꯔꯥ ꯆꯥꯏꯊꯣꯛꯄ ꯍꯣꯁꯄꯤꯇꯥꯜ ꯑꯀꯣꯏꯕ ꯑꯩꯈꯣꯏꯅ ꯑꯗꯨꯝ ꯆꯥꯏꯖꯔꯝꯃꯦ꯫ ꯃꯅꯤꯄꯨꯔ ꯌꯥꯎꯅ ꯃꯥꯂꯦꯝ ꯄꯨꯝꯕꯗ ꯁꯟꯗꯣꯔꯛꯂꯤꯕ ꯀꯣꯚꯤꯗ-19ꯗꯒꯤ ꯉꯥꯛꯊꯣꯛꯅꯅꯕ ꯃꯅꯤꯄꯨꯔ ꯂꯩꯉꯥꯛꯅ ꯏꯝꯐꯥꯜ ꯋꯦꯁ ꯗꯤꯁꯇ꯭ꯔꯤꯛꯇ ꯀꯥꯔꯐ꯭ꯌꯨ ꯊꯝꯖꯤꯟꯈꯤꯕ ꯉꯁꯤ ꯅꯤꯅꯤ ꯆꯟꯕ ꯅꯨꯃꯤꯠꯇꯁꯨ ꯂꯝꯕꯤꯗ ꯃꯤ ꯊꯣꯛꯄꯒꯤ ꯆꯥꯡ ꯌꯥꯝꯅ ꯍꯟꯊꯈꯤ꯫ ꯀꯥꯔꯐ꯭ꯌꯨ ꯑꯁꯤꯅ ꯏꯁꯦꯟꯁꯤꯌꯦꯜ ꯁꯔꯚꯤꯁꯁꯤꯡ, ꯃꯔꯨꯑꯣꯏꯅ ꯐꯥꯔꯃꯥꯁꯤ, ꯒ꯭ꯔꯣꯁꯔꯤ ꯗꯨꯀꯥꯟꯁꯤꯡ, ꯏꯟꯁꯥꯡ ꯅꯥꯄꯤ ꯌꯣꯟꯕ ꯑꯃꯗꯤ ꯑꯣꯏꯜ ꯄꯝꯅꯆꯤꯡꯕ ꯁꯔꯚꯤꯁꯁꯤꯡꯒꯤ ꯑꯣꯏꯅꯗꯤ ꯀꯣꯝꯊꯣꯛꯂꯕꯁꯨ, ꯐꯥꯔꯃꯥꯁꯤ ꯈꯔ ꯅꯠꯇꯅ ꯅꯨꯡꯊꯤꯜꯒꯤ ꯃꯇꯝ ꯐꯥꯎꯕꯗ ꯑꯌꯥꯝꯕ ꯐꯥꯔꯃꯥꯁꯤꯁꯤꯡ ꯊꯣꯡ ꯍꯥꯡꯅꯈꯤꯗꯦ꯫ ꯂꯩꯔꯛ ꯈꯨꯜꯂꯛꯇ ꯂꯩꯕ ꯒ꯭ꯔꯣꯁꯔꯤꯒꯤ ꯗꯨꯀꯥꯟ ꯃꯆꯥ ꯃꯆꯥ ꯈꯔ ꯅꯠꯇꯅ ꯂꯝꯕꯤꯗ ꯒ꯭ꯔꯣꯁꯔꯤꯒꯤ ꯗꯨꯀꯥꯟ ꯑꯃꯠꯇ ꯍꯥꯡꯅꯈꯤꯗꯦ꯫ ꯂꯩꯀꯥꯏ ꯑꯃꯗꯤ ꯀꯩꯊꯦꯜꯁꯤꯡꯗ ꯏꯟꯁꯥꯡ ꯅꯥꯄꯤ ꯌꯣꯟꯕ ꯑꯃꯠꯇ ꯎꯅꯈꯤꯗꯦ꯫ ꯂꯣꯏꯅꯅ ꯑꯣꯏꯜ ꯄꯝ ꯑꯌꯥꯝꯕ ꯁꯔꯚꯤꯁ ꯇꯧꯅꯈꯤꯗꯦ꯫ ꯃꯁꯤꯅ ꯃꯔꯝ ꯑꯣꯏꯔꯒ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯑꯁꯤ ꯐꯪꯅꯅꯕ ꯍꯣꯠꯅꯕꯗ ꯈꯨꯗꯣꯡꯆꯥꯗꯕ ꯑꯃꯗꯤ ꯃꯤꯌꯥꯝꯅ ꯃꯥꯌꯣꯛꯅꯔꯤ꯫ ꯀꯛꯆꯤꯡ ꯗꯤꯁꯇ꯭ꯔꯤꯛꯇꯁꯨ ꯃꯅꯤꯄꯨꯔ ꯂꯩꯉꯥꯛꯅ ꯀꯣꯚꯤꯗ-19 ꯁꯟꯗꯣꯛꯇꯅꯕꯒꯤꯗꯃꯛ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯂꯥꯎꯊꯣꯛꯈꯤꯕ ꯂꯣꯛꯗꯥꯎꯟ ꯑꯃꯗꯤ ꯀꯔꯐ꯭ꯌꯨꯒꯤ ꯃꯃꯤ ꯉꯁꯤꯁꯨ ꯆꯥꯎꯅ ꯇꯥꯈꯤ꯫ ꯗꯤꯁꯇ꯭ꯔꯤꯛ ꯑꯁꯤꯒꯤ ꯃꯅꯨꯡꯗ ꯂꯩꯕ ꯀꯩꯊꯦꯜꯁꯤꯡ ꯊꯣꯡ ꯂꯣꯟꯅꯈꯤ꯫ ꯂꯝꯕꯤꯗ ꯂꯩꯉꯥꯛꯀꯤ ꯑꯊꯤꯡꯕ ꯊꯨꯒꯥꯏꯗꯨꯅ ꯂꯥꯛꯄ ꯃꯤꯑꯣꯏꯁꯤꯡ ꯗꯤꯁꯇ꯭ꯔꯤꯛ ꯄꯨꯂꯤꯁꯅ ꯍꯜꯍꯟꯈꯤ꯫ ꯏꯁꯦꯟꯁꯤꯌꯦꯜ ꯁꯔꯚꯤꯁꯀꯤ ꯃꯅꯨꯡ ꯆꯜꯂꯤꯕ ꯑꯣꯏꯜ ꯄꯝꯞ, ꯐꯥꯔꯃꯥꯁꯤꯁꯤꯡ ꯃꯍꯧꯁꯥꯒꯨꯝ ꯊꯣꯡ ꯍꯥꯡꯅꯈꯤ꯫ ꯂꯣꯏꯅꯅ ꯀꯛꯆꯤꯡ ꯗꯤꯁꯇ꯭ꯔꯤꯛꯀꯤ ꯑꯣꯏꯅ ꯀ꯭ꯋꯥꯔꯦꯟꯇꯤꯟ ꯁꯦꯟꯇꯔ ꯇꯔꯨꯛ ꯍꯥꯡꯒꯗꯕꯗ ꯁꯦꯟꯇꯔ ꯑꯃ ꯉꯁꯤꯗꯒꯤ ꯃꯊꯧ ꯇꯧꯕ ꯍꯧꯈ꯭ꯔꯦ꯫ ꯏꯟꯗꯤꯌꯥꯒꯤ ꯋꯥꯡꯃꯗ ꯆꯠꯂꯨꯕ ꯃꯤꯑꯣꯏ 12 ꯑꯃꯗꯤ ꯑꯇꯣꯞꯄ ꯁ꯭ꯇꯦꯠꯁꯤꯡꯗ ꯆꯠꯂꯨꯕ ꯃꯤꯑꯣꯏ 340ꯁꯨ ꯃꯁꯥ ꯃꯁꯥꯒꯤ ꯌꯨꯝꯗ ꯀ꯭ꯋꯥꯔꯦꯟꯇꯤꯟ ꯇꯧꯗꯨꯅ ꯂꯩꯔꯤ ꯍꯥꯏꯅ ꯗꯤꯁꯇ꯭ꯔꯤꯛ ꯑꯁꯤꯒꯤ ꯗꯤꯁꯇ꯭ꯔꯤꯛ ꯁꯔꯚꯤꯂꯦꯟꯁ ꯑꯣꯐꯤꯁꯥꯔ ꯗꯥꯛꯇꯔ ꯏ ꯀꯤꯔꯟꯅ ꯐꯣꯡꯗꯣꯔꯛꯂꯤ꯫ ꯗꯤꯁꯇ꯭ꯔꯤꯛ ꯑꯁꯤꯒꯤ ꯂꯧꯈꯠꯂꯤꯕ ꯆꯦꯛꯁꯤꯟ ꯊꯧꯔꯥꯡꯁꯤꯡ ꯑꯁꯤꯒꯤ ꯃꯇꯥꯡꯗ SDPO ꯀꯛꯆꯤꯡ ꯄꯤ ꯁꯪꯀꯔꯅ ꯏꯝꯄꯦꯛ ꯅ꯭ꯌꯨꯖꯗ ꯐꯣꯡꯗꯣꯔꯛꯈꯤꯕꯗ, ꯂꯥꯏꯅꯥ ꯑꯁꯤ ꯊꯦꯡꯅꯅꯕ ꯗꯤꯁꯇ꯭ꯔꯤꯛ ꯑꯦꯗꯃꯤꯅꯤꯁꯇ꯭ꯔꯦꯁꯟ, ꯗꯤꯁꯇ꯭ꯔꯤꯛ ꯄꯨꯂꯤꯁ ꯑꯃꯗꯤ ꯗꯤꯁꯇ꯭ꯔꯤꯛ ꯍꯦꯜꯊ ꯁꯔꯚꯤꯁꯅ ꯄꯨꯟꯅ ꯊꯕꯛ ꯇꯧꯃꯤꯟꯅꯔꯤ꯫ ꯃꯁꯤꯒꯤ ꯁꯔꯨꯛ ꯑꯃ ꯑꯣꯏꯅ ꯀꯛꯆꯤꯡ ꯗꯤꯁꯇ꯭ꯔꯤꯛꯀꯤ DC complex ꯃꯅꯨꯡꯗ ꯂꯥꯏꯅꯥ ꯑꯁꯤꯒꯤ ꯃꯇꯥꯡꯗ ꯄꯨꯡ 24 ꯃꯊꯧ ꯇꯧꯒꯗꯕ ꯀꯟꯇ꯭ꯔꯣꯜ ꯔꯨꯝ ꯑꯃ ꯍꯥꯡꯂꯦ꯫ ꯃꯄꯥꯟ ꯂꯝꯗ ꯆꯠꯂꯨꯕ ꯃꯤꯑꯣꯏꯁꯤꯡꯅꯁꯨ ꯗꯤꯄꯥꯔꯠꯃꯦꯟꯠꯀꯤ ꯃꯤꯑꯣꯏꯁꯤꯡ ꯉꯥꯏꯗꯅ ꯃꯅꯥꯛ ꯅꯛꯄ ꯍꯦꯜꯊ ꯁꯦꯟꯇꯔꯁꯤꯡꯗ ꯔꯤꯄꯣꯔꯠ ꯇꯧꯕꯤꯌꯨ ꯍꯥꯏꯕ ꯋꯥꯐꯝ ꯊꯝꯂꯛꯂꯤ꯫ ꯑꯩꯈꯣꯏꯒꯤ ꯏꯆꯤꯟ ꯏꯅꯥꯎꯁꯤꯡ ꯃꯣꯏꯅ ꯒ꯭ꯌꯥꯟ ꯇꯥꯒꯗꯕꯁꯤ, ꯀ꯭ꯋꯥꯔꯦꯟꯇꯤꯟꯁꯤ ꯄꯕ꯭ꯂꯤꯛ ꯁꯦꯐꯇꯤꯒꯤꯗꯃꯛꯇꯅꯤ꯫ ꯑꯗꯨꯁꯨ ꯃꯊꯛꯇ ꯃꯣꯏꯅ ꯃꯣꯏ ꯃꯁꯥꯗ ꯀꯩꯒꯨꯝꯕ ꯑꯅꯥꯕꯒꯤ ꯂꯥꯏꯑꯣꯡ ꯂꯩꯇꯦ ꯅꯠꯇ꯭ꯔꯒ ꯑꯗꯨ ꯇꯧꯗꯦ ꯑꯗꯥ ꯇꯧꯗꯦ ꯍꯥꯏꯔꯀꯥꯟꯗ ꯊꯣꯛꯂꯛꯄ ꯑꯣꯏꯕ ꯑꯣꯏꯔꯒꯁꯨ ꯀꯩꯔꯣꯏ ꯂꯩꯀꯥꯏꯗ ꯂꯩꯃꯤꯟꯅꯔꯤꯕ ꯑꯃꯁꯨꯡ ꯃꯤ ꯃꯌꯥꯝꯁꯤꯗ ꯃꯣꯏꯅ ꯔꯤꯛꯁꯇ ꯊꯝꯕꯅꯤ꯫ ꯑꯗꯨꯅ ꯑꯗꯨꯒꯤ ꯊꯕꯛꯇꯨ ꯇꯧꯔꯣꯏꯗꯕꯅꯤ꯫ ꯑꯗꯣ ꯀꯩꯒꯨꯝꯕ ꯁꯤꯒꯤ ꯊꯕꯛꯁꯤ ꯀꯝꯄ꯭ꯂꯦꯟ ꯇꯧꯕꯤꯔꯛꯀꯗꯕꯅꯤ ꯑꯃꯁꯨꯡ ꯉꯁꯥꯏꯒꯤ ꯀꯝꯃꯨꯅꯤꯇꯤ ꯏꯟꯚꯣꯜꯚꯃꯦꯟꯁꯤꯗ ꯌꯥꯝꯅ ꯃꯔꯨ ꯑꯣꯏꯌꯦꯅ ꯈꯜꯂꯤ꯫ ꯑꯗꯩꯗ ꯃꯣꯏꯁꯤꯡ ꯑꯁꯤ ꯍꯥꯏꯗꯤ ꯂꯝ ꯍꯦꯜꯂꯤꯕ ꯑꯉꯥꯡꯁꯤꯡ ꯅꯠꯇ꯭ꯔꯒ ꯏꯆꯤꯟ ꯏꯅꯥꯎꯁꯤꯡ ꯑꯁꯤ ꯐꯥꯅꯕꯒꯤꯗꯃꯛꯇ ꯑꯩꯈꯣꯏꯅ IPC section 188ꯀꯤ ꯃꯇꯨꯡ ꯏꯟꯅ ꯃꯣꯏꯁꯤ ꯊꯥ 6 ꯑꯩꯈꯣꯏꯅ ꯐꯥꯖꯤꯟꯗꯨꯅ ꯊꯝꯕ ꯌꯥꯏ ꯑꯃꯁꯨꯡ ꯐꯥꯏꯟ ꯑꯣꯏꯅ ꯂꯨꯄꯥ 1000 ꯍꯦꯟꯅ ꯊꯤꯍꯟꯕ ꯌꯥꯏ꯫ ꯁꯤꯝꯇꯪ ꯑꯩ ꯃꯌꯥꯝꯗ ꯔꯤꯀ꯭ꯋꯦꯁ ꯑꯝꯇꯪ ꯇꯧꯖꯒꯦ꯫ ꯑꯗꯨꯗꯨꯅ ꯀ꯭ꯋꯥꯔꯦꯟꯇꯤꯟꯗ ꯂꯩꯕꯤꯔꯤꯕ ꯏꯆꯤꯟ ꯏꯅꯥꯎ ꯃꯌꯥꯝꯅ ꯀ꯭ꯋꯥꯔꯦꯟꯇꯤꯟꯗ, ꯍꯣꯝ ꯀ꯭ꯋꯥꯔꯦꯟꯇꯤꯟꯗ ꯆꯞ ꯆꯥꯅ ꯑꯗꯨꯝ ꯂꯩꯕꯤꯒꯗꯕꯅꯤ꯫ ꯀꯣꯚꯤꯗ-19ꯗꯒꯤ ꯃꯅꯤꯄꯨꯔ ꯂꯩꯉꯥꯛꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯃꯅꯤꯄꯨꯔ ꯄꯨꯝꯕꯗ ꯂꯥꯎꯊꯣꯛꯈꯤꯕ ꯂꯣꯛꯗꯥꯎꯟ ꯀꯛꯆꯤꯡ ꯗꯤꯁꯇ꯭ꯔꯤꯛꯀꯤ ꯑꯣꯏꯅꯁꯨ ꯉꯁꯤ ꯃꯃꯤ ꯌꯥꯝꯅ ꯆꯥꯎꯅ ꯇꯥꯔꯤ꯫ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯩꯕ ꯀꯩꯊꯦꯜꯁꯤꯡ ꯊꯣꯡ ꯂꯣꯟꯅꯔꯤ꯫ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝ ꯇꯔꯨꯛꯇ ꯍꯥꯡꯒꯗꯧꯕ ꯑꯩꯈꯣꯏ ꯀ꯭ꯋꯥꯔꯟꯇꯥꯏꯟ ꯁꯦꯟꯇꯔꯁꯤꯡꯒꯤ ꯃꯅꯨꯡꯗ ꯁꯦꯟꯇꯔ ꯑꯃ ꯑꯩꯈꯣꯏ ꯃꯊꯧ ꯇꯧꯕ ꯍꯧꯈ꯭ꯔꯦ꯫ ꯂꯣꯏꯅꯅ ꯗꯤꯁꯇ꯭ꯔꯤꯛ ꯄꯨꯂꯤꯁ, ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯗꯤꯁꯇ꯭ꯔꯤꯛ ꯍꯦꯜꯊ ꯁꯥꯔꯚꯤꯁꯀꯤ ꯃꯥꯏꯀꯩꯗꯒꯤ ꯄꯨꯡ 24 ꯆꯨꯞꯅ ꯀꯟꯇ꯭ꯔꯣꯜ ꯔꯨꯝ ꯐꯥꯎꯕ ꯍꯥꯡꯗꯣꯛꯇꯨꯅ ꯂꯥꯏꯅꯥ ꯑꯁꯤꯗꯒꯤ ꯂꯥꯛꯁꯟꯅꯕꯒꯤꯗꯃꯛꯇ ꯊꯕꯛ ꯀꯌꯥ ꯆꯠꯊꯔꯤ꯫ ꯂꯣꯏꯅꯅ ꯇꯣꯉꯥꯟ ꯇꯣꯉꯥꯟꯕ ꯂꯣꯀꯦꯜ ꯕꯣꯗꯤꯁꯤꯡꯅꯁꯨ ꯃꯐꯝ ꯀꯌꯥꯗ ꯃꯥꯌꯦꯞ ꯄꯥꯟꯗꯨꯅ ꯂꯥꯏꯅꯥ ꯑꯁꯤꯗꯒꯤ ꯃꯤꯄꯨꯝ ꯈꯨꯗꯤꯡꯃꯛꯅ ꯆꯦꯛꯁꯤꯟꯅ ꯂꯩꯅꯕꯒꯤꯗꯃꯛꯇ ꯑꯦꯋꯥꯔꯅꯦꯁ ꯄ꯭ꯔꯣꯒ꯭ꯔꯥꯝ ꯀꯌꯥ ꯆꯠꯊꯔꯤ꯫ ꯏꯝꯄꯦꯛ ꯅ꯭ꯌꯨꯁꯀꯤꯗꯃꯛ ꯃꯤꯌꯥꯝꯗ ꯄꯥꯎꯗꯝꯖꯔꯤꯕ ꯏꯁꯥ ꯑꯦꯂꯥꯡꯕꯝ ꯃꯨꯁꯨꯛ, ꯀꯛꯆꯤꯡ ꯗꯤꯁꯇ꯭ꯔꯤꯛ꯫ ꯏꯝꯐꯥꯜ ꯏꯁ ꯗꯤꯁꯇ꯭ꯔꯤꯛꯇ ꯀꯥꯔꯐ꯭ꯌꯨ ꯊꯝꯈꯤꯕ ꯉꯁꯤ ꯅꯤꯅꯤ ꯆꯟꯕ ꯅꯨꯃꯤꯠꯇ ꯃꯤꯑꯣꯏ ꯑꯃꯠꯇ ꯌꯨꯝꯗꯒꯤ ꯃꯄꯥꯟ ꯊꯣꯛꯅꯈꯤꯗꯦ꯫ ꯂꯝꯕꯤ ꯁꯣꯔꯣꯛ ꯈꯨꯟꯇꯥꯛ ꯂꯥꯟ ꯁꯤꯈꯤ꯫ ꯏꯃꯔꯖꯦꯟꯁꯤ ꯁꯔꯚꯤꯁꯀꯤ ꯒꯥꯔꯤ ꯅꯠꯇ꯭ꯔ ꯃꯈꯜ ꯑꯃꯠꯇꯒꯤ ꯒꯥꯔꯤ ꯂꯝꯕꯤꯗ ꯊꯣꯛꯅꯈꯤꯗꯦ꯫ ꯏꯁꯦꯟꯁꯤꯌꯦꯜ ꯁꯔꯚꯤꯁꯀꯤ ꯁꯔꯨꯛ ꯑꯃ ꯑꯣꯏꯔꯤꯕ ꯐꯥꯔꯃꯥꯁꯤ, ꯑꯣꯏꯜ ꯄꯝꯞ, ꯒ꯭ꯔꯣꯁꯔꯤ ꯗꯨꯀꯥꯟꯁꯤꯡ ꯊꯣꯡ ꯂꯣꯟꯅꯈꯤ꯫ ꯃꯈꯥ ꯇꯥꯅ ꯂꯩꯀꯥꯏ ꯀꯌꯥꯗ ꯀ꯭ꯂꯕ ꯑꯃꯗꯤ ꯑꯣꯔꯒꯅꯥꯏꯖꯦꯁꯟꯁꯤꯡꯒꯤ ꯃꯤꯠꯌꯦꯡ ꯃꯈꯥꯗ ꯎ ꯋꯥ ꯐꯩꯖꯤꯟꯗꯨꯅ ꯂꯩꯀꯥꯏꯒꯤ ꯃꯤꯑꯣꯏ ꯅꯠꯇꯕ ꯑꯃꯠꯇ ꯆꯪꯍꯟꯗꯅꯕꯒꯤ ꯈꯣꯡꯖꯪꯁꯤꯡ ꯆꯪꯁꯤꯟꯅꯔꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯝꯂꯥꯏꯗ ꯂꯩꯕ ꯌꯥꯏꯉꯪꯄꯣꯛꯄꯤ ꯀꯩꯊꯦꯜꯗ ꯀꯥꯔꯐ꯭ꯌꯨ ꯑꯃꯗꯤ ꯂꯣꯛꯗꯥꯎꯟꯅ ꯃꯔꯝ ꯑꯣꯏꯔꯒ ꯀꯩꯊꯦꯜ ꯐꯝꯅꯈꯤꯗꯦ, ꯗꯨꯀꯥꯟꯁꯤꯡ ꯊꯣꯡ ꯍꯥꯡꯅꯈꯤꯗꯦ꯫ ꯃꯁꯤꯗ ꯗꯨꯀꯥꯟ ꯃꯆꯥ ꯑꯃ ꯑꯅꯤ ꯍꯥꯡꯕ ꯅꯠꯇꯅ ꯀꯩꯊꯦꯜ ꯑꯗꯨꯗ ꯆꯥꯅꯅꯕ ꯆꯦꯡ ꯐꯪꯅꯗ꯭ꯔꯦ꯫ ꯀꯥꯔꯐ꯭ꯌꯨ ꯂꯥꯎꯊꯣꯛꯇ꯭ꯔꯤꯉꯩꯗ ꯀꯤꯂꯣꯒ꯭ꯔꯥꯝ 50ꯒꯤ ꯆꯦꯡ ꯕꯦꯒ ꯑꯃꯗ ꯂꯨꯄꯥ 1,400 ꯄꯤꯔꯝꯕ ꯑꯗꯨ ꯂꯨꯄꯥ 1,800 ꯌꯧꯈ꯭ꯔꯦ꯫ ꯃꯅꯥ ꯃꯁꯤꯡ ꯌꯣꯟꯕ ꯄꯣꯠ ꯌꯣꯟꯕꯤꯁꯤꯡ ꯂꯥꯛꯇꯕꯅ ꯃꯅꯥ ꯃꯁꯤꯡꯁꯨ ꯐꯪꯅꯗ꯭ꯔꯦ꯫ ꯅꯣꯡꯃꯒꯤ ꯑꯐꯪ ꯑꯐꯪꯕ ꯁꯨꯔꯒ ꯆꯦꯡ ꯋꯥꯟꯗꯨꯅ ꯆꯥꯖꯕ ꯃꯤꯑꯣꯏ ꯀꯌꯥꯗꯤ ꯑꯗꯨꯛꯀꯤ ꯃꯇꯤꯛ ꯑꯋꯥꯕ ꯍꯥꯏꯕꯗꯨ ꯃꯥꯌꯣꯛꯅꯔꯤ꯫ ꯖꯤꯔꯤꯕꯥꯝ ꯗꯤꯁꯇ꯭ꯔꯤꯛꯇꯁꯨ ꯀꯣꯚꯤꯗ-19 ꯁꯟꯗꯣꯔꯛꯄꯗꯒꯤ ꯉꯥꯛꯊꯣꯛꯅꯅꯕ ꯆꯠꯊꯔꯤꯕ ꯂꯣꯛꯗꯥꯎꯟꯅ ꯃꯔꯝ ꯑꯣꯏꯔꯒ ꯃꯤꯁꯤꯡ ꯌꯨꯝꯗꯒꯤ ꯃꯄꯥꯟ ꯊꯣꯛꯅꯈꯤꯗꯦ꯫ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯣꯟꯕ ꯗꯨꯀꯥꯟꯁꯤꯡ ꯃꯐꯝ ꯈꯔꯗ ꯍꯥꯡꯂꯕꯁꯨ ꯃꯐꯝ ꯑꯌꯥꯝꯕꯗꯗꯤ ꯊꯣꯡ ꯂꯣꯟꯅꯔꯤ꯫ ꯗꯤꯁꯇ꯭ꯔꯤꯛ ꯑꯁꯤꯒꯤ ꯑꯦꯗꯤꯁꯅꯦꯜ ꯗꯤꯄ꯭ꯌꯨꯇꯤ ꯀꯃꯤꯁꯅꯔ ꯏꯟꯆꯥꯔꯖ S ꯏꯟꯗ꯭ꯔꯖꯤꯠꯅ ꯊꯣꯛꯄ ꯆꯦꯔꯣꯜ ꯑꯃꯒꯤ ꯃꯇꯨꯡ ꯏꯟꯅ ꯖꯤꯔꯤꯕꯥꯝꯒꯤ ꯇꯣꯉꯥꯟ ꯇꯣꯉꯥꯟꯕ ꯃꯐꯝ ꯀꯌꯥꯗꯁꯨ ꯀ꯭ꯋꯥꯔꯦꯟꯇꯤꯟ ꯁꯦꯟꯇꯔ ꯑꯃꯗꯤ ꯑꯥꯏꯁꯣꯂꯦꯁꯟ ꯋꯥꯔꯗ ꯍꯥꯡꯗꯣꯛꯅꯅꯕ ꯃꯦꯄꯤꯡ ꯇꯧꯕ ꯍꯧꯔꯦ ꯍꯥꯏꯔꯤ꯫ ꯀ꯭ꯋꯥꯔꯦꯟꯇꯤꯟ ꯁꯦꯟꯇꯔꯁꯤꯡ ꯑꯗꯨꯒꯤ ꯃꯅꯨꯡꯗ 50 ꯕꯦꯗꯦꯗ ꯍꯣꯁꯄꯤꯇꯥꯜ ꯅꯤꯡꯁꯤꯡꯈꯨꯜꯗ ꯐꯃꯨꯡ 40, ꯕꯣꯔꯣꯄꯦꯒ꯭ꯔꯥ ꯍꯥꯌꯔ ꯁꯦꯀꯦꯟꯗꯔꯤ ꯁ꯭ꯀꯨꯜꯗ ꯐꯃꯨꯡ 70, ꯅꯦꯇꯥꯖꯤ ꯍꯥꯏ ꯁ꯭ꯀꯨꯜꯗ ꯐꯃꯨꯡ 70, ꯖꯤꯔꯤ ꯀꯣꯂꯦꯖꯇ ꯐꯃꯨꯡ 100ꯅꯤ꯫ ꯑꯥꯏꯁꯣꯂꯦꯁꯟ ꯋꯥꯔꯗ ꯑꯣꯏꯅ 50 ꯕꯦꯗꯦꯗ ꯍꯣꯁꯄꯤꯇꯥꯜ ꯅꯤꯡꯁꯤꯡꯈꯨꯜꯗ ꯐꯃꯨꯡ ꯃꯉꯥ, ITI complex ꯖꯤꯔꯤꯕꯥꯝꯗ ꯐꯃꯨꯡ 20, ꯆꯤꯜꯗ꯭ꯔꯦꯟ ꯍꯣꯝ ꯂꯝꯂꯦꯟ ꯈꯨꯅꯧꯗ ꯐꯃꯨꯡ 15, ꯃꯣꯗꯦꯜ ꯁ꯭ꯀꯨꯜ ꯍꯔꯤꯅꯒꯔꯗ ꯐꯃꯨꯡ 20 ꯑꯃꯁꯨꯡ RK Sanatombi ꯗꯦꯕꯤ ꯕꯤꯗ꯭ꯌꯥꯂꯌꯥꯗ ꯐꯃꯨꯡ 30 ꯊꯝꯅꯅꯕ ꯍꯣꯠꯅꯔꯤ ꯍꯥꯏꯔꯤ꯫ ꯑꯩꯅ ꯍꯧꯖꯤꯛ ꯂꯩꯔꯤꯕ ꯃꯐꯝ ꯑꯁꯤ ꯖꯤꯔꯤꯕꯥꯝ ꯗꯤꯁꯇ꯭ꯔꯤꯛꯀꯤ ꯕꯧꯄ꯭ꯔꯥꯗ ꯂꯩꯕ ꯀꯣꯚꯤꯗ-19ꯒꯤ ꯁ꯭ꯀ꯭ꯔꯤꯅꯤꯡ ꯇꯧꯐꯝ ꯃꯅꯥꯛꯇꯅꯤ꯫ ꯃꯐꯝ ꯑꯁꯤꯗ ꯌꯨꯝꯂꯣꯟꯅꯔꯤꯕ ꯁ꯭ꯇꯦꯠꯁꯤꯡꯗꯒꯤ ꯆꯪꯂꯛꯄ, ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯔꯛꯄ ꯃꯥꯜ ꯒꯥꯔꯤꯁꯤꯡꯒꯤ ꯗ꯭ꯔꯥꯏꯚꯔꯁ ꯑꯃꯗꯤ ꯍꯦꯟꯗꯤꯃꯦꯟꯁꯤꯡ ꯁ꯭ꯀꯦꯅꯤꯡ ꯇꯧꯗꯨꯅ ꯆꯪꯍꯜꯂꯤ꯫ ꯃꯐꯝ ꯑꯁꯤꯗ ꯁ꯭ꯀꯦꯅꯤꯡ ꯇꯧꯔꯤꯕ ꯗꯣꯛꯇꯔꯁ ꯑꯃꯗꯤ ꯅꯔꯁꯁꯤꯡꯅ ꯃꯈꯣꯏꯒꯤ ꯃꯇꯤꯛ ꯆꯥꯕ ꯄ꯭ꯔꯣꯄꯔ ꯏꯀ꯭ꯋꯤꯞꯃꯦꯟ ꯄꯤꯗꯕꯅ ꯃꯈꯣꯏꯅ ꯁ꯭ꯀꯦꯅꯤꯡ ꯇꯧꯕꯗ ꯀꯗꯥꯏ ꯐꯥꯎꯕꯗ ꯃꯈꯣꯏ ꯑꯁꯤ ꯁꯦꯐꯇꯤ ꯑꯣꯏꯔꯕꯒꯦ ꯍꯥꯏꯕꯗꯨꯗꯤ ꯑꯆꯧꯕ ꯋꯥꯍꯪ ꯑꯃꯗꯤ ꯑꯣꯏꯔꯤ꯫ ꯏꯝꯄꯦꯛ ꯅ꯭ꯌꯨꯁꯀꯤꯗꯃꯛ ꯃꯤꯌꯥꯝꯅ ꯄꯥꯎꯗꯝꯖꯔꯤꯕ ꯍꯤꯖꯝ ꯕꯤꯀ꯭ꯔꯝꯖꯤꯠ, ꯖꯤꯔꯤꯕꯥꯝ ꯗꯤꯁꯇ꯭ꯔꯤꯛ꯫ ꯏꯝꯐꯥꯜꯗ ꯅꯨꯄꯤ ꯃꯆꯥ ꯑꯃ ꯀꯣꯚꯤꯗ-19 ꯄꯣꯖꯤꯇꯤꯚ ꯑꯣꯏꯈꯤꯕꯗꯒꯤ ꯏꯟꯗꯣ ꯃ꯭ꯌꯥꯟꯃꯥꯔ ꯕꯣꯔꯗꯔ ꯇꯥꯎꯟ ꯑꯣꯏꯔꯤꯕ ꯃꯣꯔꯦ ꯇꯥꯎꯟꯗ ꯑꯀꯟꯕ ꯆꯦꯛꯁꯤꯟ ꯊꯧꯔꯥꯡ ꯂꯧꯈꯠꯂꯤ꯫ ꯃꯐꯝ ꯑꯗꯨꯒꯤ ꯃꯤꯌꯥꯝꯗ ꯃꯤꯄꯥꯏꯕ ꯄꯣꯛꯇꯅꯅꯕ ꯗꯤꯁꯇ꯭ꯔꯤꯛ ꯑꯗꯨꯒꯤ ꯗꯤꯄ꯭ꯌꯨꯇꯤ ꯀꯃꯤꯁꯅꯔꯒꯤ ꯃꯤꯠꯌꯦꯡ ꯃꯈꯥꯗ ꯗꯤꯁꯇ꯭ꯔꯤꯛ ꯍꯦꯜꯊ ꯁꯣꯁꯥꯏꯇꯤ ꯇꯦꯡꯅꯧꯄꯜ, ꯗꯤꯁꯇ꯭ꯔꯤꯛ ꯄꯨꯂꯤꯁ ꯑꯃꯁꯨꯡ ꯑꯁꯥꯝ ꯔꯥꯏꯐꯜꯁꯀꯤ ꯀꯥꯡꯕꯨꯁꯤꯡꯅ ꯃꯐꯝ ꯃꯐꯝ ꯈꯨꯗꯤꯡꯗ ꯑꯃꯗꯤ ꯃꯅꯨꯡ ꯍꯟꯖꯤꯟꯕ ꯈꯨꯜꯒꯤ ꯖꯒꯥꯁꯤꯡꯗ ꯑꯦꯋꯥꯔꯅꯦꯁ ꯄꯤꯕꯒꯤ ꯊꯕꯛ ꯍꯦꯟꯅ ꯀꯟꯁꯤꯜꯂꯤ꯫ ꯃꯣꯔꯦꯒꯤ ꯅꯍꯥꯁꯤꯡ ꯑꯃꯁꯨꯡ 43ꯁꯨꯕ ꯑꯁꯥꯝ ꯔꯥꯏꯐꯜꯁꯀꯤ ꯀꯥꯡꯕꯨꯅ ꯃꯣꯔꯦ ꯇꯥꯎꯟ ꯑꯃꯁꯨꯡ ꯃꯅꯨꯡ ꯍꯟꯖꯤꯟꯕ ꯈꯨꯜꯁꯤꯡꯗ ꯂꯦꯌꯔ ꯑꯍꯨꯝꯒꯤ ꯃꯥꯁꯛꯁꯤꯡ ꯌꯦꯟꯊꯣꯛꯈꯤ ꯍꯥꯏꯔꯤ꯫ ꯃꯣꯔꯦꯗ ꯆꯥꯅ ꯊꯛꯅꯕ ꯄꯣꯠꯂꯝꯁꯤꯡ ꯐꯪꯅꯗꯕ ꯑꯃꯗꯤ ꯐꯪꯂꯤꯕꯁꯤꯡ ꯃꯃꯜ ꯋꯥꯡꯈꯠꯄꯗꯒꯤ ꯃꯤꯌꯥꯝꯅ ꯂꯩꯉꯥꯛꯇ ꯃꯤꯠꯌꯦꯡ ꯆꯪꯕꯤꯌꯨ ꯍꯥꯏꯔꯛꯂꯤ꯫ ꯅꯥꯀꯜ ꯑꯃꯔꯣꯝꯗ ꯃꯣꯔꯦꯗ ꯈꯨꯟꯗꯥꯔꯤꯕ ꯐꯨꯔꯨꯞ ꯀꯌꯥꯒꯤ ꯅꯍꯥꯁꯤꯡꯅ ꯃꯣꯔꯦ ꯐꯥꯌꯔ ꯁꯔꯚꯤꯁꯀ ꯈꯨꯠꯁꯝꯅꯗꯨꯅ ꯃꯣꯔꯦ ꯇꯥꯎꯟ ꯃꯅꯨꯡꯗ ꯀꯣꯚꯤꯗ-19ꯗꯒꯤ ꯉꯥꯛꯊꯣꯛꯅꯅꯕ ꯄꯥꯟꯗꯝꯗ ꯗꯤꯁꯏꯟꯐꯦꯛꯇꯦꯟ ꯀꯥꯞꯊꯣꯛꯈ꯭ꯔꯦ꯫ ꯀꯣꯚꯤꯗ-19 ꯂꯥꯏꯅꯥ ꯑꯁꯤꯗꯒꯤ ꯉꯥꯛꯊꯣꯛꯅꯅꯕ ꯍꯥꯏꯗꯨꯅ ꯃꯅꯤꯄꯨꯔ ꯂꯩꯉꯥꯛꯅ ꯃꯅꯤꯄꯨꯔ ꯄꯨꯝꯕ ꯀꯔꯐ꯭ꯌꯨ ꯂꯥꯎꯊꯣꯛꯈ꯭ꯔꯕ ꯃꯇꯨꯡ ꯀꯔꯐ꯭ꯌꯨ ꯊꯨꯒꯥꯏꯗꯨꯅ ꯅꯤꯌꯣꯝ ꯀꯥꯏꯅ ꯒꯥꯔꯤ ꯊꯧꯗꯨꯅ ꯂꯥꯛꯄ ꯃꯤꯑꯣꯏ ꯀꯌꯥ ꯃꯅꯤꯄꯨꯔ ꯄꯨꯂꯤꯁꯅ ꯃꯌꯨꯝ ꯃꯌꯨꯝꯗ ꯍꯜꯍꯟꯈ꯭ꯔꯦ꯫ ꯀꯔꯐ꯭ꯌꯨ ꯃꯅꯨꯡꯗ ꯃꯤꯑꯣꯏ ꯑꯃꯠꯇ ꯌꯨꯝꯗꯒꯤ ꯃꯄꯥꯟ ꯊꯣꯛꯍꯟꯈꯤꯗꯦ ꯑꯃꯁꯨꯡ ꯄꯕ꯭ꯂꯤꯛ ꯇ꯭ꯔꯥꯟꯁꯄꯣꯔꯠꯅꯆꯤꯡꯕ ꯒꯥꯔꯤꯁꯤꯡ ꯑꯃꯠꯇ ꯆꯦꯟꯅꯈꯤꯗꯦ꯫ ꯅꯥꯀꯜ ꯑꯃꯔꯣꯝꯗ ꯀꯔꯐ꯭ꯌꯨ ꯃꯅꯨꯡꯗ ꯑꯅꯥ ꯂꯥꯌꯦꯡꯒꯤ ꯑꯣꯏꯅꯗꯤ ꯑꯗꯨꯃꯛ ꯆꯠꯊꯣꯛ ꯆꯠꯁꯤꯟꯗ ꯑꯀꯥꯏꯕ ꯄꯤꯈꯤꯗꯦ꯫ ꯇꯥꯃꯤꯜ ꯅꯥꯗꯨꯗ ꯀꯣꯚꯤꯗ-19ꯅ ꯅꯥꯍꯜꯂꯕ ꯃꯤꯑꯣꯏ ꯑꯃ ꯁꯤꯈꯤꯕꯒ ꯂꯣꯏꯅꯅ ꯂꯩꯕꯥꯛ ꯑꯁꯤꯗ ꯚꯥꯏꯔꯁ ꯑꯁꯤꯅ ꯁꯤꯂꯕ ꯃꯤꯒꯤ ꯃꯁꯤꯡ 11 ꯌꯧꯈ꯭ꯔꯦ꯫ ꯑꯋꯥꯡ ꯅꯣꯡꯄꯣꯛꯀꯤ ꯃꯤꯖꯣꯔꯥꯝꯗ ꯆꯍꯤ 54 ꯁꯨꯔꯕ ꯄꯥꯁꯇꯔ ꯑꯃ ꯀꯣꯚꯤꯗ-19 ꯄꯣꯖꯤꯇꯤꯚ ꯑꯣꯏꯕꯒ ꯂꯣꯏꯅꯅ ꯑꯋꯥꯡ ꯅꯣꯡꯄꯣꯛꯇ ꯀꯣꯚꯤꯗ-19 ꯄꯣꯖꯤꯇꯤꯚ ꯑꯣꯏꯕ ꯃꯤ ꯃꯁꯤꯡ ꯑꯅꯤ ꯁꯨꯔꯦ꯫ ꯏꯟꯗꯤꯌꯥꯒꯤ ꯑꯣꯏꯅ ꯚꯥꯏꯔꯁ ꯑꯁꯤꯅ ꯄꯣꯖꯤꯇꯤꯚ ꯑꯣꯏꯕ ꯃꯤꯑꯣꯏ 642 ꯍꯦꯟꯈ꯭ꯔꯦ꯫ ꯃꯤꯑꯣꯏ 642 ꯔꯣꯝ ꯑꯁꯤꯒꯤ ꯃꯅꯨꯡꯗ ꯃꯤꯑꯣꯏ 591ꯅ ꯍꯧꯖꯤꯛ ꯍꯧꯖꯤꯛ ꯂꯥꯌꯦꯡꯂꯤ꯫ ꯃꯤꯑꯣꯏ 40 ꯑꯃꯗꯤ ꯂꯥꯌꯦꯡꯕꯗꯒꯤ ꯐꯕ ꯉꯝꯈ꯭ꯔꯦ꯫ ꯂꯩꯕꯥꯛ ꯑꯁꯤꯒ ꯌꯨꯝꯂꯣꯟꯅꯔꯤꯕ ꯄꯥꯀꯤꯁꯇꯥꯟꯗ ꯃꯤꯑꯣꯏ 1000 ꯔꯣꯝ ꯀꯣꯚꯤꯗ-19 ꯄꯣꯖꯤꯇꯤꯚ ꯑꯣꯏꯕꯒ ꯂꯣꯏꯅꯅ ꯃꯤꯑꯣꯏ ꯇꯔꯦꯠ ꯂꯩꯈꯤꯗ꯭ꯔꯦ꯫ ꯂꯩꯕꯥꯛ ꯑꯁꯤꯒꯤ ꯑꯣꯏꯅ ꯃꯍꯥꯔꯥꯁꯇ꯭ꯔꯅ ꯃꯤꯑꯣꯏ 116 ꯄꯣꯖꯤꯇꯤꯚ ꯑꯣꯏꯗꯨꯅ ꯃꯤꯑꯣꯏ ꯈ꯭ꯋꯥꯏꯗꯒꯤ ꯄꯣꯖꯤꯇꯤꯚ ꯑꯣꯏꯕ ꯁ꯭ꯇꯦꯠ ꯑꯣꯏꯔꯤ꯫ ꯀꯦꯔꯂꯥꯅ ꯃꯤꯑꯣꯏ 109 ꯄꯣꯖꯤꯇꯤꯚ ꯑꯣꯏꯗꯨꯅ ꯑꯅꯤꯁꯨꯕꯗ ꯂꯩꯔꯤ꯫ ꯃꯥꯂꯦꯝꯒꯤ ꯑꯣꯏꯅ ꯚꯥꯏꯔꯁ ꯑꯁꯤꯅ ꯅꯥꯍꯜꯂꯕ ꯃꯤꯑꯣꯏ 4,28,000 ꯍꯦꯟꯈ꯭ꯔꯦ꯫ ꯃꯤꯑꯣꯏ 19,000ꯒꯤ ꯃꯊꯛꯇ ꯄꯨꯟꯁꯤ ꯃꯥꯡꯍꯟꯈ꯭ꯔꯦ꯫ ꯚꯥꯏꯔꯁ ꯑꯁꯤꯅ ꯅꯥꯍꯜꯂꯕ ꯃꯤꯑꯣꯏ 1,09,000ꯒꯤ ꯃꯊꯛꯇ ꯂꯥꯌꯦꯡꯕꯗꯒꯤ ꯐꯍꯟꯕ ꯉꯝꯈ꯭ꯔꯦ꯫ ꯚꯥꯏꯔꯁ ꯑꯁꯤꯒꯤ ꯍꯧꯔꯛꯐꯝ ꯑꯣꯏꯔꯤꯕ ꯆꯥꯏꯅꯥꯗꯒꯤ ꯍꯦꯟꯈꯤꯗꯨꯅ ꯏꯇꯂꯤꯅ ꯃꯤ ꯈ꯭ꯋꯥꯏꯗꯒꯤ ꯁꯤꯕ ꯂꯩꯕꯥꯛ ꯑꯣꯏꯔꯤ꯫ ꯍꯧꯖꯤꯛ ꯐꯥꯎꯕꯗ ꯂꯩꯕꯥꯛ ꯑꯁꯤꯗ ꯃꯤ ꯁꯤꯈꯤꯕꯒꯤ ꯃꯁꯤꯡ ꯑꯁꯤ 7,000 ꯌꯧꯒꯗꯧꯔꯦ ꯍꯥꯏꯔꯤ꯫ ꯑꯟꯙ꯭ꯔ ꯄ꯭ꯔꯗꯦꯁꯇ ꯃꯍꯩ ꯇꯝꯗꯨꯅ ꯂꯩꯕ ꯃꯍꯩꯔꯣꯏ ꯅꯨꯄꯤ ꯃꯆꯥ 16 ꯃꯅꯤꯄꯨꯔꯗ ꯊꯣꯔꯛꯄꯗ ꯂꯣꯛꯗꯥꯎꯟꯅ ꯃꯔꯝ ꯑꯣꯏꯗꯨꯅ ꯊꯣꯔꯛꯄ ꯉꯝꯗꯗꯨꯅ ꯒꯨꯋꯥꯍꯥꯇꯤ ꯃꯅꯤꯄꯨꯔ ꯚꯕꯟꯗ ꯑꯋꯥꯕ ꯃꯥꯌꯣꯛꯅꯗꯨꯅ ꯂꯩꯔꯦ ꯍꯥꯏꯅ ꯚꯕꯟ ꯑꯗꯨꯗ ꯂꯩꯕ ꯃꯍꯩꯔꯣꯏꯁꯤꯡꯅ ꯐꯣꯡꯗꯣꯔꯛꯂꯤ꯫ ꯃꯍꯩꯔꯣꯏꯁꯤꯡ ꯑꯗꯨꯅ ꯃꯈꯥ ꯇꯥꯅ ꯐꯣꯡꯗꯣꯔꯛꯈꯤꯕꯗ, ꯀꯣꯚꯤꯗ-19ꯒꯤ ꯑꯀꯤꯕ ꯂꯩꯔꯤꯉꯩ ꯃꯔꯛ ꯑꯁꯤꯗ ꯑꯅꯥ ꯂꯥꯌꯦꯡꯒꯤ ꯈꯨꯗꯣꯡꯆꯥꯕ ꯄꯤꯗꯅ ꯚꯕꯟ ꯑꯁꯤꯗ ꯊꯝꯂꯤꯕ ꯑꯁꯤ ꯑꯀꯤꯕ ꯄꯣꯛꯏ꯫ ꯃꯄꯥꯟ ꯂꯝꯗꯒꯤ ꯊꯣꯔꯛꯄ ꯃꯤꯑꯣꯏꯁꯤꯡ ꯅꯨꯃꯤꯠ 14ꯅꯤ ꯀ꯭ꯋꯥꯔꯦꯟꯇꯤꯟ ꯇꯧꯅꯅꯕ ꯂꯩꯉꯥꯛꯅ ꯍꯥꯏꯔꯕꯁꯨ, ꯀ꯭ꯋꯥꯔꯦꯟꯇꯤꯟꯒꯤ ꯃꯇꯝ ꯂꯣꯏꯈ꯭ꯔꯕ ꯃꯇꯨꯡꯗ ꯃꯈꯥ ꯇꯥꯅ ꯀꯣꯚꯤꯗ-19ꯒꯤ ꯁ꯭ꯀ꯭ꯔꯤꯅꯤꯡ ꯇꯧꯅꯅꯕ ꯊꯧꯔꯥꯡ ꯂꯩꯇꯕ ꯑꯁꯤ ꯊꯧꯔꯥꯡ ꯇꯧꯕꯤꯗꯨꯅ ꯃꯍꯩꯔꯣꯏꯁꯤꯡꯅ ꯊꯦꯡꯅꯔꯤꯕ ꯑꯋꯥꯕꯁꯤ ꯀꯣꯛꯍꯟꯕꯤꯌꯨ꯫ ꯀ꯭ꯋꯥꯔꯦꯟꯇꯤꯟ ꯇꯧꯅꯅꯕ ꯊꯝꯂꯤꯕ ꯔꯨꯝꯁꯤꯡ ꯑꯁꯤ ꯁꯦꯄꯔꯦꯠ ꯔꯨꯝ ꯑꯣꯏꯗꯕꯅ ꯂꯩꯔꯤꯕ ꯃꯍꯩꯔꯣꯏꯁꯤꯡꯗ ꯍꯦꯟꯅ ꯑꯋꯥꯕ ꯃꯥꯌꯣꯛꯅꯍꯜꯂꯤ꯫ ꯃꯅꯤꯄꯨꯔ ꯂꯩꯉꯥꯛꯅ ꯚꯕꯟꯗ ꯂꯩꯔꯤꯕ ꯃꯍꯩꯔꯣꯏꯁꯤꯡ ꯑꯁꯤꯒꯤ ꯑꯋꯥꯕ ꯎꯕꯤꯗꯨꯅ ꯃꯅꯤꯄꯨꯔꯗ ꯄꯨꯊꯣꯛꯄꯤꯗꯨꯅ ꯃꯈꯥ ꯇꯥꯅ ꯀ꯭ꯋꯥꯔꯦꯟꯇꯤꯟ ꯇꯧꯅꯅꯕ ꯊꯧꯔꯥꯡ ꯄꯥꯏꯈꯠꯄꯤꯌꯨ ꯍꯥꯏꯅ ꯊꯝꯂꯛꯈꯤ꯫ ꯅꯝꯕꯔ, ꯃꯅꯤꯄꯨꯔꯒꯤ ꯍꯦꯜꯞꯂꯥꯏꯟ ꯅꯝꯕꯔꯁꯤꯡꯁꯦ ꯌꯥꯔꯒꯗꯤ ꯑꯦꯕꯥꯏꯂꯦꯕꯜ ꯑꯣꯏꯕꯤꯅꯕ ꯍꯥꯏꯖꯔꯤ꯫ ꯑꯩꯈꯣꯏꯅ ꯇ꯭ꯔꯥꯏ ꯇꯧꯔꯛꯄ ꯃꯇꯝꯗ ꯑꯦꯕꯥꯏꯂꯦꯕꯜ ꯑꯣꯏꯕꯤꯗ ꯇꯥꯔꯒꯗꯤ ꯑꯩꯈꯣꯏꯗꯁꯨ ꯈꯨꯗꯣꯡꯊꯤꯕ ꯅꯪꯉꯛꯑꯒꯗꯤ ꯀꯅꯥꯗ ꯀꯔꯤ ꯄꯥꯎ ꯍꯥꯏꯔꯒ ꯀꯃꯥꯏꯅ ꯏꯟꯐꯣꯔꯝ ꯇꯧꯅꯤ ꯍꯥꯏꯕꯒꯤ ꯑꯥꯏꯗꯤꯌꯥꯁꯨ ꯑꯃꯠꯇ ꯂꯩꯇꯕꯅꯤꯅ ꯍꯦꯜꯞꯂꯥꯏꯟ ꯅꯝꯕꯔꯁꯤꯡꯗꯣ ꯌꯥꯔꯒꯗꯤ ꯑꯦꯕꯥꯏꯂꯦꯕꯜ ꯂꯩꯅꯕ ꯍꯥꯏꯖꯔꯤ꯫ ꯒꯚꯔꯟꯃꯦꯟꯗ ꯃꯦꯟ ꯑꯣꯏꯅ ꯇꯧꯖꯅꯤꯡꯕ ꯔꯤꯀ꯭ꯋꯦꯁꯁꯦ, ꯑꯩꯈꯣꯏꯁꯦ ꯌꯥꯔꯤꯈꯩꯒꯤꯗꯤ ꯁꯤꯗꯒꯤ ꯃꯅꯤꯄꯨꯔ ꯇꯥꯟꯅ ꯄꯨꯁꯤꯟꯕꯤꯅꯕ ꯃꯤꯟꯁ ꯑꯃ ꯅꯠꯇ꯭ꯔꯒ ꯑꯃ ꯇꯧꯔꯒ ꯄꯨꯁꯤꯟꯕꯤꯌꯨ꯫ ꯁꯤ ꯑꯩꯈꯣꯏ ꯒꯚꯔꯟꯃꯦꯟꯗ ꯃꯦꯟ ꯑꯣꯏꯅ ꯔꯤꯀ꯭ꯋꯦꯁ ꯇꯧꯖꯅꯤꯡꯉꯤ꯫ ꯁꯤꯗ ꯀꯔꯤꯒꯨꯝꯕ ꯃꯤꯟꯁ ꯑꯃꯠꯇ ꯂꯩꯇ꯭ꯔꯦ ꯍꯥꯏ ꯇꯥꯔꯒꯁꯨ ꯑꯩꯈꯣꯏ ꯁꯤꯗ ꯁꯦꯜꯐ ꯀ꯭ꯋꯥꯔꯟꯇꯥꯏꯟ ꯇꯧꯔꯒ ꯂꯩꯕꯁꯦ ꯑꯩꯈꯣꯏ ꯁꯤꯗ ꯂꯣꯏꯅꯃꯛ ꯑꯦꯛꯁꯦꯞ ꯇꯧꯖꯔꯦ꯫ ꯑꯗꯨꯕꯨ ꯀꯔꯤꯒꯨꯝꯕ ꯁꯦꯜꯐ ꯀ꯭ꯋꯥꯔꯟꯇꯥꯏꯟꯁꯦ ꯇꯧꯕ ꯂꯣꯏꯔꯕ ꯃꯇꯨꯡꯗ ꯂꯣꯛꯗꯥꯎꯟ ꯇꯧꯈ꯭ꯔꯦ ꯍꯥꯏꯔꯕꯅꯤꯅ ꯑꯩꯈꯣꯏꯁꯦ ꯀꯔꯤꯒꯨꯝꯕ ꯁꯤꯗ ꯄꯟꯊꯔꯒ ꯂꯩꯕꯒꯤ ꯃꯍꯨꯠꯇ ꯂꯣꯛꯗꯥꯎꯟ ꯇꯧꯔꯒꯁꯨ ꯇꯧꯅ ꯑꯩꯈꯣꯏꯒꯤ ꯁꯦꯜꯐ ꯀ꯭ꯋꯥꯔꯟꯇꯥꯏꯟꯒꯤ ꯃꯇꯝꯁꯦ ꯂꯣꯏꯔꯕ ꯃꯇꯨꯡꯗ ꯄꯨꯊꯣꯛꯄ ꯌꯥꯕꯒꯤ ꯃꯤꯟꯁ ꯑꯃꯈꯛꯇꯪ ꯁꯤꯟꯕꯤꯌꯣ ꯍꯥꯏꯅ ꯑꯩꯈꯣꯏꯅ ꯒꯚꯔꯟꯃꯦꯟꯇ ꯍꯥꯏꯖꯔꯤ꯫ ꯑꯗꯨꯒ ꯑꯩꯈꯣꯏꯒꯤ ꯁꯦꯜꯐ ꯀ꯭ꯋꯥꯔꯟꯇꯥꯏꯟꯁꯦ ꯂꯣꯏꯔꯕ ꯃꯇꯨꯡꯗ ꯀ꯭ꯋꯥꯔꯟꯇꯥꯏꯟ ꯇꯧꯔꯦ, ꯀꯔꯤꯃꯠꯇ ꯑꯁꯣꯏꯕ ꯂꯩꯇ꯭ꯔꯦ ꯍꯥꯏꯕꯒꯤ ꯃꯦꯗꯤꯀꯦꯜ ꯑꯦꯛꯁꯄꯥꯔꯠꯇꯒꯤ ꯁꯔꯇꯤꯐꯥꯏ ꯇꯧꯅꯕ ꯁꯤꯒꯤ ꯋꯥꯍꯩꯁꯤꯁꯨ ꯍꯥꯏꯖꯔꯤ꯫ ꯅꯥꯀꯜ ꯑꯃꯔꯣꯝꯗ, ꯒꯨꯋꯥꯍꯥꯇꯤ ꯃꯅꯤꯄꯨꯔ ꯚꯕꯟꯗ ꯂꯩꯔꯤꯕ ꯁ꯭ꯇꯥꯐꯁꯤꯡꯅ ꯀꯣꯚꯤꯗ-19ꯒꯤ ꯑꯀꯤꯕ ꯃꯔꯛ ꯑꯁꯤꯗ ꯑꯅꯥ ꯂꯥꯌꯦꯡꯒꯤ ꯐꯤꯕꯝ ꯌꯦꯡꯗꯅ ꯃꯤꯑꯣꯏ 20 ꯍꯦꯟꯅ ꯚꯕꯟꯗ ꯊꯥꯖꯤꯜꯂꯛꯄ ꯑꯁꯤ ꯂꯥꯏꯕꯛ ꯊꯤꯕꯅꯤ꯫ ꯃꯈꯥ ꯇꯥꯅ ꯚꯕꯟ ꯁ꯭ꯇꯥꯐꯁꯤꯡꯅ ꯐꯣꯡꯗꯣꯔꯛꯈꯤꯕꯗ, ꯚꯕꯟ ꯑꯁꯤꯗ ꯊꯝꯒꯦ ꯍꯥꯏꯔꯕꯁꯨ ꯑꯅꯥ ꯂꯥꯌꯦꯡꯒꯤ ꯑꯣꯏꯕ ꯗꯣꯛꯇꯔ, ꯅꯔꯁꯅꯆꯤꯡꯕ ꯊꯥꯕꯤꯔꯛꯇꯨꯅ ꯂꯥꯛꯂꯤꯕ ꯃꯤꯑꯣꯏꯁꯤꯡ ꯑꯁꯤ ꯅꯤꯡꯊꯤꯅ ꯀꯣꯚꯤꯗ-19 ꯁ꯭ꯀ꯭ꯔꯤꯅꯤꯡ ꯇꯧꯗꯨꯅ ꯊꯝꯂꯒꯗꯤ ꯍꯦꯟꯅ ꯈꯨꯗꯣꯡ ꯆꯥꯒꯅꯤ꯫ ꯃꯅꯤꯄꯨꯔ ꯂꯩꯉꯥꯛꯅ ꯚꯕꯟ ꯑꯁꯤꯗ ꯊꯕꯛ ꯇꯧꯗꯨꯅ ꯂꯩꯔꯤꯕꯁꯤꯡ ꯑꯁꯤꯒꯤ ꯈꯟꯕꯤꯗꯨꯅ ꯑꯊꯨꯕ ꯃꯇꯝꯗ ꯃꯔꯤ ꯂꯩꯅꯕꯁꯤꯡꯅ ꯍꯥꯏꯕꯤꯗꯨꯅ ꯃꯊꯧ ꯇꯥꯕꯁꯤꯡ ꯊꯥꯕꯤꯔꯛꯅꯕ ꯂꯩꯕꯥꯛꯀꯤ ꯄꯨꯛꯅꯤꯡ ꯆꯤꯡꯁꯤꯜꯂꯛꯂꯤ꯫ ꯑꯩꯈꯣꯏꯒꯤ ꯒꯦꯁ ꯃꯌꯥꯝꯁꯤꯁꯨ ꯁꯣꯏꯗꯅꯕ ꯑꯩꯈꯣꯏꯒꯤꯁꯨ ꯑꯩꯈꯣꯏꯒꯤ ꯄ꯭ꯔꯤꯀꯣꯁꯟꯗꯣ ꯄꯤꯕꯤꯔꯣ, ꯄ꯭ꯔꯤꯚꯦꯟꯇꯤꯞ ꯃꯦꯖꯔꯁ ꯂꯧꯈꯠꯄ ꯌꯥꯕꯗꯣ ꯂꯧꯈꯠꯄꯤꯔꯣ꯫ ꯑꯗꯣ ꯃꯣꯏꯅ ꯀ꯭ꯋꯥꯔꯟꯇꯥꯏꯟ ꯑꯣꯏꯅ ꯂꯩꯗꯣꯔꯤꯕꯅꯤꯅ ꯑꯁꯤꯗ ꯃꯣꯏꯒꯤ ꯃꯦꯗꯤꯀꯦꯜ ꯗꯤꯄꯥꯔꯠꯃꯦꯟꯒꯤ ꯑꯦꯛꯁꯄꯥꯔꯠꯁꯤꯡ ꯊꯝꯕꯤꯔꯣ, ꯃꯔꯤ ꯂꯩꯅꯕ ꯊꯝꯗ ꯌꯥꯗꯕ ꯃꯦꯇꯔꯤꯌꯦꯜꯁꯤꯡꯕꯨ ꯑꯣꯏꯔꯣ ꯅꯠꯇ꯭ꯔꯒ ꯁ꯭ꯇꯥꯐꯁꯤꯡꯕꯨ ꯑꯣꯏꯔꯣ, ꯃꯈꯣꯏ ꯃꯁꯤꯗ ꯂꯣꯏꯅ ꯊꯝꯕꯤꯔꯣ꯫ ꯑꯩꯈꯣꯏꯗꯤ ꯁꯤꯒꯤ ꯃꯔꯝꯁꯤꯗ ꯀꯃꯥꯏꯅ ꯍꯦꯟꯗꯜ ꯇꯧꯒꯗꯒꯦ, ꯀꯃꯥꯏꯅ ꯇꯧꯒꯗꯒꯦ, ꯃꯁꯤ ꯑꯩꯈꯣꯏ ꯈꯪꯕ ꯅꯠꯇꯦ꯫ ꯑꯗꯨꯒ ꯀꯃꯥꯏꯅ ꯇꯧꯗꯅ ꯑꯩꯈꯣꯏꯅ ꯃꯣꯏꯒ ꯋꯥꯔꯤ ꯁꯥꯟꯅꯒꯅꯤ, ꯃꯈꯣꯏꯒꯤ ꯗꯣꯀꯨꯃꯦꯟꯁ ꯀꯃꯥꯏꯅ ꯂꯧꯒꯅꯤ, ꯃꯁꯤ ꯑꯩꯈꯣꯏꯗ ꯑꯋꯥꯕ ꯑꯃ ꯑꯣꯏꯔꯦ꯫ ꯑꯗꯣ ꯂꯩꯃꯤꯟꯅꯕ ꯍꯥꯏꯁꯦ ꯑꯩꯈꯣꯏ ꯁꯤꯗ ꯁ꯭ꯇꯥꯐꯁꯨ ꯚꯥꯔꯤꯗ ꯂꯩ, ꯑꯩꯈꯣꯏ ꯁ꯭ꯇꯥꯐ ꯂꯩ, ꯁ꯭ꯇꯥꯐ ꯈꯛꯇ ꯅꯠꯇꯅ ꯑꯩꯈꯣꯏ ꯀꯦꯟꯇꯤꯟꯒꯤ ꯃꯤ ꯂꯩꯔꯤ, ꯁꯦꯅꯤꯌꯔ ꯁ꯭ꯇꯥꯐꯁꯨ ꯂꯩꯔꯤ꯫ ꯑꯗꯣ ꯌꯥꯔꯒꯗꯤ ꯑꯩꯈꯣꯏ ꯒꯣꯔꯃꯦꯟꯅ ꯑꯩꯈꯣꯏꯒꯤ ꯃꯅꯤꯄꯨꯔ ꯚꯕꯟ ꯒꯨꯋꯥꯍꯥꯇꯤꯒꯤ ꯁ꯭ꯇꯥꯐꯁꯤꯡꯁꯤꯕꯨ ꯅꯨꯡꯁꯤꯕꯤꯔꯒ ꯇꯨꯡꯗ ꯊꯣꯛꯂꯛꯀꯗꯕ ꯑꯩꯈꯣꯏꯒꯤ, ꯑꯩꯈꯣꯏꯗ ꯊꯣꯛꯂꯛꯀꯗꯕ ꯑꯩꯈꯣꯏꯒꯤ ꯔꯤꯁꯛ ꯑꯣꯏꯕ ꯀꯌꯥ ꯑꯗꯨꯕꯨ ꯌꯦꯡꯕꯤꯔꯒ ꯃꯅꯤꯄꯨꯔ ꯒꯣꯔꯃꯦꯟꯅ ꯑꯩꯈꯣꯏꯒꯤ ꯃꯁꯤ ꯃꯇꯥꯡꯗ ꯑꯩꯈꯣꯏ ꯁ꯭ꯇꯦꯞ ꯑꯃꯇꯪ ꯂꯧꯈꯠꯄꯤꯌꯨ ꯍꯥꯏꯅ ꯑꯩꯅ ꯔꯤꯀ꯭ꯋꯦꯁ ꯇꯧꯖꯔꯤ꯫ ꯀꯣꯚꯤꯗ-19ꯗꯒꯤ ꯉꯥꯛꯊꯣꯛꯅꯅꯕ ꯃꯅꯤꯄꯨꯔ ꯂꯩꯉꯥꯛꯅ ꯍꯣꯠꯅꯔꯤꯕ ꯑꯁꯤ ꯃꯥꯏ ꯄꯥꯛꯅ ꯆꯪꯁꯤꯟꯅꯅꯕ ꯍꯣꯠꯅꯕꯗ ꯍꯦꯜꯊ ꯗꯤꯄꯥꯔꯠꯃꯦꯟꯠꯀꯤ ꯑꯀꯟꯕ ꯆꯦꯛꯁꯤꯟ ꯊꯧꯔꯥꯡ ꯑꯃ ꯃꯊꯧ ꯇꯥꯏ ꯍꯥꯏꯅ ꯑꯄꯨꯟꯕ ꯏꯔꯩꯄꯥꯛꯀꯤ ꯃꯍꯩꯔꯣꯏ ꯁꯤꯟꯄꯥꯡꯂꯨꯞ ꯑꯦꯝꯁꯀꯤ ꯚꯥꯏꯁ ꯄ꯭ꯔꯦꯁꯤꯗꯦꯟꯠ ꯁꯥꯏꯈꯣꯝ ꯄ꯭ꯔꯦꯝꯆꯥꯟꯅ ꯊꯣꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯃꯦꯗꯤꯀꯦꯜꯒꯤ ꯄ꯭ꯔꯣꯐꯦꯁꯟꯗ ꯂꯩꯔꯤꯕ ꯗꯣꯛꯇꯔ, ꯅꯔꯁꯁꯤꯡꯅ ꯂꯥꯏꯅꯥ ꯂꯥꯏꯆꯠ ꯑꯁꯤꯗꯒꯤ ꯀꯟꯅꯅꯕ ꯃꯤꯌꯥꯝꯒꯤ ꯈꯟꯕꯤꯔꯒ ꯀꯠꯊꯣꯛꯄ ꯑꯃꯒ ꯂꯣꯏꯅꯅ ꯃꯊꯧ ꯄꯥꯡꯊꯣꯛꯄꯤꯌꯨ ꯍꯥꯏꯅꯁꯨ ꯑꯄꯤꯜ ꯇꯧꯔꯛꯂꯤ꯫ ꯀꯣꯚꯤꯗ-19ꯒꯤ ꯆꯦꯛꯁꯤꯟ ꯊꯧꯔꯥꯡ ꯂꯧꯈꯠꯄ ꯑꯣꯏꯅ ꯁꯃꯨꯔꯧ ꯃ꯭ꯌꯨꯅꯤꯁꯤꯄꯥꯜ ꯀꯥꯎꯟꯁꯤꯜ ꯑꯃꯁꯨꯡ The Energetic Youth Development Organisation, EYDO ꯑꯅꯤꯅ ꯈꯨꯠꯁꯝꯅꯗꯨꯅ ꯁꯃꯨꯔꯧ ꯀꯩꯊꯦꯜꯗ ꯍꯤꯗꯥꯛ ꯀꯥꯞꯊꯣꯛꯈ꯭ꯔꯦ꯫ ꯍꯤꯗꯥꯛ ꯀꯥꯞꯄ ꯑꯗꯨꯒ ꯃꯔꯤ ꯂꯩꯅꯅ EYDOꯒꯤ ꯄ꯭ꯔꯦꯁꯤꯗꯦꯟꯠ ꯂꯩꯍꯥꯎꯊꯥꯕꯝ ꯄ꯭ꯔꯤꯌꯣꯔꯟꯖꯟꯅ ꯂꯩꯉꯥꯛꯅ ꯀꯣꯚꯤꯗ-19 ꯑꯁꯤꯗꯒꯤ ꯉꯥꯛꯊꯣꯛꯅꯅꯕ ꯄꯥꯏꯈꯠꯂꯛꯂꯤꯕ ꯈꯣꯡꯊꯥꯡ ꯑꯁꯤꯗ ꯃꯤꯌꯥꯝꯅꯁꯨ ꯃꯇꯦꯡ ꯄꯥꯡꯕꯤꯌꯨ, ꯂꯝꯗꯝ ꯑꯁꯤꯒꯤ ꯂꯩꯀꯥꯏ ꯂꯩꯀꯥꯏꯒꯤ ꯃꯤꯑꯣꯏꯁꯤꯡꯅ ꯂꯥꯏꯅꯥ ꯑꯁꯤꯗꯒꯤ ꯆꯤꯡꯅꯕ ꯂꯩꯔꯒꯗꯤ ꯍꯦꯜꯊ ꯗꯤꯄꯥꯔꯠꯃꯦꯟꯠꯅ ꯄꯥꯎ ꯄꯤꯕꯤꯗꯨꯅ ꯂꯥꯏꯅꯥ ꯑꯁꯤꯗꯒꯤ ꯉꯥꯛꯊꯣꯛꯅꯅꯕ ꯍꯣꯠꯅꯃꯤꯟꯅꯁꯤ ꯍꯥꯏꯕ ꯋꯥꯐꯝ ꯊꯝꯂꯛꯈꯤ꯫ ꯀꯣꯚꯤꯗ-19 ꯂꯝꯗꯝ ꯑꯁꯤꯗ ꯊꯤꯡꯕ ꯍꯥꯏꯕꯁꯤ ꯂꯝꯗꯝ ꯑꯁꯤꯒꯤ ꯃꯤꯌꯥꯝꯒꯤ ꯀꯣꯑꯣꯄꯔꯦꯁꯟ ꯌꯥꯎꯗꯅ ꯂꯩꯉꯥꯛ ꯈꯛꯇꯅ ꯇꯧꯕꯅꯗꯤ ꯃꯥꯏ ꯄꯥꯛꯄ ꯉꯝꯂꯣꯏ ꯍꯥꯏꯅ ꯑꯃꯨꯀꯣꯒꯤ ꯆꯦꯔꯣꯜ ꯑꯃꯗ ꯈꯪꯍꯜꯂꯛꯂꯤ꯫ ꯑꯃꯔꯣꯝꯗ, ꯀꯣꯚꯤꯗ-19ꯒꯤ ꯆꯩꯊꯦꯡ ꯐꯪꯂꯕ ꯏꯟꯗꯤꯌꯥꯒꯤ ꯑꯆꯧꯕ ꯑꯃꯗꯤ ꯆꯥꯎꯈꯠꯄ ꯁ꯭ꯇꯦꯠꯁꯤꯡꯗ ꯃꯍꯩ ꯇꯝꯂꯤꯕ ꯑꯃꯗꯤ ꯑꯇꯩ ꯍꯤꯔꯝ ꯀꯌꯥꯗ ꯂꯩꯔꯤꯕ ꯃꯅꯤꯄꯨꯔ ꯑꯃꯗꯤ ꯅꯣꯔꯠ ꯏꯁ ꯁ꯭ꯇꯦꯠꯀꯤ ꯃꯤꯑꯣꯏꯁꯤꯡꯕꯨ ꯃꯐꯝ ꯑꯗꯨꯒꯤ ꯃꯤꯌꯥꯝꯅ ꯀꯔꯦꯝ ꯀꯊꯥꯏꯅꯕ ꯑꯃꯗꯤ ꯀꯥꯡꯂꯨꯞ ꯐꯨꯔꯨꯞ ꯅꯥꯏꯕꯒꯤ ꯊꯧꯑꯣꯡ ꯆꯠꯊꯔꯤꯕ ꯑꯁꯤꯒꯤ ꯃꯇꯥꯡꯗ ꯃꯅꯤꯄꯨꯔ ꯂꯩꯉꯥꯛꯅ ꯑꯈꯟꯅꯕ ꯃꯤꯠꯌꯦꯡ ꯆꯪꯕꯤꯅꯅꯕꯁꯨ ꯑꯃꯨꯀꯣꯒꯤ ꯆꯦꯔꯣꯜ ꯑꯁꯤꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯧꯖꯤꯛ ꯍꯧꯖꯤꯛ ꯂꯝꯗꯝ ꯑꯁꯤꯗ ꯀꯣꯔꯣꯅꯥ ꯚꯥꯏꯔꯁꯅ ꯃꯔꯝ ꯑꯣꯏꯔꯒ ꯇꯣꯇꯦꯜ ꯂꯣꯛꯗꯥꯎꯟ ꯇꯧꯈꯤꯕꯗꯒꯤ ꯅꯨꯃꯤꯠ ꯈꯨꯗꯤꯡꯒꯤ ꯆꯥꯅꯔꯤꯕ ꯃꯅꯥ ꯃꯁꯤꯡꯁꯤꯡꯁꯨ ꯐꯪꯂꯛꯇꯕ ꯍꯦꯟꯖꯤꯜꯂꯛꯂꯤ꯫ ꯒꯚꯔꯟꯃꯦꯟꯠꯅ ꯇꯣꯇꯦꯜ ꯁꯠꯗꯥꯎꯟ ꯂꯥꯎꯊꯣꯛꯂꯕꯁꯨ ꯚꯦꯖꯤꯇꯦꯕꯜ ꯚꯦꯟꯗꯔꯁꯤꯡꯗꯗꯤ ꯀꯣꯝꯊꯣꯛꯏ ꯍꯥꯏꯖꯔꯕꯁꯨ ꯃꯅꯥ ꯃꯁꯤꯡ ꯌꯣꯟꯕ ꯗꯨꯀꯥꯟꯁꯤꯡꯗꯤ ꯊꯣꯡ ꯂꯣꯟꯗꯨꯅ ꯂꯩꯔꯤ꯫ ꯑꯦꯒ꯭ꯔꯤꯀꯜꯆꯔ ꯑꯃꯗꯤ ꯃꯅꯥ ꯃꯁꯤꯡꯒꯤ ꯑꯣꯏꯕ ꯆꯞ ꯆꯥꯕ ꯂꯣ ꯂꯩꯇꯕꯅ ꯐꯤꯕꯝ ꯑꯁꯤ ꯑꯣꯏꯔꯛꯈꯤꯕꯅꯤ ꯍꯥꯏꯅ ꯐꯤꯁꯔꯤꯁ ꯐ꯭ꯔꯦꯁꯤꯁ ꯐ꯭ꯔꯦꯁꯀꯤ ꯄ꯭ꯔꯣꯄꯥꯏꯇꯔ ꯅꯍꯥꯛꯄꯝ ꯁꯥꯟꯇꯅ ꯐꯣꯡꯗꯣꯔꯛꯂꯤ꯫ ꯆꯤꯡꯃꯩꯔꯣꯡꯗ ꯂꯩꯕ ꯐ꯭ꯔꯦꯁꯤꯁ ꯐ꯭ꯔꯦꯁ ꯍꯥꯏꯅ ꯈꯪꯅꯔꯤꯕ ꯚꯦꯖꯤꯇꯦꯕꯜ ꯑꯥꯎꯠꯂꯦꯠꯇ ꯏꯝꯄꯦꯛ ꯅ꯭ꯌꯨꯁꯅ ꯑꯈꯟꯅꯅ ꯎꯅꯕ ꯑꯃꯗ ꯃꯍꯥꯛꯅ ꯋꯥꯐꯝꯁꯤꯡ ꯑꯁꯤ ꯊꯝꯂꯛꯈꯤꯕꯅꯤ꯫ ꯍꯧꯖꯤꯛ ꯃꯅꯤꯄꯨꯔꯗ ꯂꯩꯔꯤꯕ ꯀ꯭ꯔꯥꯏꯁꯤꯁꯁꯤꯗ ꯑꯩꯈꯣꯏꯒꯤ ꯁꯤꯚꯤꯛ ꯑꯦꯃꯦꯅꯤꯇꯤꯁꯀꯤ ꯃꯅꯨꯡꯗ ꯚꯦꯖꯤꯇꯦꯕꯜꯁꯤꯁꯨ ꯆꯜꯂꯤꯕꯅꯤ꯫ ꯃꯅꯤꯄꯨꯔꯗꯗꯤ ꯍꯧꯖꯤꯛ ꯑꯦꯒ꯭ꯔꯤꯀꯜꯆꯔ ꯁꯦꯛꯇꯔꯁꯦ ꯑꯟꯑꯣꯔꯒꯅꯥꯏꯖ ꯃꯥꯔꯀꯦꯠ ꯑꯣꯏꯕꯅꯤꯅ ꯑꯩꯈꯣꯏꯒꯤ ꯒꯚꯔꯟꯃꯦꯟꯠꯅ ꯀꯔꯐ꯭ꯌꯨ ꯃꯅꯨꯡꯗ ꯚꯦꯖꯤꯇꯦꯕꯜꯒꯤ ꯌꯣꯜꯂꯤꯕ ꯅꯠꯇ꯭ꯔꯒ ꯂꯧꯕ ꯆꯠꯂꯤꯕ ꯃꯤꯁꯤꯡꯁꯦ ꯃꯨꯚ ꯇꯧꯕ ꯌꯥꯕꯒꯤ ꯆꯦꯁꯤ ꯀꯃꯥꯏꯅ ꯄꯤꯗꯣꯏꯅꯣ ꯍꯥꯏꯕꯗꯣ ꯍꯧꯖꯤꯛꯇꯤ ꯀꯩꯅꯣ ꯕꯤꯜꯁꯨ, ꯑꯩꯈꯣꯏ ꯑꯦꯒ꯭ꯔꯤꯀꯜꯆꯔ ꯕꯤꯜꯁꯨ ꯄꯥꯁ ꯇꯧꯗ꯭ꯔꯤꯕꯅꯤꯅ ꯑꯩꯈꯣꯏꯒꯤ ꯀꯅꯥꯅ ꯇ꯭ꯔꯦꯗꯔꯅꯣ, ꯀꯅꯥꯅ ꯌꯣꯜꯂꯤꯅꯣ ꯍꯥꯏꯗꯣ ꯀꯔꯤꯝ ꯈꯪꯗꯕꯅꯤꯅ ꯃꯁꯦ ꯑꯟꯑꯣꯔꯒꯅꯥꯏꯖ ꯃꯥꯔꯀꯦꯠ ꯑꯣꯏꯕꯅꯤꯅ ꯃꯁꯤꯒꯤ ꯐꯤꯜꯁꯤꯗ ꯊꯕꯛ ꯇꯧꯔꯤꯕ ꯃꯤꯁꯤꯡꯁꯤꯒꯤ ꯃꯨꯚ ꯇꯧꯕ ꯌꯥꯅꯕ ꯒꯣꯔꯃꯦꯟꯅ ꯀꯔꯤꯒꯨꯝꯕ, ꯍꯥꯏꯗꯤ ꯃꯤ ꯂꯣꯏꯅꯃꯛ ꯆꯠꯂꯣ ꯍꯥꯏꯕ ꯅꯠꯇꯕ, ꯉꯁꯥꯏꯒꯤ ꯗꯔꯀꯥꯔ ꯂꯩꯕ ꯃꯤꯁꯤꯡꯗꯨꯗꯤ ꯆꯠꯇꯕ ꯌꯥꯗꯕꯅꯤꯅ, ꯆꯥꯒꯗꯧꯔꯤꯕꯅꯤꯅ, ꯑꯗꯨ ꯒꯣꯔꯃꯦꯟꯅ ꯀꯩ ꯇꯧꯕ ꯌꯥꯒꯦ ꯍꯥꯏꯕꯗꯨꯃ ꯌꯦꯡꯕ ꯑꯃ ꯃꯁꯤ ꯍꯧꯖꯤꯛ ꯍꯧꯖꯤꯛ ꯑꯩꯈꯣꯏ ꯃꯊꯧ ꯇꯥꯏ꯫ ꯂꯩꯔꯛ ꯈꯨꯜꯂꯛꯇ ꯑꯩꯈꯣꯏꯒꯤ ꯈꯨꯟꯗ, ꯈꯨꯡꯒꯪꯗ ꯑꯩꯈꯣꯏꯒꯤ ꯏꯟꯖꯥꯡ ꯊꯥꯔꯤꯕ ꯖꯒꯥꯁꯤꯡꯁꯤꯗ ꯂꯝꯕꯤ ꯕ꯭ꯂꯣꯛ ꯇꯧꯔꯒ ꯊꯝꯕꯁꯦ ꯃꯁꯤ ꯑꯅꯥ ꯑꯌꯦꯛ ꯌꯥꯎꯕꯇ ꯅꯠꯇꯅ ꯃꯁꯤ ꯏꯝꯐꯥꯜ ꯃꯅꯨꯡꯗ ꯑꯗꯒꯤ ꯇꯥꯎꯟ ꯑꯦꯔꯤꯌꯥꯗ ꯆꯥꯔꯤꯕ ꯃꯌꯥꯝꯁꯦ ꯚꯤꯂꯦꯖꯁꯤꯡꯗꯒꯤ ꯂꯣꯏ ꯂꯥꯛꯄꯅꯤꯅ ꯃꯁꯤꯒꯤ ꯃꯨꯚꯃꯦꯟꯁꯤ ꯗꯥꯏꯔꯦꯛ ꯂꯣꯏꯅꯃꯛ ꯔꯦꯁꯇ꯭ꯔꯤꯛ ꯇꯧꯁꯟꯕꯁꯤꯗꯤ ꯍꯌꯦꯡ ꯀꯣꯟꯅ ꯁꯤꯚꯤꯜ ꯋꯥꯔ ꯂꯥꯏꯛ ꯁꯤꯆꯨꯋꯦꯁꯟ ꯂꯥꯛꯀꯗ꯭ꯔꯥ ꯍꯥꯏꯕ ꯆꯤꯡꯅꯩ꯫ ꯑꯗꯨꯅ ꯒꯣꯔꯃꯦꯟꯅ ꯑꯊꯨꯕ ꯃꯇꯝꯗ ꯃꯁꯤꯒꯤ ꯂꯧꯈꯠꯄ ꯌꯥꯕ ꯁ꯭ꯇꯦꯞꯇꯣ ꯂꯧꯈꯠꯄꯤꯌꯨ ꯍꯥꯏꯅ ꯑꯄꯤꯜ ꯇꯧꯖꯔꯤ꯫ ꯗꯤꯔꯦꯛꯇꯔ ꯄꯣꯁꯇꯦꯜ ꯁꯔꯚꯤꯁꯦꯁ ꯃꯅꯤꯄꯨꯔꯅ ꯊꯣꯛꯄ ꯆꯦꯔꯣꯜ ꯑꯃꯒꯤ ꯃꯇꯨꯡ ꯏꯟꯅ POSB ꯑꯃꯁꯨꯡ IPPBꯒꯤ ꯐꯥꯏꯅꯥꯟꯁꯤꯌꯦꯜ ꯇ꯭ꯔꯥꯟꯖꯦꯛꯁꯟꯁꯤꯡ ꯁ꯭ꯇꯦꯠ ꯑꯁꯤꯒꯤ ꯂꯩꯔꯤꯕ ꯄꯣꯁ ꯑꯣꯐꯤꯁꯁꯤꯡꯗ ꯆꯠꯊꯔꯒꯅꯤ꯫ ꯀꯅꯥꯒꯨꯝꯕꯁꯤꯡꯅ ꯐꯥꯏꯅꯥꯟꯁꯤꯌꯦꯜ ꯇ꯭ꯔꯥꯟꯖꯦꯛꯁꯟ ꯑꯁꯤ ꯆꯠꯊꯕꯗ ꯑꯋꯥꯕ ꯃꯥꯌꯣꯛꯅꯔꯕꯗꯤ ꯁꯦꯟꯇ꯭ꯔꯦꯜ ꯀꯟꯇ꯭ꯔꯣꯜ ꯔꯨꯝ ꯏꯝꯐꯥꯜꯒꯤ ꯇꯦꯂꯤꯐꯣꯟ ꯅꯝꯕꯔ 9436036622 ꯅꯠꯇ꯭ꯔꯒ 8974894286ꯇ ꯐꯣꯟ ꯇꯧꯕꯤꯔꯛꯂꯒ ꯇꯥꯟꯅꯕꯤꯕ ꯌꯥꯒꯅꯤ ꯍꯥꯏꯅ ꯄꯣꯁ ꯑꯣꯐꯤꯁꯀꯤ ꯃꯥꯏꯀꯩꯗꯒꯤ ꯈꯪꯍꯜꯂꯛꯂꯤ꯫ ꯏꯝꯐꯥꯜꯗꯒꯤ ꯀꯨꯝꯕꯤ ꯐꯥꯎꯕ ꯅ꯭ꯌꯨꯁꯄꯦꯄꯔ ꯄꯨꯗꯨꯅ ꯁꯄ꯭ꯂꯥꯏ ꯇꯧꯕ ꯍꯣꯀꯔ ꯑꯃ ꯃꯣꯏꯔꯥꯡ ꯄꯨꯂꯤꯁꯅ ꯐꯨꯔꯛꯄꯗꯒꯤ ꯍꯣꯀꯔ ꯑꯁꯤꯅ ꯃꯅꯤꯄꯨꯔꯒꯤ ꯆꯤꯐ ꯃꯤꯅꯤꯁꯇꯔꯗ ꯑꯁꯤꯒꯨꯝꯕ ꯊꯧꯗꯣꯛ ꯑꯁꯤ ꯃꯇꯨꯡꯗ ꯊꯣꯛꯍꯟꯕꯤꯗꯅꯅꯕ ꯑꯄꯤꯜ ꯇꯧꯔꯛꯂꯤ꯫ ꯊꯧꯗꯣꯛ ꯑꯁꯤ ꯉꯔꯥꯡ ꯑꯌꯨꯛ ꯑꯉꯟꯕꯗ ꯑꯣꯏꯅꯥꯝ ꯕꯖꯥꯔꯗꯒꯤ ꯑꯣꯏꯅꯥꯝ ꯁꯅꯥꯖꯥꯎꯕ ꯁꯤꯡ ꯀꯧꯕ ꯃꯤꯑꯣꯏ ꯑꯃꯅ ꯇꯥꯇꯥ ꯃꯦꯖꯤꯛ ꯑꯃꯗ ꯏꯝꯐꯥꯜꯗꯒꯤ ꯅ꯭ꯌꯨꯁꯄꯦꯄꯔꯁꯤꯡ ꯃꯣꯏꯔꯥꯡ ꯑꯃꯗꯤ ꯀꯨꯝꯕꯤꯗ ꯁꯄ꯭ꯂꯥꯏ ꯇꯧꯅꯅꯕꯒꯤꯗꯃꯛ ꯄꯨꯔꯛꯄꯗ ꯃꯣꯏꯔꯥꯡ ꯄꯨꯂꯤꯁ ꯁ꯭ꯇꯦꯁꯟ ꯃꯃꯥꯡꯗ ꯄꯨꯂꯤꯁꯅ ꯈꯥꯝꯂꯛꯂꯒ ꯋꯥꯍꯪ ꯄꯥꯎꯍꯪ ꯇꯧꯗꯨꯅ ꯈꯨꯠ ꯊꯥꯔꯛꯈꯤꯕꯅꯤ ꯍꯥꯏꯔꯤ꯫ ꯑꯣꯏꯅꯥꯝ ꯁꯅꯥꯖꯥꯎꯕꯅ ꯃꯤꯌꯥꯝꯗ ꯏ-ꯄꯥꯎ ꯁꯟꯗꯣꯛꯅꯅꯕ ꯊꯕꯛ ꯇꯧꯔꯤꯕ ꯃꯤꯑꯣꯏꯕꯨ ꯄꯨꯂꯤꯁꯅ ꯇꯥꯊꯤ ꯇꯥꯑꯣꯏꯅ ꯇꯧꯕ ꯄꯦꯟꯗꯦ ꯍꯥꯏꯅ ꯐꯣꯡꯗꯣꯔꯛꯈꯤ꯫ ꯃꯣꯏꯔꯥꯡꯒꯤ ꯍꯦꯛ ꯄꯨꯂꯤꯁ ꯁ꯭ꯇꯦꯁꯟ ꯃꯃꯥꯡꯃꯛꯇꯗ ꯄꯨꯂꯤꯁ ꯃꯌꯥꯝ ꯂꯩꯔꯝꯃꯤ꯫ ꯑꯗꯩꯗ ꯑꯩꯈꯣꯏꯒꯤ ꯁ꯭ꯇꯥꯔ ꯑꯍꯨꯝ ꯀꯥꯏ, ꯃꯥꯗꯣ ꯑꯩꯅ ꯃꯣꯏꯒꯤ OC ꯃꯥꯜꯂꯦ꯫ ꯑꯗꯨꯗꯨꯒ "ꯈꯥꯝꯃꯣ, ꯈꯥꯝꯃꯣ" ꯍꯥꯏꯔꯦ꯫ ꯑꯗ ꯑꯩꯅ "ꯁꯥꯔ, ꯑꯩ ꯁꯨꯃꯥꯏꯅ ꯆꯠꯆꯔꯨꯕꯅꯦ" ꯍꯥꯏꯔꯒ ꯑꯩꯒꯤ ꯀꯥꯔꯗꯁꯦ ꯎꯠꯀꯦꯅ ꯇꯧꯗ꯭ꯔꯤꯉꯩꯗ ꯑꯩꯒꯤ ꯃꯦꯖꯤꯛꯁꯤꯗꯤ, ꯃꯦꯖꯤꯛꯇ ꯆꯠꯄꯅꯤꯅ ꯃꯣꯏꯅ ꯄꯦꯁꯦꯟꯖꯔ ꯃꯥꯜꯂꯦ꯫ ꯑꯗꯨꯕꯨ ꯑꯩꯒꯤꯁꯤ ꯁꯨꯝ ꯎꯕꯤꯗꯅ ꯃꯣꯏꯅ ꯍꯦꯛ ꯀꯨꯝꯊꯕꯒ ꯑꯩꯁꯦ ꯍꯦꯛꯇ ꯃꯣꯏꯅ ꯁꯥ ꯁꯟ ꯐꯨꯕꯗꯧꯅ ꯍꯦꯛꯇ ꯐꯨꯕꯤꯔꯛꯄ ꯍꯥꯏꯇꯥꯔꯦ꯫ ꯐꯨꯔꯤꯕ ꯃꯐꯝꯁꯤ ꯃꯌꯥꯝ ꯆꯩꯐꯝꯁꯤ ꯌꯦꯡꯕꯤꯌꯨ꯫ ꯃꯥꯅ OCꯁꯤꯅ ꯐꯨꯔꯛꯏꯁꯦ ꯁꯤꯗꯩꯗ ꯆꯩꯅ ꯀꯟꯊꯔꯛꯄꯅꯤ꯫ ꯃꯥꯅ ꯃꯌꯥꯝ ꯑꯗꯨꯋꯥꯏꯗ ꯂꯩꯔꯤꯕ ꯂꯩꯀꯥꯏꯁꯤꯡꯗ ꯂꯩꯔꯤꯕ ꯃꯤꯁꯤꯡꯗꯨꯅꯁꯨ ꯎꯔꯝꯒꯅꯤ꯫ ꯑꯩ ꯒꯥꯔꯤꯗꯁꯨ ꯃꯥꯅ ꯀꯟꯊꯔꯛꯄꯅꯤ OCꯗꯨꯅ꯫ People's Revolutionary Party of Kangleipak, ꯄ꯭ꯔꯤꯄꯥꯛꯀꯤ ꯂꯥꯟꯃꯤ ꯁꯪꯂꯨꯞ ꯔꯦꯗ ꯑꯥꯔꯃꯤꯒꯤ 40ꯁꯨꯕ ꯔꯦꯗ ꯑꯥꯔꯃꯤ ꯑꯞꯔꯥꯏꯖꯤꯡ ꯗꯦꯒꯤ ꯊꯧꯔꯝ ꯂꯥꯛꯄꯗ ꯔꯦꯗ ꯑꯥꯔꯃꯤꯁꯤꯡꯒꯤ ꯃꯐꯝꯗ ꯂꯣꯟꯅ ꯊꯤꯡꯈ꯭ꯔꯕ ꯂꯥꯜꯍꯧꯂꯨꯞ ꯑꯁꯤꯅ ꯌꯥꯏꯐ ꯄꯥꯎꯖꯦꯜ ꯄꯤꯔꯛꯂꯤ꯫ ꯃꯥꯂꯤꯌꯥ ꯀꯨꯝꯁꯤꯡ 3418, ꯃꯩꯅ ꯋꯥꯏ ꯇꯥꯡꯅ ꯁꯝ ꯁꯖꯤꯕꯨ ꯅꯣꯡꯃ ꯄꯥꯟꯕ ꯆꯩꯔꯥꯎꯕ ꯅꯨꯃꯤꯠ ꯑꯁꯤꯒ ꯃꯔꯤ ꯂꯩꯅꯅ ꯂꯩꯕꯥꯛꯀꯤ ꯑꯣꯏꯅ ꯁꯩꯊꯥꯕꯒꯤ ꯊꯧꯔꯝ ꯁꯅꯥ ꯀꯣꯅꯨꯡꯗ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯂꯨꯆꯤꯡꯗꯨꯅ ꯎꯇ꯭ꯔꯥ ꯁꯪꯂꯦꯟ ꯀꯣꯅꯨꯡꯒꯤ ꯐꯝꯅꯥꯏꯕꯁꯤꯡ, ꯑꯉꯝ ꯑꯊꯧ, ꯑꯃꯥꯏꯕ ꯑꯃꯥꯏꯕꯤ, ꯄꯦꯅꯥ ꯁꯩꯁꯛꯄꯁꯤꯡ ꯌꯥꯎꯅ ꯄꯥꯡꯊꯣꯛꯈ꯭ꯔꯦ꯫ ꯀꯨꯝꯁꯤ ꯀꯨꯝꯖꯥꯒꯤ ꯑꯣꯏꯅ ꯅꯨꯡꯒꯣꯏ ꯂꯤꯇꯥꯟ ꯃꯈꯣꯡꯗ ꯂꯩꯕ ꯈꯦꯇ꯭ꯔꯤꯃꯌꯨꯝ ꯁꯅꯥꯇꯣꯟꯅ ꯆꯩꯊꯥꯕ ꯑꯣꯏꯗꯨꯅ ꯅꯤꯡꯊꯧ ꯁꯅꯥꯃꯍꯤ, ꯂꯥꯏꯅꯤꯡꯊꯧ ꯁꯅꯥꯃꯍꯤ, ꯄꯥꯈꯪꯕ ꯅꯣꯡꯁꯥꯕ ꯑꯃꯗꯤ ꯆꯤꯉꯨ ꯈꯣꯌꯨꯝ ꯂꯥꯏ ꯄꯨꯝꯅꯃꯛꯇꯒꯤ ꯊꯧꯖꯥꯜ ꯅꯤꯖꯗꯨꯅ ꯁꯤꯟꯊꯥ ꯄꯥꯡꯈꯤ꯫ ꯇꯝꯊꯤꯔꯕ ꯀꯣꯔꯣꯅꯥ ꯚꯥꯏꯔꯁꯀꯤ ꯂꯥꯏꯆꯠꯅ ꯃꯔꯝ ꯑꯣꯏꯔꯒ ꯃꯩꯇꯩ ꯐꯨꯔꯨꯞꯀꯤ ꯈ꯭ꯋꯥꯏꯗꯒꯤ ꯆꯥꯎꯕ ꯀꯨꯝꯍꯩꯁꯤꯡꯒꯤ ꯃꯔꯛꯇ ꯑꯃ ꯑꯣꯏꯔꯤꯕ ꯁꯖꯤꯕꯨꯒꯤ ꯅꯣꯡꯃ ꯄꯥꯟꯕ ꯆꯩꯔꯥꯎꯕ ꯄꯥꯛ ꯁꯟꯅ ꯄꯥꯡꯊꯣꯛꯅꯈꯤꯗ꯭ꯔꯕꯁꯨ, ꯌꯨꯝꯊꯣꯡ ꯈꯔꯗ ꯀꯨꯝꯍꯩ ꯑꯁꯤ ꯑꯗꯨꯃꯛ ꯄꯥꯡꯊꯣꯛꯅꯈꯤ꯫ ꯐꯨꯔꯨꯞ ꯑꯁꯤꯒꯤ ꯆꯍꯤ ꯍꯧꯕꯒꯤ ꯀꯨꯝꯍꯩ ꯑꯁꯤꯅ ꯂꯥꯛꯄꯗ ꯃꯩꯇꯩ ꯌꯨꯝꯊꯣꯡꯁꯤꯡꯗ ꯂꯥꯠꯅꯔꯤꯕ ꯂꯩꯃꯔꯦꯜ ꯂꯥꯏꯅꯤꯡꯊꯧꯒꯤ ꯈꯨꯕꯝꯗ ꯃꯤꯌꯥꯝꯅ ꯀꯨꯝꯒꯤ ꯑꯅꯧꯕ ꯃꯅꯥ ꯃꯁꯤꯡꯁꯤꯡ ꯑꯊꯦꯟꯄꯣꯠ ꯀꯥꯗꯨꯅ ꯌꯥꯏꯐ ꯊꯧꯅꯤꯖꯈꯤ꯫ ꯊꯧꯅꯤꯖꯕ ꯂꯣꯏꯔꯕ ꯃꯇꯨꯡꯗ ꯃꯅꯥ ꯃꯁꯤꯡꯁꯤꯡ ꯅꯤꯡꯊꯤꯅ ꯁꯦꯝ ꯁꯥꯗꯨꯅ ꯃꯊꯦꯜ ꯂꯨꯀꯣꯏꯁꯤꯡ ꯂꯥꯡꯅꯈꯤ꯫ ꯅꯤꯡꯊꯤꯅ ꯊꯣꯡ ꯊꯥꯛꯂꯕ ꯃꯊꯦꯜ ꯂꯨꯀꯣꯏꯁꯤꯡ ꯁꯦꯝ ꯁꯥꯗꯨꯅ ꯂꯩꯈꯤꯗ꯭ꯔꯕ ꯄꯥꯔꯤ ꯄꯨꯔꯤꯁꯤꯡꯒꯤꯗꯃꯛ ꯊꯣꯡꯒꯥꯜꯗ ꯆꯥꯛꯂꯨꯛ ꯀꯠꯊꯣꯛꯅꯗꯨꯅ ꯑꯅꯧꯕ ꯆꯍꯤꯅ ꯂꯥꯛꯄꯗ ꯌꯥꯏꯐ ꯃꯪꯒꯣꯜ ꯊꯧꯅꯤꯖꯈꯤ꯫ ꯇꯨꯡꯗ ꯌꯨꯝꯊꯪꯅꯕꯁꯤꯡꯗ ꯃꯊꯦꯜ ꯂꯨꯀꯣꯏ ꯂꯥꯟꯅꯗꯨꯅ ꯏꯃꯨꯡ ꯃꯅꯨꯡꯒꯤ ꯃꯤꯑꯣꯏꯁꯤꯡ ꯄꯨꯟꯅ ꯆꯥꯛ ꯆꯥꯃꯤꯟꯅꯗꯨꯅ ꯍꯔꯥꯎ ꯅꯨꯡꯉꯥꯏꯕ ꯐꯣꯡꯗꯣꯛꯅꯈꯤ꯫ ꯀꯣꯔꯣꯅꯥ ꯚꯥꯏꯔꯁ ꯂꯥꯏꯆꯠꯅ ꯃꯔꯝ ꯑꯣꯏꯔꯒ ꯇꯣꯇꯦꯜ ꯂꯣꯛꯗꯥꯎꯟ ꯂꯥꯎꯊꯣꯛꯈꯤꯕꯅ ꯄꯥꯛ ꯆꯥꯎꯅ ꯀꯨꯝꯍꯩ ꯑꯁꯤ ꯄꯥꯡꯊꯣꯛꯄ ꯉꯝꯗ꯭ꯔꯦ ꯍꯥꯏꯅ ꯃꯤꯌꯥꯝꯅ ꯅꯨꯡꯉꯥꯏꯇꯕꯁꯨ ꯐꯣꯡꯗꯣꯛꯅꯔꯛꯈꯤ꯫ ꯅꯥꯀꯜ ꯑꯃꯔꯣꯝꯗ ꯑꯅꯧꯕ ꯆꯍꯤꯒꯤ ꯀꯨꯝꯍꯩ ꯑꯁꯤꯅ ꯂꯥꯛꯄꯗ ꯇꯤꯟꯖꯪ ꯀꯥꯏꯖꯪꯗꯕ ꯑꯃꯗꯤ ꯇꯪꯗꯨ ꯂꯩꯇꯥꯕ ꯃꯅꯤꯄꯨꯔ ꯑꯃ ꯑꯣꯏꯔꯁꯅꯨ ꯍꯥꯏꯅ ꯃꯤꯌꯥꯝꯅ ꯌꯥꯏꯐ ꯄꯥꯎꯖꯦꯜꯁꯨ ꯄꯤꯅꯔꯛꯈꯤ꯫ ꯀꯩꯁꯨ ꯀꯥꯏꯗꯦ꯫ ꯁꯖꯤꯕꯨ ꯅꯣꯡꯃ ꯄꯥꯟꯕ ꯆꯩꯔꯥꯎꯕꯒ ꯃꯔꯤ ꯂꯩꯅꯅ ꯊꯥꯡꯃꯩꯕꯟ ꯆꯩꯔꯥꯎ ꯆꯤꯡ ꯀꯥꯗꯨꯅ ꯂꯥꯏ ꯈꯨꯔꯨꯝꯒꯗꯕ ꯑꯗꯨ ꯀꯣꯚꯤꯗ-19ꯅ ꯃꯔꯝ ꯑꯣꯏꯔꯒ ꯆꯤꯡ ꯀꯥꯅꯔꯛꯈꯤꯗ꯭ꯔꯦ꯫ ꯃꯩꯇꯩꯒꯤ ꯆꯍꯤ ꯍꯧꯕ ꯅꯨꯃꯤꯠ ꯑꯁꯤꯗ ꯃꯤꯑꯣꯏ ꯑꯃꯠꯇ ꯆꯩꯔꯥꯎ ꯆꯤꯡꯗ ꯀꯥꯕ ꯂꯥꯛꯅꯈꯤꯗꯦ꯫ ꯆꯤꯡ ꯑꯗꯨꯒꯤ ꯀꯥꯐꯝꯗ GI pipe ꯇꯤꯡꯗꯨꯅ ꯁꯣ ꯂꯣꯟꯗꯨꯅ ꯊꯝꯈꯤ꯫ ꯆꯤꯡꯈꯣꯡ ꯃꯅꯥꯛꯇ ꯊꯥꯡꯃꯩꯕꯟ ꯁꯤꯅꯥꯝ ꯂꯩꯀꯥꯏꯒꯤ ꯅꯍꯥꯔꯣꯜ ꯂꯩꯁꯦꯝꯕ ꯀ꯭ꯂꯕꯅ ꯚꯣꯂꯨꯟꯇꯤꯌꯔꯁꯤꯡꯅ ꯆꯤꯡ ꯀꯥꯕ ꯂꯥꯛꯄ ꯃꯤꯑꯣꯏꯁꯤꯡ ꯊꯤꯡꯅꯅꯕꯒꯤꯗꯃꯛ ꯁꯪꯗꯨꯅ ꯂꯩꯈꯤ꯫ ꯃꯅꯤꯄꯨꯔꯒꯤ ꯇꯝꯄꯥꯛ ꯂꯝꯗ ꯂꯩꯔꯤꯕ ꯁꯅꯥꯃꯍꯤ ꯂꯥꯏꯅꯤꯡ ꯆꯠꯄ ꯃꯩꯇꯩ ꯐꯨꯔꯨꯞꯁꯤꯡꯅ ꯑꯃꯠꯇ ꯉꯥꯏꯔꯕ ꯆꯍꯤ ꯍꯧꯕꯒꯤ ꯀꯨꯝꯍꯩ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠꯇ ꯉꯁꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇ꯭ꯋꯤꯇꯔꯒꯤ ꯈꯨꯠꯊꯥꯡꯗ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯂꯤꯛꯂꯥꯒꯤ ꯌꯨꯅꯤꯐꯣꯔꯝ ꯁꯦꯠꯄ ꯃꯤꯑꯣꯏ ꯈꯔꯅ ꯐꯨꯗ ꯃꯦꯅꯨꯐꯦꯛꯆꯔꯤꯡ ꯌꯨꯅꯤꯠ ꯑꯃꯗ ꯑꯔꯥꯟꯕ ꯊꯧꯑꯣꯡ ꯆꯠꯊꯈꯤꯕꯒꯤ ꯚꯤꯗꯤꯑꯣ ꯀ꯭ꯂꯤꯞ ꯑꯃ ꯁꯟꯗꯣꯔꯛꯂꯤꯕ ꯑꯁꯤꯗ ꯌꯥꯎꯔꯤꯕ ꯃꯤꯑꯣꯏꯁꯤꯡ ꯑꯗꯨ ꯀꯝꯄꯅꯤ ꯑꯁꯤꯒꯤ ꯅꯤꯂꯀꯨꯊꯤ ꯐꯨꯗ ꯄꯥꯔꯛꯇ ꯂꯩꯕ PET ꯕꯣꯇꯜ ꯕ꯭ꯂꯣꯋꯤꯡ ꯗꯤꯚꯤꯖꯟꯗ ꯊꯕꯛ ꯇꯧꯕ ꯏꯝꯄ꯭ꯂꯣꯌꯤꯁꯤꯡꯅꯤ ꯍꯥꯏꯕ ꯈꯪꯕ ꯉꯝꯂꯦ꯫ ꯃꯈꯣꯏꯅ ꯆꯠꯊꯔꯝꯂꯤꯕ ꯊꯧꯑꯣꯡꯁꯤꯡ ꯑꯗꯨ ꯀꯝꯄꯅꯤ ꯑꯁꯤꯒꯤ ꯍꯥꯏ ꯀ꯭ꯋꯥꯂꯤꯇꯤ ꯀꯟꯇ꯭ꯔꯣꯜ ꯃꯦꯊꯗꯀꯤ ꯑꯣꯟꯅ ꯇꯩꯅꯕꯗꯅꯤ꯫ ꯊꯧꯗꯣꯛ ꯑꯁꯤꯒꯤ ꯃꯇꯥꯡꯗ ꯏꯟꯀ꯭ꯋꯥꯔꯤ ꯆꯠꯊꯕ ꯍꯧꯈ꯭ꯔꯦ꯫ ꯀꯝꯄꯅꯤ ꯑꯁꯤꯒꯤ ꯄꯣꯂꯤꯁꯤꯒꯤ ꯃꯇꯨꯡ ꯏꯟꯅ ꯃꯇꯤꯛ ꯆꯥꯕ ꯊꯕꯛꯁꯤꯡ ꯂꯧꯈꯠꯂꯒꯅꯤ ꯍꯥꯏꯅ ꯊꯥꯡꯖꯝ ꯑꯦꯒ꯭ꯔꯣ ꯏꯟꯗꯁꯇ꯭ꯔꯤ ꯄ꯭ꯔꯥꯏꯚꯦꯠ ꯂꯤꯃꯤꯇꯦꯗꯅ ꯆꯦꯔꯣꯜ ꯑꯃꯗ ꯈꯪꯍꯜꯂꯛꯂꯤ꯫ ꯂꯣꯏꯅꯅ ꯀꯝꯄꯅꯤ ꯑꯁꯤꯒꯤ ꯄꯣꯠꯂꯝꯁꯤꯡ ꯑꯁꯤ ꯍꯥꯏꯖꯤꯅꯤꯛ ꯑꯣꯏꯕ ꯑꯃꯗꯤ ꯀ꯭ꯋꯥꯂꯤꯇꯤ ꯀꯟꯇ꯭ꯔꯣꯜ ꯇꯧꯕ ꯄ꯭ꯔꯦꯛꯇꯤꯁꯀꯤ ꯃꯇꯦꯡꯒ ꯂꯣꯏꯅꯅ ꯄꯨꯊꯣꯛꯄ ꯉꯥꯛꯇꯅꯤ꯫ ꯃꯤꯌꯥꯝꯅ ꯂꯥꯛꯇꯨꯅ ꯌꯦꯡꯕꯤꯅꯤꯡꯂꯕꯁꯨ ꯀꯝꯄꯅꯤ ꯑꯁꯤꯒꯤ ꯐꯦꯛꯇꯔꯤꯁꯤꯡ ꯑꯁꯤ ꯊꯣꯡ ꯂꯥꯎꯅ ꯍꯥꯡꯗꯨꯅ ꯂꯩ ꯍꯥꯏꯅ ꯆꯦꯔꯣꯜ ꯑꯁꯤꯅ ꯃꯈꯥ ꯇꯥꯔꯛꯂꯤ꯫ ꯂꯣꯏꯅꯅ ꯃꯇꯥꯡ ꯑꯁꯤꯗ ꯕꯨꯂꯦꯇꯤꯟ ꯑꯁꯤ ꯇꯦꯟꯁꯤꯟꯖꯗ꯭ꯔꯤꯉꯩꯒꯤ ꯃꯥꯡꯑꯣꯏꯅꯅ ꯍꯦꯗꯂꯥꯏꯟꯁ ꯑꯃꯅ ꯄꯤꯖꯔꯤ꯫ ꯃꯅꯤꯄꯨꯔꯗ ꯑꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯅ ꯏꯝꯐꯥꯜꯗ ꯂꯥꯛꯄꯗ ꯐ꯭ꯂꯥꯏꯠ ꯇꯣꯡꯃꯤꯟꯅꯔꯛꯈꯤꯕ ꯄꯦꯁꯦꯟꯖꯔ ꯑꯌꯥꯝꯕ ꯀ꯭ꯋꯥꯔꯦꯟꯇꯤꯟ ꯁꯦꯟꯇꯔꯁꯤꯡꯗ ꯂꯩꯅꯈ꯭ꯔꯦ꯫ ꯃꯅꯤꯄꯨꯔꯗ ꯏꯍꯥꯟ ꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕ ꯃꯤꯑꯣꯏ ꯑꯗꯨꯒ ꯅꯨꯃꯤꯠ 4ꯅꯤꯔꯣꯝ ꯂꯩꯃꯤꯟꯅꯔꯨꯔꯕ ꯃꯍꯥꯛꯀꯤ ꯃꯧꯄ꯭ꯋꯥ ꯅꯨꯄꯥ ꯑꯗꯨꯗꯤ ꯇꯦꯁ ꯇꯧꯕ ꯃꯇꯝꯗ ꯅꯦꯒꯦꯇꯤꯚ ꯑꯣꯏꯔꯝꯂꯦ꯫ ꯀꯣꯔꯣꯅꯥ ꯚꯥꯏꯔꯁꯀꯤ ꯄꯦꯁꯦꯟꯠ ꯑꯣꯏꯔꯤꯕ ꯅꯨꯄꯤ ꯑꯁꯤꯅ ꯃꯍꯥꯛꯀꯤ ꯇ꯭ꯔꯦꯚꯦꯜ ꯍꯤꯁꯇ꯭ꯔꯤ ꯃꯔꯤ ꯂꯩꯅꯕ ꯑꯣꯊꯣꯔꯤꯇꯤꯗ ꯗꯤꯀ꯭ꯂꯦꯌꯔ ꯇꯧꯔꯝꯈꯤ, ꯂꯣꯠꯁꯤꯟꯈꯤꯕ ꯂꯩꯇꯦ, ꯍꯣꯝ ꯀ꯭ꯋꯥꯔꯦꯟꯇꯤꯟꯁꯨ ꯅꯤꯡꯊꯤꯅ ꯇꯧꯈꯤ ꯍꯥꯏꯅ ꯊꯥꯡꯃꯩꯕꯟ ꯀꯦꯟꯗ꯭ꯔꯒꯤ MLA ꯖꯣꯏꯀꯤꯁꯟꯅ ꯁꯦꯡꯗꯣꯔꯛꯂꯤ꯫ ꯏꯝꯐꯥꯜ ꯏꯁ ꯗꯤꯁꯇ꯭ꯔꯤꯛꯀꯤ ꯑꯣꯏꯅ ꯈꯨꯃꯟ ꯂꯝꯄꯥꯛ ꯌꯨꯊ ꯍꯣꯁꯇꯦꯜ ꯑꯃꯗꯤ ꯀꯩꯔꯥꯎ ꯋꯥꯡꯈꯦꯝꯗ ꯂꯩꯕ TB hospital quarantine centre ꯑꯣꯏꯅ ꯃꯄꯨꯡ ꯐꯥꯅ ꯊꯕꯛ ꯇꯧꯕ ꯍꯧꯈ꯭ꯔꯦ꯫ ꯑꯃꯁꯨꯡ ꯇꯥꯃꯤꯜ ꯅꯥꯗꯨꯗ ꯀꯣꯚꯤꯗ-19ꯅ ꯅꯥꯍꯜꯂꯕ ꯃꯤꯑꯣꯏ ꯑꯃ ꯁꯤꯈꯤꯕꯒ ꯂꯣꯏꯅꯅ ꯂꯩꯕꯥꯛ ꯑꯁꯤꯗ ꯚꯥꯏꯔꯁ ꯑꯁꯤꯅ ꯁꯤꯍꯜꯂꯕ ꯃꯤꯒꯤ ꯃꯁꯤꯡ 11 ꯌꯧꯈ꯭ꯔꯦ꯫ ꯄꯣꯖꯤꯇꯤꯚ ꯑꯣꯏꯕ ꯃꯤꯑꯣꯏ 642 ꯁꯨꯈ꯭ꯔꯦ꯫